ꯂꯥꯏꯚ ꯊꯥꯗ ꯂꯥꯛꯇ ꯌꯥꯄꯣꯠꯇꯦ꯫ ꯊꯥꯗ ꯌꯥꯄꯣꯠꯇꯦ꯫ ꯀꯨꯀꯤ ꯃꯤꯅꯥꯏꯁꯤꯡꯁꯦ ꯑꯩꯒꯤ ꯂꯥꯏꯚ ꯆꯪꯉꯛꯇ ꯌꯥꯄꯣꯠꯇꯦ꯫ ꯃꯣꯏ ꯆꯪꯉꯛꯑꯒ ꯃꯣꯏ ꯋꯥꯀꯥꯏ ꯇꯧꯗꯣꯏ꯫ ꯃꯣꯏꯅ ꯉꯝꯍꯟꯕ ꯌꯥꯄꯣꯠꯇꯦ꯫ ꯀꯨꯀꯤ ꯍꯥꯏꯕꯗꯤ ꯁꯤꯕꯥꯏꯀꯣꯟ꯫ ꯑꯩꯒꯤ ꯃꯤꯠꯂꯨ ꯄꯤꯔꯥꯡꯁꯤꯅ ꯍꯥꯏꯔꯤꯌꯦ ꯅꯪꯕꯨ ꯅꯨꯡꯁꯤꯌꯦ, ꯀꯥꯏꯅꯔꯁꯤ ꯍꯥꯏꯕꯤꯒꯅꯨ꯫ ꯑꯩꯗꯤ ꯅꯪꯕꯨ ꯀꯥꯎꯕ ꯉꯝꯂꯣꯏ꯫ ꯃꯤ ꯆꯪꯉꯛꯇꯦ ꯉꯁꯤꯗꯤ, ꯊꯦꯡꯕꯩꯔꯥ ꯈꯪꯗꯦ ꯀꯣ꯫ ꯑꯗꯨꯅ ꯍꯧꯖꯤꯛꯁꯦ ꯈꯤꯇꯪ ꯂꯩꯊꯔꯛꯑꯣ ꯈꯔ꯫ ꯅꯪꯗꯣ ꯅꯩꯊꯔꯛꯀꯦ꯫ ꯀꯨꯀꯤ ꯃꯤꯅꯥꯏꯁꯤꯡꯅ ꯍꯥꯏꯔꯤꯌꯦ, ꯊꯤꯕꯥꯏꯀꯣ ꯍꯥꯏꯕꯤꯒꯅꯨ, ꯊꯤꯕꯥꯏꯀꯣ ꯍꯥꯏꯕꯤꯒꯅꯨ꯫ ꯑꯊꯣꯏꯕ ꯀꯩꯁꯥꯝ, ꯆꯥꯛ ꯆꯥꯔꯕ꯭ꯔꯣ, ꯕ꯭ꯔꯣ? ꯆꯥꯔꯦ, ꯕ꯭ꯔꯣ, ꯆꯥꯛ ꯆꯥꯔꯦ꯫ ꯑꯩꯈꯣꯏ ꯕ꯭ꯔꯣꯗꯤ ꯆꯥꯔꯕꯣ? ꯑꯩꯈꯣꯏ ꯕ꯭ꯔꯣꯗꯤ ꯀꯩꯀꯩ ꯃꯊꯦꯜ ꯎꯅꯕꯤꯔꯒꯦ? ꯑꯩꯁꯦ ꯉꯁꯤꯁꯦ ꯊꯦꯡꯉꯦꯕ ꯂꯥꯏꯚꯁꯦ, ꯄꯨꯡ 9 ꯃꯃꯥꯡꯗ ꯊꯥꯒꯗꯕꯗꯣ ꯊꯥꯕ ꯅꯪꯍꯧꯗ꯭ꯔꯦ꯫ ꯄꯨꯡ 9 ꯑꯗꯥꯏꯗ, ꯄꯨꯡ 9, ꯄꯨꯡ 8ꯒ ꯃꯤꯅꯤꯠ 50ꯗꯅꯦꯕ ꯑꯩ ꯌꯨꯝ ꯌꯧꯔꯛꯏꯁꯦ꯫ ꯁꯠ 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 ꯆꯥꯛ ꯁꯠ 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 ꯆꯥꯊꯣꯛꯑꯦ, ꯑꯗꯨꯒ ꯇꯧꯕ ꯁꯠ ꯁꯠ ꯇꯧꯊꯣꯛꯑꯒ ꯃꯁꯤꯗꯤ ꯀꯥꯟꯅꯕꯗꯤ ꯂꯥꯏꯚ ꯊꯥꯍꯧꯗ ꯌꯥꯄꯣꯠꯇꯦꯅ ꯂꯥꯏꯚ ꯊꯥꯔ ꯃꯌꯥꯝ ꯎꯅꯍꯧꯗ ꯌꯥꯗꯦꯅ ꯐꯠ ꯆꯦꯟꯖꯜꯂꯛꯄꯅꯦꯕ꯫ ꯑꯗꯨ ꯂꯥꯏꯚ ꯊꯥꯖꯤꯜꯂꯛꯏꯅꯦ꯫ ꯑꯊꯣꯏ ꯀꯩꯁꯥꯝ ꯆꯥꯔꯦ꯫ ꯕ꯭ꯔꯣ, ꯀꯩ ꯃꯊꯦꯜ ꯆꯥꯔꯒꯦ? ꯑꯩꯈꯣꯏ ꯃꯤ ꯈꯪꯕ ꯍꯧꯔꯦ, ꯑꯩꯈꯣꯏ ꯄꯥꯡꯒꯨ꯫ ꯉꯥ ꯆꯥꯔꯦ꯫ ꯑꯁ, ꯕ꯭ꯔꯣꯗꯤ ꯉꯥꯇ ꯆꯥꯕꯖꯥꯠꯅꯤꯀꯣ꯫ ꯑꯍꯥꯎꯕꯗꯤ, ꯑꯍꯥꯎꯕ ꯆꯥꯒꯗꯕꯅꯤ ꯕ꯭ꯔꯣ꯫ ꯑꯍꯥꯎꯕꯗ ꯆꯥꯊꯣꯛꯀꯗꯕꯅꯤ꯫ ꯑꯗꯣ ꯑꯩꯁꯨ ꯍꯥꯎꯗꯤ ꯍꯥꯎꯋꯦ꯫ ꯏꯔꯣꯟꯕ ꯑꯃꯅꯦ, ꯑꯗꯒꯤ ꯌꯦꯔꯨꯝ ꯑꯐꯨꯠꯄ ꯑꯃ ꯊꯝꯕꯤꯔꯝꯃꯦ, ꯑꯗꯨꯒ ꯕꯣꯔꯥ ꯑꯃ ꯇꯥꯎꯔꯝꯃꯦ꯫ ꯆꯞ ꯆꯥꯔꯦ꯫ ꯑꯗꯒꯤ ꯑꯊꯣꯏ ꯀꯩꯁꯥꯝ ꯖꯤꯝ ꯁꯥꯟꯅꯕꯩꯅꯦ ꯕ꯭ꯔꯣ꯫ ꯍꯣꯏ, ꯖꯤꯝ ꯁꯥꯟꯅꯔꯒ ꯀꯣ ꯍꯛꯆꯥꯡ ꯐꯗ ꯌꯥꯄꯣꯠꯇꯦ꯫ ꯑꯩꯈꯣꯏ ꯍꯛꯆꯥꯡ ꯐꯁꯤꯀꯣ꯫ ꯑꯗꯨꯅ ꯐꯩꯀꯣ꯫ ꯂꯤꯁꯥ ꯂꯤꯎꯃꯥꯏ, ꯍꯥꯏ꯫ ꯍꯥꯏ, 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 ꯁꯤꯁꯇꯔ, ꯍꯥꯏ꯫ ꯀꯩꯀꯩ ꯃꯊꯦꯜ ꯆꯥꯔꯒꯦ, ꯁꯤꯁꯇꯔꯕꯣ? ꯑꯁ, ꯑꯩꯈꯣꯏ ꯁꯍꯦꯟꯕꯤ ꯆꯪꯉꯛꯑꯦ꯫ ꯈꯨꯃꯟ ꯄꯨꯟꯁꯤꯕꯅ ꯌꯥꯏꯐꯔꯦ, ꯌꯥꯏꯐꯔꯦ꯫ ꯉꯁꯤꯗꯤ ꯊꯦꯡꯉꯤꯅꯦ꯫ ꯊꯦꯡꯉꯦ ꯏꯆꯟ, ꯌꯥꯗ꯭ꯔꯦ꯫ ꯉꯁꯤꯗꯤ ꯑꯩꯁꯦ ꯊꯕꯛꯁꯦ ꯃꯩ ꯆꯠꯄꯤꯅꯦꯕ꯫ ꯍꯟꯗꯛꯀꯤ ꯇꯥꯡ 19ꯁꯤꯗ ꯌꯨꯝ ꯁꯪꯒꯥꯅꯦꯅ ꯂꯣꯏ ꯍꯥꯏꯕ꯫ ꯑꯗꯩꯗ ꯑꯩꯁꯨ, ꯑꯩꯈꯣꯏꯁꯨ ꯁꯨꯔꯤ ꯊꯕꯛꯁꯦ ꯑꯅꯤꯅꯦꯕ, ꯑꯅꯤ ꯐꯥꯡꯅꯕ ꯍꯥꯏꯇꯥꯔꯦ꯫ ꯑꯅꯤꯃꯛ ꯇꯥꯡ 19ꯗ ꯌꯨꯝ ꯁꯪꯒꯥꯅꯅꯦꯅ ꯂꯣꯏ ꯍꯥꯏꯕ ꯍꯥꯏꯇꯥꯔꯦ, ꯗꯨꯀꯥꯟꯁꯨ ꯁꯪꯒꯥꯅꯦꯅ꯫ ꯑꯗꯨꯅ ꯍꯥꯏ ꯍꯥꯏ ꯆꯦꯟꯕꯗ ꯉꯁꯤꯗꯤ ꯊꯦꯡꯉꯦ, ꯌꯥꯗ꯭ꯔꯦ꯫ ꯄꯨꯡ 8ꯒ ꯃꯤꯅꯤꯠ 50 ꯑꯗꯥꯏꯗ ꯌꯧꯔꯛꯑꯦ꯫ ꯏꯔꯨꯖ ꯃꯥꯏꯊꯕꯅꯦ ꯈꯣꯠꯄꯅꯦ, ꯆꯥꯛ ꯆꯥꯕꯅꯦ ꯈꯣꯠꯄꯅꯦ ꯇꯧꯕꯗ ꯄꯨꯡ ꯒꯥꯏ ꯃꯅꯨꯡ ꯆꯪꯉꯦ, ꯄꯨꯡ ꯃꯈꯥꯏ ꯈꯤꯇꯪ ꯍꯦꯟꯗꯣꯛ ꯍꯦꯟꯖꯤꯟꯀꯣ, ꯈꯔ ꯂꯩꯗꯅ ꯑꯗꯨ ꯇꯧꯔꯒ ꯊꯦꯡꯗꯣꯛꯈ꯭ꯔꯦ꯫ ꯄꯨꯡ 10 ꯇꯥꯗꯣꯏ ꯇꯧꯁꯜꯂꯛꯑꯦ꯫ ꯑꯗꯩꯗꯤ ꯕꯠꯇꯤ, ꯍꯦꯜꯂꯣ꯫ ꯍꯥꯏ, ꯍꯥꯏ꯫ ꯀꯩ ꯃꯊꯦꯜ ꯆꯥꯒꯦ? ꯉꯁꯤꯗꯤ ꯀꯩꯅꯣ ꯆꯥꯏ, ꯕ꯭ꯔꯗꯔ꯫ ꯏꯔꯣꯟꯕ ꯆꯥꯏ, ꯏꯔꯣꯟꯕ ꯑꯃꯅꯦ, ꯑꯗꯒꯤ ꯌꯦꯔꯨꯝ ꯑꯐꯨꯠꯄ ꯑꯃ ꯊꯝꯃꯝꯃꯦ, ꯑꯗꯨꯒ ꯕꯣꯔꯥ ꯑꯃ ꯇꯥꯎꯔꯝꯃꯦ꯫ ꯍꯥꯎꯋꯦ꯫ ꯌꯣꯡꯆꯥꯛ ꯃꯔꯨ ꯑꯔꯤꯕ ꯑꯇꯤꯡꯕꯗꯣ ꯑꯗꯨ ꯈꯔꯒ ꯂꯩꯔꯝꯃꯦ꯫ ꯇꯛꯈꯥꯏꯔꯦ ꯑꯗꯨꯗꯤ꯫ ꯐꯖꯔꯦ꯫ ꯉꯁꯤꯗꯤ ꯑꯁꯤꯟꯕ ꯊꯣꯡꯕ ꯑꯣꯏꯅ ꯆꯥꯔꯦ꯫ ꯑꯁ, ꯉꯁꯤꯗꯤ ꯑꯁꯤꯟꯕ ꯑꯣꯏꯅ ꯊꯣꯡꯕ ꯆꯥꯔꯦ ꯑꯩꯈꯣꯏ ꯁꯦꯝꯃꯤ꯫ ꯍꯥꯎꯔꯝꯒꯅꯤ꯫ ꯍꯧꯖꯤꯛꯇꯤ ꯑꯁꯤꯟꯕꯁꯨ ꯈꯔ ꯈꯔ ꯑꯗꯨꯝ ꯆꯥꯕ ꯌꯥꯔꯝꯃꯦꯀꯣ, ꯍꯥꯏꯗꯤ ꯆꯥꯕ ꯈꯔ ꯇꯨꯝꯅꯕ, ꯍꯧꯖꯤꯛ ꯁꯥꯒꯠꯂꯛꯑꯃꯤꯅꯀꯣ, ꯑꯗꯒꯤ ꯈꯨꯔ ꯀꯥꯡ ꯀꯩꯀꯥ ꯅꯥꯕ ꯈꯣꯠꯄ ꯂꯩꯗꯅ, ꯑꯗꯨꯝ ꯑꯁꯤꯟꯕ ꯑꯔꯥꯛꯄ ꯆꯥꯕꯁꯦ ꯈꯔꯗꯤ ꯑꯗꯨꯝ ꯐꯕꯅꯦ꯫ ꯑꯗꯒꯤ ꯂꯤꯁꯥ ꯅ꯭ꯌꯨꯃꯥꯏ ꯀꯣ, ꯆꯝꯊꯣꯡ ꯆꯥꯏ, ꯉꯥꯏꯕꯗ ꯋꯥꯔꯦ ꯂꯥꯏꯚ꯫ ꯍꯌꯦꯡꯗꯤ ꯋꯥꯗꯅꯕ ꯇꯧꯔꯛꯀꯦ, ꯍꯌꯦꯡꯗꯤ ꯈꯤꯇꯪ ꯉꯟꯅ ꯊꯥꯡ ꯉꯝꯅꯕ ꯇꯧꯔꯛꯀꯦ꯫ ꯉꯁꯤꯗꯤ ꯌꯥꯗ꯭ꯔꯦ, ꯃꯌꯥꯝ ꯁꯥꯎꯕ ꯌꯥꯗꯦ, ꯋꯥꯔꯧꯕꯤꯕ ꯌꯥꯗꯦ꯫ ꯉꯁꯤꯗꯤ ꯊꯦꯡꯗꯣꯛꯈ꯭ꯔꯦ ꯑꯩꯒꯤ ꯂꯥꯏꯚꯁꯦ꯫ ꯑꯗꯨꯅ ꯑꯩꯈꯣꯏꯒꯤ ꯉꯁꯥꯏ ꯑꯩꯅ ꯐꯦꯁꯕꯨꯛꯇ ꯑꯃ ꯊꯦꯡꯅꯩꯌꯦꯕ꯫ ꯊꯦꯡꯅꯕ ꯀꯥꯟꯗ ꯃꯥꯏ ꯋꯥꯍꯩ ꯌꯥꯝ ꯅꯣꯛꯅꯤꯡꯕ ꯄꯣꯠꯅꯦꯕ ꯃꯥꯏꯁꯦ꯫ ꯀꯃꯥꯏꯅ ꯇꯧꯋꯦ ꯍꯥꯏ ꯀꯥꯟꯗ, ꯐꯃꯨꯡꯁꯤꯗ ꯑꯩꯈꯣꯏꯒꯤ ꯃꯥ ꯂꯩꯌꯦ, ꯃꯥꯁꯦ ꯆꯤꯛꯇꯅꯕ, ꯃꯥꯁꯦ ꯁꯤꯅꯕ ꯀꯔꯤ ꯍꯤꯗꯥꯛ ꯂꯩꯒꯦ, ꯃꯌꯥꯝ ꯈꯪꯕꯤꯕ꯭ꯔꯣ, ꯑꯝꯇ ꯍꯥꯏꯕꯤꯔꯛꯑꯣ ꯁꯤꯅꯦꯕ ꯃꯥꯅ ꯍꯥꯏꯔꯛꯏꯁꯦ꯫ ꯑꯗꯩꯗ ꯑꯩꯅ ꯀꯃꯦꯟꯁꯦ ꯀꯃꯥꯏꯅ ꯄꯤꯒꯦ ꯀꯥꯟꯗ ꯑꯩꯁꯨ ꯌꯥꯝ ꯅꯣꯛꯅꯤꯡꯕ ꯏꯁꯇꯥꯏꯜꯗ ꯄꯤꯁꯟꯈꯤꯕꯅꯦ꯫ ꯑꯩꯅ, "ꯅꯪꯒꯤ ꯐꯃꯨꯡꯗꯣ ꯃꯩ ꯊꯥꯗꯣꯛꯑꯣ, ꯃꯥ ꯑꯣꯏ ꯁꯤꯈ꯭ꯔꯅꯤ, ꯑꯗꯨ ꯑꯣꯏꯇꯥꯔꯗꯤ ꯅꯪꯁꯨ ꯐꯃꯨꯡ ꯑꯍꯟꯕ ꯑꯃ ꯂꯩꯔ ꯇꯨꯝꯃꯅꯤꯅ ꯍꯥꯏ꯫ ꯑꯁ, ꯃꯥ ꯁꯥꯎꯗꯤ ꯁꯥꯎꯅꯤꯡꯉꯝꯒꯅꯤ ꯑꯩ ꯋꯥꯍꯩꯗꯣ꯫ ꯑꯩꯁꯨ ꯑꯗꯨꯃꯥꯏꯅ ꯍꯥꯏꯖꯟꯈꯤꯕꯅꯦ꯫ ꯑꯗꯩꯗꯤ ꯆꯥꯕꯅ ꯍꯦꯟꯗꯨꯅꯦ ꯍꯥꯏꯌꯦ꯫ ꯑꯗꯨꯅ ꯑꯩꯈꯣꯏꯒꯤ ꯑꯆꯝꯕꯒꯨꯝꯕ ꯆꯥꯕ ꯀꯣ, ꯑꯁꯤꯜ ꯑꯔꯥꯛꯀꯨꯝꯕ ꯌꯥꯝ ꯂꯩꯗꯅ, ꯑꯩꯈꯣꯏꯒꯤ ꯃꯩꯇꯩꯒꯤ ꯑꯩꯈꯣꯏꯒꯤ ꯃꯊꯦꯜ ꯀꯣ, ꯁꯧꯒ꯭ꯔꯤ ꯑꯍꯥꯎꯕ ꯈꯣꯠꯄ ꯑꯗꯨꯝꯕ ꯃꯌꯥꯝ ꯂꯩꯌꯦꯕ꯫ ꯑꯩꯈꯣꯏꯅ ꯃꯄꯥꯟ ꯂꯝꯗꯒ ꯂꯩꯀꯥꯟꯗꯒ ꯁꯧꯒ꯭ꯔꯤꯁꯦ ꯃꯣꯏꯗꯤ ꯑꯃ ꯂꯩꯌꯦ, ꯃꯅꯥ ꯑꯄꯥꯛꯄ ꯈꯔ ꯁꯥꯡꯕ, ꯃꯅꯥ ꯑꯉꯥꯡꯕꯤ ꯑꯃ ꯂꯩꯗꯥꯏꯅꯦ? ꯑꯁ, ꯑꯗꯨꯝꯕ ꯁꯧꯒ꯭ꯔꯤꯕꯨꯗꯤ ꯐꯪꯉꯦꯕꯀꯣ꯫ ꯑꯗꯨ ꯑꯣꯏꯇꯥꯔꯒꯁꯨ ꯍꯥꯎꯕ ꯌꯧꯗꯦ꯫ ꯑꯩꯈꯣꯏꯒꯤ ꯏꯔꯝꯗꯝꯗ ꯍꯧꯔꯤꯕ ꯁꯧꯒ꯭ꯔꯤꯒꯨꯝꯕ, ꯑꯗꯒꯤ ꯍꯪꯒꯥꯝꯒꯨꯝꯕ ꯂꯩꯗꯅꯀꯣ, ꯑꯗꯒꯤ ꯄꯥꯂꯪꯒꯨꯝꯕ ꯌꯥꯝ ꯂꯩꯗꯅ, ꯑꯗꯨꯝꯕ ꯑꯆꯝ ꯑꯔꯥꯛ ꯆꯥꯕꯁꯤꯅ ꯍꯦꯜꯂꯦ ꯍꯥꯎꯕ꯫ ꯑꯗꯨꯅ ꯉꯁꯤꯁꯦ ꯀꯨꯀꯤ ꯀꯥꯡꯕꯨ ꯆꯪꯉꯛꯇꯣꯏ ꯃꯥꯜꯂꯦ, ꯃꯣꯏ ꯀꯥꯡꯕꯨꯁꯦꯀꯣ ꯆꯪꯉꯛꯇꯣꯏ ꯃꯥꯜꯂꯦ꯫ ꯑꯗꯣ ꯉꯁꯤꯒꯤ ꯄꯥꯎꯁꯦ ꯌꯥꯝꯅ ꯏꯀꯥꯏꯅꯤꯡꯉꯥꯏ ꯑꯣꯏꯕ, ꯌꯥꯝꯅ ꯇꯥꯕꯗ ꯌꯥꯝ ꯅꯨꯡꯉꯥꯏꯇꯕ ꯈꯔ ꯎꯏꯌꯦ꯫ ꯑꯩꯈꯣꯏ ꯖꯤꯔꯤꯔꯣꯝꯗꯒꯤ ꯑꯩꯈꯣꯏꯒꯤ ꯃꯥꯟ ꯀꯩꯀꯥ ꯄꯨꯔꯛꯄ ꯈꯣꯠꯄ ꯒꯥꯔꯤ ꯃꯌꯥꯝꯗꯣ ꯀꯨꯀꯤ ꯈꯔꯅ, ꯀꯨꯀꯤ ꯅꯨꯄꯤ ꯈꯔꯅ ꯊꯠꯂꯒ ꯒꯥꯔꯤꯗꯣ ꯆꯠꯄ ꯌꯥꯔꯣꯏ, ꯅꯣꯏ ꯃꯩꯇꯩꯅ ꯑꯩꯈꯣꯏꯒꯤ ꯀꯨꯀꯤꯒꯤ ꯊꯣꯡ ꯁꯥꯅꯕ ꯄꯣꯠ ꯆꯩ ꯄꯨꯕ ꯈꯣꯠꯄꯗꯤ ꯊꯤꯡꯖꯤꯜꯂꯒ ꯃꯩ ꯊꯥꯗꯣꯛꯄ ꯈꯣꯠꯄ, ꯑꯗꯨꯅ ꯅꯣꯏꯁꯨ ꯆꯠꯄ ꯌꯥꯔꯣꯏꯅ ꯑꯗꯨꯃꯥꯏꯅ ꯏꯁꯇ꯭ꯔꯥꯏꯛꯀ ꯇꯧꯔꯒ ꯕꯟꯒ ꯇꯧꯔ ꯂꯩ꯫ ꯑꯗꯣ ꯑꯩꯅ ꯍꯥꯏꯕꯗꯤ, ꯑꯩꯅ ꯍꯥꯏꯅꯤꯡꯉꯤꯗꯤ, ꯑꯩꯈꯣꯏ ꯃꯩꯇꯩ ꯅꯨꯄꯤꯁꯤꯡ, ꯑꯩꯈꯣꯏ ꯃꯩꯇꯩ ꯃꯆꯥꯁꯤꯡꯅ ꯇꯧꯕ ꯑꯣꯏꯇꯥꯔꯒꯗꯤ, ꯑꯗꯨꯗ ꯀꯨꯀꯤ ꯅꯨꯄꯤꯉꯩꯅ ꯊꯤꯡꯉꯤꯕ ꯂꯩꯔꯤꯕ ꯃꯐꯝꯗꯨꯗ ꯄꯨꯂꯤꯁ, ꯑꯥꯔꯃꯤ ꯀꯩꯀꯥ ꯂꯩꯔꯤꯕ, CRPF ꯀꯩꯀꯥ ꯂꯩꯔꯤꯕ, ꯑꯗꯣ ꯑꯩꯈꯣꯏ ꯃꯩꯇꯩ ꯅꯨꯄꯤꯗꯗꯤ ꯅꯣꯡꯃꯩꯕꯨ ꯐꯥꯏꯌꯔꯤꯡ ꯇꯧꯔ ꯀꯥꯞꯊꯣꯔꯛꯄꯣ, ꯐꯥꯏꯌꯔꯤꯡ ꯇꯧꯊꯣꯛꯄꯣ, ꯑꯗꯒꯤ ꯇꯤꯌꯥꯔ ꯒ꯭ꯌꯥꯁ ꯀꯥꯞꯄꯣ ꯃꯌꯥꯝ ꯇꯧꯔꯛꯀꯗꯣꯏꯅꯦꯕꯀꯣ꯫ ꯑꯗꯨꯅ ꯃꯣꯏꯁꯦ ꯀꯩꯅꯣ ꯍꯥꯏꯀꯥꯟꯗ, ꯑꯩꯈꯣꯏꯒꯤ ꯃꯅꯤꯄꯨꯔ ꯏꯁꯇꯦꯠ ꯐꯣꯔꯁꯁꯤꯡ ꯑꯣꯏꯔꯣ, ꯑꯗꯒꯤ ꯀꯩꯅꯣ ꯑꯣꯏꯔꯣ, ꯑꯥꯔꯃꯤ ꯑꯣꯏꯔꯣ, ꯃꯣꯏꯁꯤꯁꯨ ꯌꯥꯎꯔ ꯃꯥꯜꯂꯦ꯫ ꯀꯨꯀꯤ ꯅꯨꯄꯤꯅ ꯐꯥꯕ ꯈꯣꯠꯄꯁꯦ ꯃꯣꯏꯁꯨ ꯌꯥꯎꯔ ꯃꯥꯜꯂꯦ꯫ ꯀꯨꯀꯤ ꯅꯨꯄꯤ ꯈꯪꯗꯦ, ꯀꯔꯤꯝꯇ ꯇꯧ ꯉꯝꯗꯦ, ꯂꯣꯏꯔꯦ꯫ ꯑꯩꯈꯣꯏꯒꯤ ꯂꯩꯕꯥꯛꯁꯤꯗ ꯍꯤꯡꯉꯤꯁꯦ ꯃꯣꯏꯁꯨ ꯃꯩꯇꯩꯅꯤ, ꯃꯣꯏꯁꯦ ꯈꯪꯗꯦꯗ, ꯇꯣꯂꯣꯞꯇꯪ ꯉꯥꯏ ꯂꯩꯔꯦ ꯈꯪꯗꯦ꯫ ꯃꯣꯏꯁꯦ ꯄꯨꯔꯥ ꯀꯣ, ꯀꯩꯅꯣꯅꯦ, ꯑꯃꯔꯣꯝꯗ ꯍꯥꯏꯔꯒꯅ ꯑꯗꯥ ꯃꯣꯔꯥ ꯀꯣ, ꯒꯨꯝꯕꯅꯦ꯫ ꯑꯗꯒꯤ ꯀꯨꯀꯤ ꯅꯨꯄꯤ ꯐꯅꯦꯛꯅ ꯀꯨꯞꯈ꯭ꯔꯕ ꯉꯥꯛꯇ ꯑꯣꯏꯕ ꯃꯥꯜꯂꯦ, ꯁꯨꯃꯥꯏꯅ ꯍꯥꯏꯅꯤꯡꯉꯦ꯫ ꯇꯥꯔꯒꯕꯨꯗꯤ ꯍꯌꯦꯡ ꯅꯣꯡꯉꯥꯜꯂꯒ ꯑꯃꯨꯛ ꯑꯩꯉꯣꯟꯗ ꯀꯩꯅꯣ ꯇꯧꯒꯦ ꯍꯥꯏꯔꯛꯀꯅꯤ꯫ ꯍꯥꯏꯅꯤꯡꯉꯛꯑꯦꯕ ꯌꯥꯝꯅꯀꯣ, ꯁꯨꯝꯕ ꯍꯥꯏꯅꯤꯡꯉꯛꯄꯒꯤ ꯋꯥꯍꯩꯁꯦ ꯍꯥꯏꯕ ꯉꯝꯃꯛꯄꯒꯤ ꯊꯧꯅꯥ ꯑꯃ ꯂꯥꯛꯁꯜꯂꯛꯑꯦꯕ ꯑꯩꯉꯣꯟꯗ꯫ ꯕꯣ ꯃꯥꯏꯀꯣ ꯈꯪꯗ꯭ꯔꯦꯗ ꯇꯥꯏꯕꯪ ꯃꯤꯁꯦ꯫ ꯑꯗꯨꯅ ꯆꯨꯝꯃꯦ, ꯑꯗꯨꯃꯥꯏꯅ ꯍꯥꯏꯕꯅ ꯐꯩ꯫ ꯑꯗꯨꯅ ꯀꯩꯅꯣ ꯍꯥꯏꯀꯥꯟꯗ ꯑꯩꯈꯣꯏꯒꯤ ꯃꯅꯤꯄꯨꯔꯒꯤꯗ ꯂꯩꯔꯤꯕ ꯃꯅꯤꯄꯨꯔ ꯁꯔꯀꯥꯔꯒꯤꯁꯤꯡꯁꯤꯁꯨ ꯈꯔ ꯌꯥꯝꯅ ꯁꯣꯏꯔꯦ꯫ ꯍꯥꯏꯗꯤꯀꯣ, ꯃꯣꯏꯁꯦ ꯁꯤꯒꯨꯝꯕ ꯀꯩꯀꯥꯁꯤꯗꯤ ꯃꯣꯏ ꯂꯣꯏꯅ ꯃꯣꯏꯅ ꯑꯦꯛꯁꯟ ꯂꯧꯈꯠꯀꯗꯕꯅꯦꯕ꯫ ꯑꯩꯈꯣꯏꯒꯤ ꯇꯝꯄꯥꯛꯇꯇꯪꯗ ꯏꯔꯥꯡ ꯑꯃ ꯇꯧꯕ ꯑꯣꯏꯔꯣ, ꯕꯟ ꯇꯧꯕ ꯑꯣꯏꯔꯣ, ꯙꯔꯅꯥ ꯐꯝꯕ ꯑꯣꯏꯔꯣ, ꯔꯦꯂꯤ ꯆꯠꯄ ꯑꯣꯏꯔꯣ, ꯁꯤꯒꯨꯝꯕꯗꯗꯤ ꯑꯣꯟꯁꯤꯟ ꯑꯣꯟꯁꯤꯟꯗꯅ ꯃꯃꯥꯒꯨꯝꯕ, ꯃꯆꯟꯒꯨꯝꯕ, ꯃꯆꯦꯒꯨꯝꯕ, ꯀꯩꯅꯣꯒꯨꯝꯕꯁꯤꯗꯗꯤ ꯀꯣ, ꯀꯣꯏꯇꯥꯟ ꯀꯣꯏꯇꯥꯟ ꯇꯥꯟꯅꯗꯅꯀꯣ, ꯐꯨꯕꯤꯕꯣ, ꯆꯩꯕꯤꯕꯣ, ꯑꯗꯒꯤ ꯃꯆꯥꯒꯨꯝꯕ, ꯃꯅꯥꯎꯒꯨꯝꯕ, ꯃꯌꯥꯝꯕꯒꯨꯝꯕ, ꯃꯄꯥꯒꯨꯝꯕ, ꯃꯈꯣꯏꯔꯥ ꯇꯣꯡꯕ, ꯑꯁꯤꯒꯨꯝꯕꯁꯤꯗꯗꯤ ꯃꯣꯏ ꯑꯣꯟꯁꯤꯟ ꯑꯣꯟꯁꯤꯟ ꯂꯣꯏ ꯐꯨꯏꯌꯦꯕ꯫ ꯑꯗꯨꯕꯨ ꯂꯩꯕꯥꯛꯀꯤ ꯍꯧꯔꯛꯏꯕ ꯏꯍꯧ ꯀꯩꯀꯥꯁꯤꯗꯤ ꯃꯣꯏꯗꯤ ꯌꯥꯎꯗꯕ꯭ꯔꯥ ꯁꯤꯅꯤ꯫ ꯃꯣꯏ ꯈꯜꯂꯤꯁꯦ, ꯑꯩꯈꯣꯏꯗꯤ ꯄꯨꯂꯤꯁ ꯑꯃ ꯑꯣꯏꯔꯦ, ꯒꯣꯔꯃꯦꯟ ꯖꯣꯕ ꯑꯃ ꯇꯧꯔꯦ, ꯋꯥꯔꯤꯕꯨꯀꯣ, ꯊꯕꯛ ꯑꯃ ꯇꯧꯔꯦ, ꯑꯗꯨꯅ ꯑꯩꯈꯣꯏꯗꯤ ꯍꯤꯡꯉꯅꯤ, ꯇꯣꯂꯣꯞ ꯐꯪꯉ ꯂꯣꯏꯔꯦ, ꯑꯩꯈꯣꯏ ꯁꯤꯗ ꯂꯣꯏꯔꯦ, ꯑꯩꯈꯣꯏ ꯁꯣꯛꯇ ꯂꯣꯏꯔꯦ ꯍꯥꯏꯕ ꯋꯥꯈꯜ ꯂꯩꯕ ꯖꯥꯠꯂꯕ? ꯑꯩ ꯏꯆꯥ ꯏꯁꯨ ꯌꯥꯎꯍꯟꯗ꯭ꯔ ꯂꯣꯏꯔꯦ ꯍꯥꯏꯅ ꯐꯤꯕꯝꯗ ꯂꯩꯕ ꯃꯥꯜꯂꯦ꯫ ꯄꯨꯔꯥ ꯂꯤꯕ ꯄꯣꯠꯁꯤꯡꯗꯣ ꯃꯩꯇꯩ ꯑꯩꯈꯣꯏ ꯈꯛꯇꯒꯤ ꯅꯠꯇꯦꯀꯣ, ꯄꯨꯟꯅ ꯈꯨꯟꯗꯥꯃꯤꯟꯅꯔꯤꯕ ꯑꯩꯈꯣꯏ ꯄꯨꯝꯅꯃꯛꯀꯤꯅꯦ꯫ ꯈꯪꯗꯕꯅꯦ, ꯀꯩꯅꯣ, ꯈꯪꯗꯕꯅꯦ꯫ ꯃꯣꯏꯅ ꯀꯌꯥꯝ ꯀꯨꯏꯅ ꯊꯤꯡꯗꯣꯏꯕ ꯀꯨꯀꯤ ꯃꯤꯅꯥꯏꯁꯤꯡꯗꯣ? ꯆꯨꯝꯃꯦ ꯏꯆꯟꯀꯣ, ꯆꯨꯝꯃꯦ꯫ ꯃꯣꯏꯅ ꯀꯌꯥꯝ ꯀꯨꯏꯅ ꯊꯤꯡꯗꯣꯏꯅꯣ? ꯊꯤꯡꯉꯝꯄꯣꯠꯇꯦꯀꯣ꯫ ꯑꯗꯣ ꯑꯩꯅ ꯍꯥꯏꯕꯗꯤ ꯃꯣꯏꯒꯤ, ꯑꯩꯈꯣꯏꯒꯤ ꯃꯅꯤꯄꯨꯔꯒꯤ ꯂꯩꯔꯤꯕ ꯄꯨꯂꯤꯁ ꯀꯃꯥꯟꯗꯣ, ꯑꯗꯒꯤ ꯋꯥꯔꯤꯅꯦꯕ ꯂꯩꯔꯤꯕ ꯃꯣꯏ ꯁꯦꯟꯇ꯭ꯔꯦꯜꯒꯤ ꯂꯥꯛꯏꯕ ꯄꯣꯠꯇꯣ ꯃꯣꯏ ꯉꯝꯃꯣꯏꯗꯣꯏ ꯇꯥꯔꯒꯗꯤ ꯑꯩꯈꯣꯏꯒꯤ ꯂꯩꯔꯤꯕ ꯑꯩꯈꯣꯏꯒꯤ ꯊꯧꯅꯥ ꯐꯔꯕ ꯏꯆꯤꯟ ꯏꯅꯥꯎ ꯃꯌꯥꯝ ꯂꯩꯕ, ꯃꯣꯏ ꯊꯥꯖꯤꯟꯕꯤꯔꯣꯕ, ꯃꯣꯏꯗ ꯑꯣꯏꯅ ꯄꯤꯕꯤꯔꯣꯕ ꯀꯣ, ꯃꯣꯏꯗ ꯑꯣꯏꯅ ꯄꯤꯕꯤꯔꯣꯕ, ꯃꯣꯏꯅ ꯄꯥꯏꯔꯤꯕ ꯁꯛꯇꯤ ꯊꯧꯅꯥꯁꯤꯡꯗꯣ ꯄꯤꯕꯤꯔꯣꯕ ꯃꯣꯏꯗ꯫ ꯑꯗꯨ ꯅꯠꯇ꯭ꯔꯒ ꯑꯩꯈꯣꯏꯗ ꯊꯦꯡꯅꯕꯤꯔꯣ, ꯑꯩꯈꯣꯏ ꯃꯤꯆꯝ ꯃꯆꯥꯗ ꯄꯤꯔꯣꯕ, ꯑꯩꯈꯣꯏ ꯆꯠꯂ ꯊꯦꯡꯅꯔꯨ ꯌꯥꯏꯑꯕ, ꯑꯩꯈꯣꯏ ꯌꯥꯎꯁꯜꯂꯨ ꯌꯥꯏꯑꯕ꯫ ꯀꯩꯗꯧ ꯌꯥꯔꯣꯏꯗꯣꯏꯅꯣ? ꯈꯨꯠꯇ ꯈꯨꯠꯂꯥꯏ ꯄꯤꯕꯤꯌꯨ, ꯐꯖꯅ ꯃꯇꯤꯛ ꯆꯥꯕ ꯑꯦꯛꯁꯟ ꯄꯤꯌꯨ꯫ ꯍꯥꯠꯂꯨꯆꯣ, ꯇꯨꯞꯄꯨꯆꯣꯅ ꯑꯩꯈꯣꯏꯗ ꯑꯣꯔꯗꯔ ꯄꯤꯊꯧꯑꯣꯕ, ꯑꯩꯈꯣꯏ ꯊꯦꯡꯅꯔꯨꯒꯦꯕ, ꯃꯣꯏ ꯊꯦꯡꯅ ꯉꯝꯗ꯭ꯔꯗꯤ꯫ ꯌꯦꯡꯉꯨꯅꯦ, ꯃꯅꯥꯛꯁꯤꯡꯗꯨꯗ ꯌꯦꯡꯉꯨꯅꯦ, ꯂꯦꯞ ꯂꯦꯞꯇꯅ ꯏꯁ ꯌꯦꯡ ꯂꯩꯌꯦ꯫ ꯄꯨꯔꯥ ꯕꯦꯔꯥꯅꯤꯀꯣ ꯑꯩꯈꯣꯏ ꯃꯅꯤꯄꯨꯔꯁꯤꯀꯣ, ꯄꯨꯔꯥ ꯕꯦꯔꯥꯅꯤ꯫ ꯑꯩꯅ ꯍꯥꯏꯁꯤꯅꯦ, ꯑꯩꯈꯣꯏꯒꯤ ꯉꯁꯥꯏ ꯑꯩꯅ ꯐꯦꯁꯕꯨꯛꯇ ꯁꯨꯝ ꯃꯣꯏ ꯔꯦꯀꯣꯔꯗꯤꯡ, ꯋꯥꯠꯁꯑꯞ ꯔꯦꯀꯣꯔꯗꯤꯡ ꯑꯣꯏꯗꯣꯏꯅꯦꯕꯀꯣ, ꯃꯣꯏ ꯒ꯭ꯔꯨꯞꯀꯤꯀꯣ꯫ ꯑꯗꯩꯗ ꯒꯥꯔꯤ ꯗ꯭ꯔꯥꯏꯚꯔꯉꯩꯁꯦ ꯀꯩ ꯍꯥꯏꯒꯦꯗ, "ꯑꯁ, ꯒꯥꯔꯤꯉꯩꯁꯦ ꯌꯣꯟꯊꯣꯛꯑ ꯅꯣꯡꯃꯩ ꯂꯩꯔꯒ, ꯅꯣꯡꯃꯩ ꯂꯩꯕꯅ ꯐꯔꯅꯤ, ꯂꯥꯟ ꯇꯧꯅꯕꯅ", ꯑꯗꯨꯃꯥꯏꯅ ꯍꯥꯏꯔꯛꯑꯦ꯫ ꯑꯗꯣ ꯍꯥꯏꯗꯤ ꯑꯩꯈꯣꯏꯒꯤ ꯃꯅꯤꯄꯨꯔꯒꯤ ꯑꯋꯥꯠ ꯑꯄꯥ ꯀꯣ ꯂꯩꯗꯅꯀꯣ, ꯄꯨꯊꯣꯛ ꯄꯨꯁꯤꯟ ꯇꯧꯔꯤ ꯈꯣꯠꯂꯤꯁꯤꯗꯤ ꯃꯣꯏꯅ ꯈꯤꯇꯪꯗꯁꯨ ꯃꯣꯏꯁꯨ ꯆꯥꯕ ꯌꯥꯎꯗꯣꯏ ꯑꯣꯏꯔꯝꯒꯅꯦꯕ, ꯃꯣꯏꯁꯨ ꯁꯤꯖꯤꯟꯅꯕ ꯌꯥꯎꯗꯣꯏ ꯑꯣꯏꯔꯝꯒꯅꯦꯕ꯫ ꯑꯗꯨꯝꯕ ꯀꯣꯛ ꯈꯟꯗꯦꯕ ꯑꯩꯈꯣꯏꯒꯤ ꯃꯅꯤꯄꯨꯔ ꯄꯨꯂꯤꯁꯉꯩꯒꯁꯦ꯫ ꯑꯩꯅ ꯍꯥꯏꯗꯤ ꯑꯣꯔꯗꯔ ꯀꯔꯤꯗ ꯄꯥꯏꯔꯤꯕ ꯃꯣꯏꯒꯤ ꯀꯩꯅꯣꯅꯣ ꯈꯪꯗ꯭ꯔꯦꯕ, ꯃꯣꯏꯅ ꯑꯣꯏꯔꯤꯕ ꯊꯕꯛꯁꯦ꯫ ꯑꯗꯣ ꯄꯨꯔꯥ ꯕꯦꯔꯥꯅꯤꯀꯣ꯫ ꯑꯩꯈꯣꯏ ꯃꯅꯤꯄꯨꯔ ꯁ꯭ꯋꯥꯏꯁꯤꯗꯗꯤ ꯑꯁ ꯂꯣꯏꯔꯦ, ꯇꯝꯄꯥꯛ ꯁ꯭ꯋꯥꯏꯁꯤꯗꯗꯤ ꯂꯣꯏꯔꯦ꯫ ꯃꯤꯇꯩ ꯃꯆꯥ ꯑꯃ ꯈꯤꯇꯪ ꯊꯦꯡꯅ ꯈꯤꯇꯪ ꯀꯩꯅꯣ ꯇꯧꯕ ꯈꯣꯠꯄ ꯌꯥꯕ ꯅꯠꯇꯦ꯫ ꯐꯥꯔꯒ, "ꯑꯩ, ꯅꯪ ꯀꯥꯏ ꯆꯠꯂꯨꯏ?" ꯆꯦꯛ ꯇꯧꯗꯅ ꯀꯔꯤ ꯌꯥꯎꯔꯤ ꯈꯣꯠꯂꯤ, ꯑꯗꯒꯤ ꯀꯣꯏꯐꯥ ꯐꯥꯗꯅ ꯑꯦꯛꯁꯟ ꯂꯧꯈꯠ ꯂꯩꯔꯦ꯫ ꯆꯤꯡꯗꯗꯤ ꯄꯨꯔꯥ ꯃꯨꯁꯂꯥꯅꯤ, ꯄꯨꯔꯥ ꯃꯨꯁꯂꯥꯅꯤꯀꯣ꯫ ꯃꯣꯏ ꯄꯨꯔꯥ ꯌꯥꯗ꯭ꯔꯦ, ꯄꯨꯔꯥ ꯀꯩꯅꯣ, ꯍꯣꯃꯣ ꯑꯗꯨꯅꯦ꯫ ꯃꯣꯏꯒꯤ ꯊꯧꯅꯥꯁꯤꯡꯁꯦ ꯀꯥꯏ ꯂꯩꯔꯝꯃꯣ ꯈꯪꯗꯦ꯫ ꯄꯨꯔꯥ ꯕꯦꯔꯥꯅꯤ ꯃꯅꯤꯄꯨꯔ ꯄꯨꯂꯤꯁꯉꯩꯒꯁꯦ꯫ ꯑꯁ, ꯂꯣꯏ, ꯂꯣꯏ, ꯂꯣꯏ꯫ ꯁ꯭ꯋꯥꯏꯗꯒꯗꯤ ꯂꯣꯏꯔꯦ꯫ ꯁ꯭ꯋꯥꯏꯗꯒꯗꯤꯀꯣ ꯀꯃꯥꯏꯅ ꯇꯧꯒꯦꯗ, ꯅꯍꯥꯟ ꯅꯣꯡꯃ ꯑꯩꯁꯦ ꯆꯩ ꯆꯥꯏꯌꯦꯕ꯫ ꯆꯩ ꯆꯥꯕ ꯌꯥꯎꯋꯦꯕ꯫ ꯊꯕꯛꯁꯦ ꯉꯁꯤ ꯁꯨꯃꯥꯏꯅ ꯊꯦꯡꯉꯤ, ꯁꯨꯃꯥꯏꯅ ꯊꯦꯡꯉ ꯂꯥꯛꯄꯁꯤꯗꯤ ꯈꯔ ꯊꯦꯡꯈꯤꯕꯀꯣ꯫ ꯊꯦꯡꯉꯤ ꯈꯨꯊꯦꯡꯁꯤ ꯀꯃꯥꯏꯅ ꯇꯧꯒꯦ ꯍꯥꯏ ꯀꯥꯟꯁꯤꯗ, ꯑꯩꯁꯦ ꯊꯕꯛ ꯑꯅꯤ ꯑꯍꯨꯝ ꯈꯔ ꯆꯠꯊꯣꯛ ꯆꯠꯁꯤꯟ ꯇꯧꯕ ꯁꯨꯃꯥꯏꯅ ꯊꯦꯡꯅ ꯂꯥꯛꯄ, ꯊꯦꯡꯅ ꯂꯥꯛꯀꯥꯟꯗ ꯗꯨꯀꯥꯟ ꯑꯃ ꯍꯥꯡꯉꯝꯕꯀꯣ꯫ ꯍꯥꯡꯉꯝꯕ ꯗꯨꯀꯥꯟꯁꯤꯗ ꯑꯩꯈꯣꯏꯒꯤ ꯀꯣꯐꯤ ꯁꯣꯞ ꯑꯣꯏ ꯂꯩꯔꯝꯕ꯫ ꯑꯗꯩꯗ ꯆꯥ ꯑꯃꯁꯨ ꯊꯛꯀꯦ, ꯊꯦꯡꯉꯦ, ꯑꯩꯁꯨ ꯉꯥꯏꯍꯥꯛꯇꯪ ꯀꯩꯅꯣ ꯇꯧꯈꯤꯒꯦ, ꯑꯗꯨꯒ ꯀ꯭ꯋꯥ ꯑꯃꯁꯨ ꯆꯥꯁꯦꯅ ꯑꯗꯨꯃꯥꯏꯅ ꯇꯧꯔꯒ ꯆꯥꯔꯒ ꯊꯣꯛꯂꯛꯇ ꯉꯥꯏꯔꯤꯕ꯫ ꯒꯥꯔꯤ ꯊꯧꯒꯦꯅ ꯇꯧꯕ ꯇꯥꯏꯃꯤꯡꯗ ꯆꯦꯟꯁꯤꯜꯂꯒ, "ꯑꯣꯏ, ꯆꯦꯟꯕ ꯌꯥꯔꯣꯏ, ꯆꯦꯟꯕ ꯌꯥꯔꯣꯏ, ꯅꯪ ꯑꯝꯇ ꯆꯦꯟꯕ ꯌꯥꯔꯣꯏ"ꯅ ꯇꯧꯔ ꯊꯨꯂꯤꯡ ꯂꯦꯞꯍꯜꯂ ꯆꯩꯅ ꯁꯦꯠꯊꯔꯛꯏꯅꯦ꯫ ꯅꯣꯏ ꯑꯁꯥꯏꯅ ꯀꯩꯅꯣ ꯇꯧ, ꯋꯥꯔꯅꯤꯡ ꯄꯤꯔ ꯑꯩꯈꯣꯏꯗꯤ ꯈꯪꯖꯗꯕꯅꯤ ꯈꯣꯠꯇꯕꯅꯤ ꯍꯥꯏ꯫ ꯆꯩꯅ ꯐꯨꯊꯔꯛꯄ ꯀꯥꯟꯗ ꯑꯩꯈꯣꯏꯗ꯫ ꯑꯗꯣ ꯑꯩꯁꯨ ꯌꯥꯝꯅꯕꯨꯗꯤ ꯆꯥꯗꯦ, ꯂꯤꯆꯩ ꯑꯃꯇꯪꯗꯤ ꯆꯥꯔꯛꯑꯦ꯫ ꯃꯣꯏꯒꯤ ꯐꯥꯏꯕꯔꯒꯤ ꯑꯃ ꯀꯩꯅꯣꯗꯨꯅ ꯀꯟꯊꯔꯛꯑꯦ ꯊꯨꯟꯗ꯫ ꯑꯗꯣ ꯑꯩ ꯍꯥꯏꯅꯤꯡꯉꯤꯗꯤ, ꯑꯗꯨꯃꯥꯏꯅ ꯃꯣꯏ ꯊꯧꯅꯥ ꯐꯔꯤ ꯄꯣꯠꯇꯣ ꯑꯗꯨꯃꯥꯏꯅ ꯁ꯭ꯋꯥꯏꯗ ꯃꯣꯏꯅ ꯀꯩꯅꯣ ꯇꯧꯔꯤꯕ ꯑꯗꯨꯃꯥꯏꯅ ꯃꯣꯏ ꯑꯥꯗꯗꯤ ꯇꯧꯗ꯭ꯔꯕ꯭ꯔꯥ ꯁꯤꯅꯤ ꯑꯩꯅ ꯈꯜꯂꯤ, ꯍꯥꯏꯅꯤꯡꯉꯤꯁꯦ꯫ ꯇꯧ ꯉꯝꯗꯦꯕ꯫ ꯑꯗꯨ ꯌꯦꯡ ꯂꯩꯌꯦꯕ꯫ ꯑꯗꯣ ꯀꯔꯤꯅꯣ ꯁꯤꯅꯤꯗ ꯃꯣꯏꯁꯦ ꯆꯤꯡꯗ ꯆꯠꯂꯒꯅ ꯍꯣꯃꯣ ꯑꯣꯟꯖꯥꯠꯂꯥ, ꯇꯝꯄꯥꯛꯇ ꯂꯩꯔꯀꯥꯟꯗꯅ ꯃꯣꯏꯁꯦ ꯁꯥ ꯑꯣꯜꯂꯦꯕ꯫ ꯑꯩꯈꯣꯏ ꯃꯤꯇꯩꯒꯤ, ꯑꯩꯈꯣꯏ ꯃꯅꯤꯄꯨꯔꯒꯤ ꯂꯩꯔꯤꯕ ꯄꯨꯂꯤꯁ ꯀꯃꯥꯟꯗꯣꯁꯤꯡꯁꯤꯅꯦꯀꯣ ꯑꯩꯅ ꯍꯥꯏꯁꯦ꯫ ꯄꯨꯔꯥ ꯕꯦꯔꯥꯅꯤ, ꯂꯣꯏꯔꯦ, ꯂꯣꯏꯔꯦ꯫ ꯇꯝꯄꯥꯛꯇꯇꯪ ꯀꯟꯕꯅꯤ, ꯆꯤꯡꯗꯗꯤ ꯀꯟꯗꯦ꯫ ꯈꯪꯗꯦ ꯃꯣꯏꯁꯦ, ꯄꯨꯔꯥ ꯕꯦꯔꯥꯅꯤ꯫ ꯀꯣ, ꯑꯣꯔꯗꯔ ꯉꯥꯏ ꯂꯩꯔꯤ, ꯑꯗꯨꯒꯤꯅꯦ ꯃꯣꯏꯗꯤ꯫ ꯑꯗꯣ ꯑꯣꯔꯗꯔ ꯉꯥꯏ ꯂꯩꯔꯒ, ꯑꯗꯣ ꯑꯣꯔꯗꯔꯗꯣ ꯉꯥꯏ ꯂꯩ ꯌꯥꯔꯣꯏꯕ꯫ ꯍꯥꯏꯗꯤ ꯃꯣꯏ ꯑꯁ, ꯄꯨꯔꯥ ꯕꯦꯔꯥꯅꯤꯀꯣ, ꯃꯣꯏꯁꯦ ꯄꯨꯔꯥ ꯕꯦꯔꯥꯅꯤ ꯑꯩꯅ ꯍꯥꯏꯁꯤꯅꯤ꯫ ꯂꯤꯁꯥ ꯅ꯭ꯌꯨꯃꯥꯏ, ꯅ꯭ꯌꯨꯃꯥꯏꯀꯣ, ꯀꯨꯀꯤ ꯚꯔꯁꯦꯁ ꯃꯅꯤꯄꯨꯔ ꯂꯥꯟ ꯂꯣꯏꯗ꯭ꯔꯤꯕꯣ? ꯂꯣꯏꯗ꯭ꯔꯤ, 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 ꯁꯨꯡꯂꯣꯏ ꯂꯣꯏꯗ꯭ꯔꯤ꯫ ꯑꯗꯨꯒ ꯃꯅꯤꯄꯨꯔꯁꯤꯗ ꯂꯣꯏꯒꯗꯕ ꯑꯃꯗꯤ ꯂꯩ꯫ ꯍꯧꯖꯤꯛ ꯑꯩꯈꯣꯏꯒꯤ ꯕꯪꯒ꯭ꯂꯥꯗꯦꯁ ꯀꯣ, ꯑꯗꯒꯤ ꯃ꯭ꯌꯥꯟꯃꯥꯔꯗ ꯆꯠꯂꯤꯕ ꯁꯨꯃꯥꯏꯅꯅꯦ, ꯀꯩꯅꯣ ꯇꯧꯕ ꯀꯥꯟꯗ ꯑꯩꯈꯣꯏ ꯏꯟꯗꯤꯌꯥꯗꯁꯨ, ꯑꯩꯈꯣꯏ ꯃꯅꯤꯄꯨꯔꯗꯁꯨ ꯆꯠꯂꯛꯑꯀꯥꯟꯗꯗꯤ ꯂꯣꯏꯅꯦꯕ꯫ ꯂꯣꯏꯅꯦ ꯍꯥꯏꯕꯒꯤ ꯃꯔꯝꯗꯤ ꯌꯦꯡꯉꯨ, ꯍꯧꯖꯤꯛ ꯃ꯭ꯌꯥꯟꯃꯥꯔꯗꯗꯤ ꯌꯦꯡꯉꯣ, ꯀꯨꯀꯤꯕ ꯐꯨꯔꯨꯞꯁꯤꯡꯁꯤꯗ ꯃꯣꯏꯗ ꯂꯥꯜꯂꯦ ꯍꯥꯏꯔꯕ, ꯂꯥꯟꯖꯔꯦ ꯍꯥꯏꯔꯕ ꯉꯥꯛꯄꯤꯅꯤꯡꯉꯥꯏ ꯂꯩꯇꯦ꯫ ꯆꯪꯖꯔꯒ ꯈꯨꯠ ꯂꯣꯏꯅ ꯆꯪꯖꯔꯛꯑꯕ ꯆꯪꯖꯐꯝ ꯂꯩꯇꯦ꯫ ꯇꯥꯟꯊꯣꯛꯈꯤꯕ, ꯐꯥꯕ, ꯐꯨꯕ, ꯍꯥꯠꯄ ꯎꯕꯒ ꯃꯣꯏꯁꯦ ꯑꯗꯨꯃꯥꯏꯅ ꯇꯧꯗꯅ ꯃꯣꯏꯁꯦ ꯑꯗꯨꯃꯥꯏꯅ ꯂꯩꯈ꯭ꯔꯦ꯫ ꯕꯪꯒ꯭ꯂꯥꯗꯦꯁꯇꯁꯨꯀꯣ ꯉꯥꯛꯄꯤꯕ ꯍꯥꯏꯁꯦ ꯂꯩꯇ꯭ꯔꯦ꯫ ꯑꯗꯣ ꯑꯩꯈꯣꯏ ꯃꯅꯤꯄꯨꯔꯗꯅꯦ ꯃꯣꯏ ꯑꯗꯣꯝꯗꯒꯤ ꯆꯦꯟꯖꯜꯂꯛꯄ ꯄꯣꯠ ꯐꯥꯎꯕ ꯑꯩꯈꯣꯏ ꯃꯅꯤꯄꯨꯔꯗ ꯌꯧꯁꯜꯂ ꯂꯩꯔꯦꯕ, ꯂꯩꯁꯜꯂꯛꯏꯅꯦꯕ꯫ ꯑꯗꯨꯒ ꯍꯟꯗꯛ ꯌꯦꯡꯉꯣ, ꯃꯣꯏꯒꯤ ꯃ꯭ꯌꯥꯟꯃꯥꯔꯔꯣꯝꯗꯒꯤ ꯆꯦꯟꯖꯜꯂꯛꯄ, ꯃꯅꯤꯄꯨꯔꯁꯤ ꯆꯦꯟꯖꯜꯂꯒ ꯃꯣꯏꯁꯦ ꯁꯩꯗꯥꯡꯉ ꯂꯩꯁꯜꯂꯛꯏꯅꯤ ꯀꯨꯀꯤ ꯃꯆꯥꯉꯩꯁꯤ ꯌꯦꯡꯉꯨꯀꯣ꯫ ꯑꯗꯣ ꯑꯩꯈꯣꯏꯒꯤ ꯆꯤꯡꯒꯤ ꯅꯥꯒꯥꯒꯤ ꯏꯆꯤꯜ ꯏꯅꯥꯎꯒꯤ ꯃꯣꯏ ꯂꯝꯗ ꯂꯩꯔꯨꯕꯗꯣ ꯑꯗꯣ ꯇꯥꯟꯊꯣꯔꯛꯏꯅꯦ, "ꯑꯦ, ꯅꯣꯏ ꯂꯩꯕ ꯌꯥꯔꯣꯏꯅ" ꯇꯥꯟꯊꯣꯔꯛꯏꯅꯦꯕ꯫ ꯑꯗꯣ ꯑꯩꯈꯣꯏ ꯃꯤꯇꯩ ꯃꯔꯛꯇꯁꯨ ꯆꯪꯉꯛꯑꯣꯏꯗ, ꯀꯨꯀꯤꯅ ꯂꯩꯕ ꯃꯐꯝꯗꯨꯗ ꯃꯣꯏ ꯄꯨꯟꯁꯤꯜꯂꯒꯅꯦ ꯃꯣꯏ ꯂꯥꯟ ꯇꯧꯔꯛꯏꯁꯦ꯫ ꯑꯗꯣ ꯁꯤꯒꯨꯝꯕ ꯄꯣꯂꯤꯁꯤꯁꯦ ꯀꯗꯥꯏꯗꯒꯤ ꯌꯦꯡꯉꯣ, ꯕꯪꯒ꯭ꯂꯥꯗꯦꯁꯇꯁꯨ ꯇꯥꯟꯊꯣꯔꯛꯑꯦ, ꯃ꯭ꯌꯥꯟꯃꯥꯔꯗꯁꯨ ꯇꯥꯟꯊꯣꯔꯛꯑꯦ꯫ ꯑꯗꯣ ꯁꯤ ꯀꯅꯥꯒꯤ ꯈꯨꯠ ꯌꯥꯎꯔꯒꯅꯣꯕ ꯑꯩꯈꯣꯏ ꯃꯅꯤꯄꯨꯔꯗ ꯃꯣꯏꯁꯦ ꯂꯩꯍꯜꯂꯤꯁꯦ? ꯁꯤꯅꯤ ꯑꯩꯅ ꯍꯥꯏꯁꯦ꯫ ꯔꯤꯐ꯭ꯌꯨꯖꯤ ꯉꯥꯛꯇꯅꯦꯕ ꯂꯩꯔꯤꯁꯦ ꯃꯣꯏ ꯃꯌꯥꯝꯗ꯫ ꯑꯗꯣ ꯃꯣꯏꯁꯦ ꯍꯥꯠꯇꯣꯛꯀꯦ ꯇꯛꯊꯣꯛꯀꯦ ꯍꯥꯏꯗꯤ ꯊꯥ ꯑꯃꯗ ꯂꯣꯏꯁꯤꯟ ꯌꯥꯕ ꯏꯔꯥꯡꯅꯦꯕꯀꯣ꯫ ꯊꯥ ꯑꯃ ꯐꯥꯔꯣꯏ, ꯅꯨꯃꯤꯠ 10ꯅꯤꯇꯪ ꯃꯣꯏꯅ ꯂꯩ ꯂꯩ ꯖꯒꯥꯗꯨꯗ ꯀꯥꯞꯊꯕꯗ, ꯇꯛꯈꯥꯏꯕꯗ ꯃꯣꯏ ꯀꯨꯀꯤ ꯇꯨꯝꯒꯗꯕꯅꯤ꯫ ꯑꯗꯣ ꯕꯦꯔꯥꯅꯤꯀꯣ, ꯕꯦꯔꯥꯅꯤ꯫ ꯑꯩꯈꯣꯏ ꯃꯅꯤꯄꯨꯔꯁꯦ ꯄꯨꯔꯥ ꯂꯣꯏꯔꯕꯅꯤ꯫ ꯃꯣꯏꯗꯤ ꯑꯣꯔꯗꯔ ꯉꯥꯏ ꯂꯩꯔꯦ, ꯆꯨꯝꯃꯦ, ꯑꯣꯔꯗꯔ ꯉꯥꯏ ꯂꯩꯔꯝꯃꯤ ꯏꯆꯟ ꯀꯣ꯫ ꯑꯗꯒꯤ ꯂꯣꯏꯔꯦ, ꯂꯣꯏꯔꯦꯗ ꯄꯨꯟꯁꯤꯒꯤ꯫ ꯑꯗꯣ ꯂꯣꯏꯕꯗꯤ ꯂꯣꯏꯈꯤꯔꯣꯏ ꯀꯣ꯫ ꯌꯦꯡꯕꯇ ꯀꯟꯈꯤꯁꯤ, ꯉꯥꯏꯕꯗ ꯀꯟꯈꯤꯁꯤ ꯑꯩꯈꯣꯏ ꯄꯨꯝꯅꯃꯛ ꯀꯣ꯫ ꯑꯩꯈꯣꯏꯁꯦ ꯀꯩꯅꯣ ꯍꯥꯏꯀꯥꯟꯗ ꯑꯩꯈꯣꯏ ꯃꯅꯤꯄꯨꯔ ꯁꯛꯇꯝꯁꯤꯗꯤ ꯀꯥꯏꯕ, ꯀꯪꯂꯩꯄꯥꯛꯁꯤꯗꯤ ꯀꯥꯏꯕ ꯌꯥꯗꯕꯅꯤꯅ, ꯑꯗꯨꯕꯨ ꯑꯔꯣꯏꯕ ꯃꯇꯝ ꯑꯃꯗꯤ ꯂꯥꯛꯀꯅꯤ, ꯁꯨꯡꯁꯣꯏ ꯁꯣꯏꯗꯉꯩ ꯂꯥꯛꯈꯤꯅꯤ꯫ ꯀꯩꯅꯣ ꯍꯥꯏꯀꯥꯟꯗ ꯃꯣꯏꯗꯤ ꯁꯩꯗꯥꯡꯕꯅꯤ, ꯃꯣꯏꯗꯤ ꯋꯥꯏꯔ ꯂꯩꯕ ꯉꯥꯛꯇꯅꯤ, ꯁꯩꯗꯥꯡꯕ ꯃꯇꯝꯗꯅꯤ꯫ ꯑꯗꯨꯅ ꯃꯣꯏꯒꯤ ꯍꯌꯦꯡ ꯃꯇꯝ ꯑꯃ ꯂꯥꯛꯄ ꯃꯇꯝ ꯑꯩꯈꯣꯏꯅ ꯁꯨꯝ ꯌꯦꯡ ꯂꯩꯅꯕꯗꯤ ꯌꯥꯔꯣꯏꯕ꯫ ꯄꯨꯡꯆꯥꯛ ꯆꯥꯛꯄ ꯃꯩ ꯍꯧꯕ ꯇꯥꯏꯃꯤꯡ ꯑꯃ ꯌꯥꯎꯅꯔꯛꯈꯤꯅꯦꯕꯀꯣ꯫ ꯇꯨꯝꯅꯕ ꯆꯥꯛꯑꯒꯦ, ꯇꯨꯝꯅꯕ ꯆꯥꯛꯊꯦꯛꯑꯁꯦꯅ ꯃꯩ ꯑꯃꯗꯤ ꯂꯥꯛꯈꯤꯅꯦꯕꯀꯣ꯫ ꯑꯗꯨꯒꯤ ꯇꯥꯏꯃꯤꯡꯗꯅꯤ ꯃꯣꯏꯁꯦ ꯇꯨꯝꯗꯣꯏꯁꯦ꯫ ꯑꯗꯨꯒꯤ ꯇꯥꯏꯃꯤꯡꯗꯅꯤ ꯑꯑꯣꯟꯕ ꯑꯃ ꯂꯥꯛꯈꯤꯅꯦꯕ꯫ ꯂꯥꯛꯄꯗꯤ ꯁꯣꯏ ꯂꯥꯛꯈꯤꯅꯤ꯫ ꯑꯗꯨ ꯉꯥꯏꯕ ꯇꯥꯔꯦ꯫ ꯑꯗꯣ ꯉꯥꯏꯕ ꯑꯩꯈꯣꯏꯒꯤꯗꯤ ꯍꯥꯏꯔꯒ ꯁꯨꯝ ꯂꯩꯕꯗꯤ ꯌꯥꯗꯦ꯫ ꯍꯥꯏꯗꯤ ꯃꯅꯤꯄꯨꯔꯒꯤ ꯏꯁꯨ ꯑꯃꯗꯤ ꯂꯥꯛꯏꯃꯤꯅ ꯑꯩꯈꯣꯏꯁꯨ ꯑꯩꯈꯣꯏꯒꯤ ꯁꯔꯨꯛ ꯌꯥꯎꯔꯤꯕꯅꯤꯀꯣ꯫ ꯑꯩꯈꯣꯏꯁꯨ ꯌꯥꯎꯔꯛꯀꯗꯣꯏꯅꯤ꯫ ꯑꯩꯈꯣꯏꯁꯨ ꯁꯨꯃꯥꯏꯅ ꯁꯨꯕ ꯅꯣꯝꯃꯒ ꯆꯥꯔꯁꯨ ꯌꯥꯔꯦ, ꯆꯥꯗ꯭ꯔꯁꯨ ꯌꯥꯔꯦ꯫ ꯅꯣꯡꯃꯇ ꯑꯣꯏꯇꯥꯔꯒꯁꯨ ꯃꯀꯥ ꯂꯥꯝꯅ ꯍꯤꯡꯉꯝꯒꯦ, ꯅꯣꯡꯃꯇ ꯑꯣꯏꯇꯥꯔꯒꯁꯨ ꯉꯛ ꯊꯦꯛꯀꯠꯂꯒ ꯑꯝꯇꯪꯗꯤ ꯍꯤꯡꯉꯝꯒꯦ ꯍꯥꯏꯕ ꯋꯥꯈꯜ ꯑꯃ ꯂꯥꯛꯈꯤꯅꯤ ꯑꯩꯈꯣꯏꯒꯤꯁꯨꯀꯣ꯫ ꯑꯗꯨꯒꯤ ꯋꯥꯈꯜ ꯉꯥꯛꯇꯅꯤ ꯑꯩꯈꯣꯏꯒꯤ ꯂꯩꯔꯝꯃꯤꯕ ꯍꯥꯟꯅꯒꯤ ꯐꯨꯔꯨꯞꯁꯤꯡꯒꯤꯗꯤꯀꯣ꯫ ꯑꯗꯣ ꯇꯧꯔꯛꯀꯅꯤ ꯑꯩꯈꯣꯏ ꯁꯣꯏꯗꯅꯒꯤ ꯀꯣ꯫ ꯑꯗꯣ ꯃꯅꯤꯄꯨꯔ ꯄꯨꯂꯤꯁ ꯀꯩꯀꯥꯁꯤꯗꯤ ꯃꯣꯏꯗꯤ ꯊꯥꯖꯕ ꯊꯝꯕꯤꯔꯨꯅꯨ, ꯃꯣꯏꯗꯤ ꯊꯥꯖꯕ ꯊꯝꯕꯤꯔꯨꯅꯨ, ꯃꯣꯏꯗꯤ ꯂꯣꯏꯔꯦ, ꯂꯣꯏꯔꯦ꯫ ꯃꯣꯏꯗꯤ ꯀꯩꯅꯣꯅꯤ, ꯄꯨꯔꯥ ꯃꯤꯅꯥꯏ ꯑꯁꯦꯡꯕ ꯑꯗꯨꯅꯤ ꯃꯣꯏꯁꯦ꯫ ꯑꯁꯦꯡꯕ ꯑꯩꯈꯣꯏꯒꯤ ꯃꯅꯤꯄꯨꯔ ꯄꯨꯂꯤꯁꯁꯤꯡꯁꯤꯗꯤꯀꯣ ꯃꯤꯅꯥꯏ ꯑꯁꯦꯡꯕ ꯍꯥꯏꯁꯤꯅꯤ꯫ ꯂꯣꯏꯔꯦ, ꯂꯣꯏꯔꯦ, ꯂꯣꯏꯔꯕꯅꯤ꯫ ꯁꯨꯃꯥꯏꯅ ꯊꯤ ꯊꯤ ꯉꯥꯡꯅꯤꯡꯉꯛꯄꯒꯤ ꯋꯥꯈꯜꯂꯣꯟ ꯑꯃ ꯂꯥꯛꯑꯦꯕ ꯑꯩꯉꯣꯟꯗꯀꯣ꯫ ꯍꯥꯏꯅꯤꯡꯉꯦꯕ, ꯆꯤꯟꯁꯤꯗ ꯊꯣꯛꯂꯛꯑꯦꯕ꯫ ꯍꯥꯏꯗꯤ ꯉꯥꯡꯅꯤꯡꯕꯒꯤ ꯋꯥꯈꯜ ꯑꯃ ꯂꯥꯛꯑꯅꯤ, ꯃꯤ ꯈꯨꯗꯤꯡꯃꯛ ꯂꯣꯏꯅ ꯉꯥꯡꯅꯔꯛꯀꯅꯦꯕ꯫ ꯑꯗꯣ ꯃꯣꯏꯅ ꯆꯤꯡꯗ ꯌꯦꯡꯉꯨ ꯆꯠꯂꯒ ꯑꯣꯔꯗꯔ ꯉꯥꯏ ꯂꯩꯔꯦ꯫ ꯑꯗꯣ ꯃꯤꯅ ꯅꯣꯡꯃꯩ ꯀꯥꯞꯄꯛꯑꯁꯨ ꯃꯣꯏ ꯑꯣꯔꯗꯔ ꯉꯥꯏꯔꯤꯉꯩꯗ ꯃꯣꯏ ꯅꯣꯡꯃꯩ ꯄꯥꯜꯂ ꯁꯤꯗꯣꯏꯖꯥꯠꯂꯕ? ꯁꯤ ꯃꯣꯏꯗꯁꯨ ꯀꯥꯞꯄꯛꯑꯝꯒꯅꯦꯕ, ꯁꯣꯏꯗꯅ ꯀꯥꯞꯄꯛꯄꯗꯤ ꯌꯥꯎꯔꯝꯒꯅꯦꯕꯀꯣ꯫ ꯑꯗꯣ ꯀꯥꯞꯄꯛꯄꯗꯣ ꯑꯗꯨꯝꯕ ꯇꯥꯏꯃꯤꯡꯗꯁꯨ ꯃꯣꯏ, ꯑꯩ ꯌꯥꯔꯦ ꯃꯥ꯫ ꯑꯗꯩꯗ ꯃꯣꯏ ꯑꯥꯒꯤ ꯃꯣꯏꯒꯤ ꯍꯦꯠ ꯀꯩꯅꯣꯁꯤꯡꯗꯨꯗ, ꯑꯆꯧꯕꯁꯤꯡꯗꯨꯗ ꯐꯣꯟꯒ ꯇꯧꯔꯒ, "ꯁꯥꯔ, ꯑꯩ ꯅꯉꯣꯟꯗ ꯅꯣꯡꯃꯩ ꯀꯥꯞꯄꯦ, ꯑꯩ ꯅꯣꯡꯃꯩ ꯀꯥꯞꯄ ꯌꯥꯔꯕ꯭ꯔꯣ?" ꯀꯥꯏꯅ ꯍꯪꯖꯥꯠꯂ ꯁꯤꯅꯤꯗ ꯑꯗꯨꯝꯕ ꯇꯥꯏꯃꯤꯡꯗ ꯑꯩꯅ ꯍꯪꯅꯤꯡꯉꯤꯁꯦ꯫ ꯀꯍꯨꯁꯤ, ꯑꯁ, ꯑꯃ ꯆꯪꯉꯛꯑꯦꯍꯦ꯫ ꯑꯩꯈꯣꯏꯒꯤ ꯀꯍꯨ ꯏ ꯍꯥꯏꯕ ꯀꯩꯅꯣ ꯑꯃ ꯆꯪꯉꯛꯑꯦ, ꯑꯃ ꯆꯪꯉꯛꯑꯦ꯫ ꯑꯩꯈꯣꯏꯒꯤ ꯉꯔꯥꯡꯗꯤ ꯀꯥꯔꯟ ꯌꯥꯝ ꯉꯥꯡꯈꯤꯕꯅꯤ ꯃꯥꯁꯦ꯫ ꯆꯪꯗꯤ ꯆꯪꯉꯛꯑꯦ꯫ ꯑꯦꯅ꯭ꯌꯨ ꯃꯣꯡ ꯀꯣ꯫ ꯀꯔꯤꯅꯣ ꯀꯥꯍꯨꯏ, ꯀꯥꯍꯨꯏ ꯍꯥꯏꯁꯤꯕꯨ? ꯑꯩ ꯒ꯭ꯌꯥꯟ ꯇꯥꯗ꯭ꯔꯦꯍꯦ꯫ ꯀꯣ, ꯒ꯭ꯌꯥꯟ ꯇꯥꯗ꯭ꯔꯦꯍꯦ꯫ ꯉꯁꯤꯗꯤ ꯋꯥꯔꯤꯁꯦ ꯈꯤꯇꯪ ꯏꯪꯅ ꯆꯤꯛꯅ ꯁꯨꯝ ꯁꯥꯟꯅꯕ ꯑꯣꯏꯅ ꯇꯧꯏ꯫ ꯃꯔꯛ ꯀꯥꯔꯟ ꯐꯨꯔꯛꯇ꯭ꯔꯤ ꯀꯣ꯫ ꯀꯥꯔꯟ ꯐꯨꯔꯛꯇ꯭ꯔꯤ꯫ ꯑꯗꯨꯅ ꯀꯥꯔꯟꯁꯦ, ꯀꯥꯔꯟ ꯃꯦꯟ ꯈꯔ ꯋꯥꯠꯂꯤ ꯃꯥꯜꯂꯦ ꯆꯪꯉꯛꯀꯗꯕꯀꯣ꯫ ꯈꯔꯗꯤ ꯊꯦꯡꯉꯦ ꯉꯁꯤꯗꯤ꯫ ꯀꯥꯔꯟ ꯃꯦꯟ ꯆꯪꯉꯛꯀꯗꯕ ꯋꯥꯠꯂꯤ ꯃꯥꯜꯂꯦ ꯀꯣ꯫ ꯑꯩꯈꯣꯏꯒꯤ ꯂꯥꯏꯐꯁꯦ, ꯑꯗꯒꯤ ꯑꯩꯈꯣꯏꯒꯤ ꯕ꯭ꯔꯗꯔ ꯏꯉꯣ ꯁꯤꯡ ꯍꯣꯏ, ꯑꯗꯒꯤ ꯌꯥꯏꯐꯕ ꯍꯣꯏ, ꯈꯔ ꯂꯩꯗꯅꯀꯣ, ꯆꯪꯉꯛꯇ꯭ꯔꯤ꯫ ꯀꯍꯨꯡꯒꯝ ꯀꯥꯡ, ꯕ꯭ꯔꯣꯗꯤ ꯀꯨꯀꯤ, ꯀꯩꯅꯣ, ꯁꯦꯔꯦꯟ ꯅꯥꯒꯥ꯫ ꯀꯩꯅꯣ? ꯑꯩꯈꯣꯏ ꯕ꯭ꯔꯣꯗꯤ ꯅꯥꯒꯥꯅꯦ ꯍꯥꯏꯕ꯭ꯔꯣ? ꯑꯩꯈꯣꯏ ꯅꯥꯒꯥ ꯑꯣꯏꯇꯥꯔꯗꯤ ꯑꯩꯈꯣꯏꯗꯤ ꯀꯩꯅꯣꯅꯤꯀꯣ꯫ ꯕ꯭ꯔꯣꯗꯤ ꯀꯨꯀꯤ ꯅꯥꯒꯥ ꯀꯣ꯫ ꯑꯩꯈꯣꯏꯁꯦ ꯅꯥꯒꯥ ꯀꯩꯀꯥꯗꯗꯤ ꯑꯩꯈꯣꯏꯗꯤ ꯈꯟꯅꯅꯤꯡꯉꯥꯏ ꯂꯩꯇꯦ ꯀꯣ, ꯒ꯭ꯌꯥꯟ ꯂꯣꯏ ꯇꯥꯅꯩ ꯀꯣ꯫ ꯀꯨꯀꯤ ꯈꯛꯇꯪꯗꯅꯤ ꯁꯤꯗ ꯑꯩꯁꯦ ꯃꯅꯤꯄꯨꯔꯁꯤꯗ ꯐꯔꯛ ꯇꯥꯅ ꯍꯤꯡꯉꯤꯁꯦ ꯀꯣ꯫ ꯑꯩꯈꯣꯏ ꯅꯥꯒꯥꯒꯤ ꯍꯥꯏꯔꯦ ꯂꯝ ꯂꯩ, ꯃꯁꯥꯒꯤ ꯍꯧꯔꯛꯐꯝꯅꯤ ꯀꯣ꯫ ꯑꯩꯈꯣꯏ ꯃꯤꯇꯩ ꯍꯥꯏꯔꯦ ꯃꯁꯥꯒꯤ ꯍꯧꯔꯛꯐꯝꯗꯒꯤ ꯈꯨꯔꯤ ꯅꯥꯎꯐꯝ ꯇꯥꯐꯝ ꯑꯣꯏꯅ ꯐꯖꯅ ꯂꯩꯔꯛꯏ ꯑꯩꯈꯣꯏꯒꯤ ꯂꯩꯔꯤꯕ ꯌꯥꯝꯅꯀꯣ꯫ ꯑꯗꯣ ꯃꯣꯏꯗꯤ ꯈꯪꯗꯦ꯫ ꯒꯝꯖꯣꯡ ꯀꯍꯤ ꯏ ꯕ꯭ꯔꯣ, ꯏ ꯕ꯭ꯔꯣ, ꯀꯔꯤꯅꯣ? ꯑꯩꯈꯣꯏꯒꯤ ꯕ꯭ꯔꯣꯒꯤ ꯂꯣꯟꯁꯦ ꯒ꯭ꯌꯥꯟ ꯇꯥꯗ꯭ꯔꯦ ꯀꯣ꯫ ꯃꯤꯇꯩꯂꯣꯟꯗ ꯑꯗꯨꯝ ꯇꯧꯁꯜꯂꯛꯑꯣ, ꯑꯗꯨꯅ ꯐꯒꯗꯧ ꯃꯥꯜꯂꯦ ꯀꯣ, ꯑꯗꯨꯅ ꯐꯒꯗꯧ ꯃꯥꯜꯂꯦ꯫ ꯑꯗꯨꯃꯥꯏꯅꯗꯤ ꯐꯅꯤ, ꯇꯁꯦꯡꯅ ꯍꯥꯏꯔꯒꯗꯤ꯫ ꯑꯗꯣ ꯀꯨꯀꯤꯁꯤꯡꯁꯦ, ꯑꯩꯁꯦ ꯀꯨꯀꯤꯁꯤꯡꯁꯦ ꯃꯣꯏꯁꯦ ꯅꯨꯡꯕꯨ ꯅꯨꯡꯁꯤꯔꯛꯑꯦ꯫ ꯃꯣꯏꯁꯦ ꯀꯩꯅꯣ ꯍꯥꯏꯀꯥꯟꯗ, ꯌꯦꯡꯉꯨ, ꯃꯣꯏꯁꯦ ꯃ꯭ꯌꯥꯟꯃꯥꯔ ꯑꯗꯒꯤ ꯕꯪꯒ꯭ꯂꯥꯗꯦꯁꯁꯤꯗꯒꯤ ꯂꯩ ꯌꯥꯗꯦꯅ ꯃꯤꯒꯤꯗꯤ ꯇꯥꯟꯊꯣꯔꯛꯑꯕꯅꯤ꯫ ꯎꯕꯒ ꯐꯥꯕꯒ ꯍꯥꯠꯇꯣꯛꯄꯒ ꯀꯣ, ꯍꯤꯡꯅꯕ ꯃꯩ ꯊꯥꯗꯣꯛꯑꯒ ꯑꯗꯨꯃꯥꯏꯅ ꯇꯧꯔꯒ ꯀꯨꯀꯤꯁꯦ ꯐꯠꯇꯦ, ꯃꯁꯤ ꯃꯇꯨꯡ ꯃꯅꯥꯎ ꯂꯩꯕ ꯌꯥꯔꯣꯏ, ꯃꯣꯏ ꯁꯨꯝ ꯂꯩꯍꯜꯂꯗꯤ ꯐꯔꯔꯣꯏꯅ ꯂꯣꯏ ꯁꯤꯠ ꯅꯥꯟꯅ ꯇꯥꯟꯊꯣꯛꯅꯕꯅꯦꯅ ꯇꯥꯟꯊꯣꯔꯛꯏꯅꯦꯕꯀꯣ꯫ ꯑꯗꯩꯗ ꯂꯩꯖꯗꯗꯅ ꯐꯨꯔꯤꯠ ꯈꯣꯡꯒ꯭ꯔꯥꯎꯕꯨ ꯁꯦꯠꯄꯨ ꯁꯦꯠꯇꯕ ꯃꯤ ꯄꯣꯌꯣꯝ ꯊꯧꯔꯝ ꯇꯧꯔꯒ ꯃꯅꯤꯄꯨꯔꯁꯤ ꯆꯪꯉꯛꯏꯅꯦꯕ꯫ ꯃꯅꯤꯄꯨꯔꯁꯤ ꯆꯪꯉꯛꯑꯒ ꯑꯩꯈꯣꯏꯒꯤ ꯏꯟꯗꯤꯌꯥ ꯒꯣꯚꯔꯟꯃꯦꯟ, ꯃꯅꯤꯄꯨꯔ ꯒꯣꯚꯔꯟꯃꯦꯟꯁꯤꯅ ꯀꯣ, ꯍꯥꯟꯅ ꯂꯩꯔꯝꯃꯤꯕ ꯌꯦꯜꯍꯧꯃꯤꯁꯤꯡꯁꯦ ꯁꯤꯐꯥꯎꯕ ꯂꯩꯐꯝ ꯂꯩꯇꯗꯅ ꯂꯩꯔꯤꯀꯥꯟꯁꯤꯗ ꯃꯣꯏꯒꯤ ꯑꯃꯨꯛ ꯄꯨꯁꯜꯂ ꯊꯝꯕꯤꯔꯤꯅꯦ꯫ ꯅꯨꯡꯕꯨ ꯅꯨꯡꯁꯤ ꯑꯩꯈꯣꯏ ꯃꯅꯤꯄꯨꯔꯁꯦ ꯄꯨꯔꯥ ꯕꯦꯔꯥꯅꯤꯀꯣ꯫ ꯑꯗꯩꯁꯤꯗ ꯃꯖꯥꯇꯤ ꯃꯐꯨꯔꯨꯞꯀꯤ ꯃꯤ ꯁꯤꯕ ꯅꯥꯕ, ꯃꯌꯨꯝ ꯃꯀꯩ ꯃꯩ ꯊꯥꯗꯣꯛꯑꯒ ꯃꯌꯥꯝ ꯂꯥꯟꯖꯦꯟꯅ ꯂꯩꯔꯤꯁꯤꯗꯩꯁꯤꯗ, ꯁꯤꯗꯩꯁꯤꯗ ꯑꯃꯨꯛ ꯀꯨꯀꯤꯅ ꯂꯥꯏ ꯖꯒꯣꯏꯒ ꯁꯥꯗꯅ ꯆꯣꯡꯉ ꯂꯩꯔꯤꯁꯦ, ꯁꯤꯗꯩꯁꯤꯗ ꯑꯃꯨꯛ ꯌꯦꯡ ꯂꯩ ꯉꯝꯃꯤꯅꯦꯕ꯫ ꯑꯗꯨꯒ ꯍꯥꯏꯔꯨꯔꯒ "ꯑꯦꯛꯁꯟ ꯌꯦꯡꯕꯤꯌꯣ, ꯑꯦꯛꯁꯟ ꯌꯦꯡꯕꯤꯌꯣ" ꯁꯤꯅꯦꯕ ꯃꯣꯏꯅ ꯍꯥꯏꯗꯣꯏꯁꯦꯀꯣ꯫ ꯀꯔꯤ ꯑꯦꯛꯁꯟꯅꯣ ꯌꯦꯡꯁꯦ? ꯀꯨꯀꯤꯅ ꯃꯊꯨꯟ ꯊꯥꯡꯒꯠ ꯊꯥꯡꯒꯠ ꯅꯤꯛꯄꯗꯨꯔꯕ ꯁꯤꯅꯤꯗ ꯌꯦꯡꯉꯤꯁꯦ ꯃꯣꯏ꯫ ꯂꯣꯏꯔꯦ, ꯂꯣꯏꯔꯦ, ꯄꯨꯔꯥ ꯂꯣꯏꯔꯕꯅꯤꯀꯣ, ꯂꯣꯏꯔꯕꯅꯤ꯫ ꯕꯤꯠꯂꯦꯗ ꯍꯥꯏꯕꯗꯨ ꯆꯨꯝ ꯂꯥꯛꯑꯦ꯫ ꯑꯕ꯭ꯔꯥ ꯈꯪꯗꯦ, ꯈꯪꯗꯦ꯫ ꯖꯤꯁꯨ ꯂꯥꯛꯑꯗꯤ ꯂꯥꯟ ꯂꯥꯛꯄ, ꯂꯥꯏꯅꯥ ꯅꯥꯕ ꯖꯥꯠ ꯖꯥꯠ ꯊꯣꯛꯀꯅꯤ ꯍꯥꯏꯕꯗꯣ ꯆꯨꯝꯂꯛꯈ꯭ꯔꯦ ꯃꯌꯥꯝ꯫ ꯍꯣꯏ, ꯑꯗꯨꯃꯥꯏꯅ ꯍꯥꯏꯕꯁꯨ ꯂꯩꯕꯖꯥꯠꯂ, ꯇꯥꯕꯗꯤ ꯇꯥꯗ꯭ꯔꯤ꯫ ꯑꯗꯣ ꯌꯦꯡꯉꯁꯤ ꯀꯣ꯫ ꯑꯩꯈꯣꯏ ꯏꯆꯟꯒꯤꯁꯨꯀꯣ, ꯑꯩꯈꯣꯏ ꯏꯆꯟꯒꯤꯁꯨ ꯍꯥꯏꯔꯤꯁꯦ ꯀꯣ, ꯅ꯭ꯌꯨꯃꯥꯏ ꯀꯣ, ꯑꯗꯒꯤ ꯑꯃꯅ ꯍꯥꯏꯁꯦ, "Bro, are you in Imphal?" ꯀꯔꯤꯅꯣ? ꯀꯩꯅꯣ ꯂꯩꯔꯤꯁꯦ? ꯏꯝꯐꯥꯜꯗꯅꯦ ꯍꯥꯏꯇꯥꯔꯦ꯫ ꯑꯩꯈꯣꯏ ꯏꯝꯐꯥꯜꯗꯗꯤ ꯂꯩꯇꯦꯌꯦ ꯀꯣ, ꯑꯩꯈꯣꯏ ꯏꯝꯐꯥꯜ ꯃꯆꯥꯗꯤ ꯅꯠꯆꯗꯦ, ꯊꯧꯕꯥꯜ ꯃꯆꯥꯅꯤ ꯀꯣ꯫ ꯑꯗꯨꯅ ꯑꯩꯈꯣꯏꯒꯤ ꯀꯩ ꯍꯥꯏꯇꯥꯔꯦ, ꯀꯨꯀꯤꯁꯤꯡꯁꯦ ꯆꯪꯖꯐꯝ ꯄꯤꯗꯅꯒ ꯊꯝꯃ ꯁꯤꯗꯩꯁꯤꯗ ꯑꯃꯨꯛ ꯑꯩꯈꯣꯏꯒꯤ ꯂꯝ, ꯑꯩꯈꯣꯏꯒꯤ ꯀꯨꯀꯤ ꯂꯦꯟ ꯑꯃꯨꯛ ꯇꯥꯟꯈꯠꯂꯛꯏꯅꯦꯕꯀꯣ꯫ ꯑꯗꯩꯁꯤꯗ ꯑꯩꯁꯦ ꯑꯃꯨꯛ ꯌꯦꯡ ꯂꯩꯔꯤꯅꯦꯕ꯫ ꯑꯗꯣ ꯁꯤ ꯁꯨꯃꯥꯏꯅ ꯁꯨꯝ ꯌꯦꯡ ꯂꯩꯕꯒꯤ ꯃꯍꯨꯠꯇ ꯑꯩꯗꯤ ꯍꯥꯏꯅꯤꯡꯕ ꯑꯃ ꯌꯥꯎꯔꯛꯑꯦꯕ꯫ ꯁꯨꯃꯥꯏꯅ ꯌꯦꯡꯉ ꯂꯩꯔꯤꯕ ꯀꯥꯡꯕꯨꯁꯤ ꯑꯣꯏꯅ ꯑꯣꯟꯁꯤꯜꯂꯒ ꯃꯔꯥꯏꯕꯛꯁꯤꯡꯗ ꯑꯩꯈꯣꯏꯒꯤ ꯏꯟꯆꯤ 5ꯒꯤ ꯌꯨꯄꯤꯗꯣ ꯊꯨꯝ ꯊꯨꯝꯅ ꯃꯔꯥꯏꯕꯛꯇꯨꯗ ꯄꯥꯟꯗꯥꯁꯦꯒꯤ ꯅꯨꯡꯙꯪꯗꯨꯅ ꯊꯣꯝꯖꯤꯟꯕꯅ ꯐꯗꯕ꯭ꯔꯥ ꯁꯤꯅꯦ꯫ ꯃꯥꯏ ꯃꯀꯣꯛꯇꯣ ꯑꯩꯈꯣꯏꯒꯤ ꯀꯩꯀꯩ ꯌꯥꯎꯒꯦ ꯌꯦꯡꯁꯤꯔꯅꯀꯣ, ꯂꯩꯗꯅ꯫ ꯑꯗꯨ ꯅꯠꯇ꯭ꯔꯒ ꯃꯀꯣꯛꯀꯗꯣ ꯈꯥꯏꯗꯣꯛꯑ ꯊꯝꯕ ꯌꯥꯏꯗꯅ ꯀꯣ, ꯑꯗꯨꯃꯥꯏꯅꯒ ꯍꯥꯏꯅꯤꯡꯉꯛꯑꯦ꯫ ꯕꯦꯔꯥꯅꯤ ꯑꯩꯈꯣꯏ ꯃꯅꯤꯄꯨꯔꯁꯦ, ꯕꯦꯔꯥꯅꯤꯀꯣ꯫ ꯑꯗꯨꯕꯨ ꯌꯥꯗꯤ ꯌꯥꯔꯛꯑꯣꯏꯍꯦ, ꯄꯤꯗꯤ ꯄꯤꯔꯛꯑꯣꯏ ꯅꯣꯏꯗꯀꯣ꯫ ꯃꯆꯦꯠ ꯑꯃꯐꯥꯎ ꯄꯤꯗꯤ ꯄꯤꯔꯛꯑꯣꯏꯀꯣ ꯀꯨꯀꯤꯁꯦ, ꯑꯗꯨꯝꯗꯤ ꯈꯪꯉꯨꯀꯣ꯫ ꯄꯤꯔꯛꯀꯗꯕ ꯅꯠꯇꯦ ꯀꯣ꯫ ꯅꯣꯏꯁꯦ ꯅꯍꯥꯟꯉꯩ ꯁꯨꯝꯅ ꯍꯥꯟꯅ ꯃꯃꯥꯡꯗ ꯂꯩꯔꯤꯀꯥꯟꯗ ꯅꯣꯏꯁꯦ ꯁꯨꯃꯥꯏꯅꯗꯤ ꯇꯧꯔꯛꯇꯦꯗꯅꯀꯣ꯫ ꯑꯗꯣ ꯍꯟꯗꯛꯇꯤ ꯇꯧꯔꯛꯑꯕꯅꯤꯅꯀꯣ, ꯌꯥꯔꯣꯏ ꯀꯣ꯫ ꯀꯣ, ꯑꯅꯤꯔꯛꯇꯤ ꯏꯄꯥ ꯏꯄꯨꯒꯤ ꯑꯅꯤ ꯑꯍꯨꯝꯂꯛ ꯁꯨꯕꯗꯗꯤ ꯁꯤ ꯑꯗꯨ ꯈꯪꯕ꯭ꯔꯥ? ꯑꯗꯨꯒꯤ ꯁ꯭ꯇꯥꯏꯜ ꯂꯥꯛꯀꯗꯧꯔꯕꯅꯤ꯫ ꯀꯨꯀꯤ ꯁꯥ ꯆꯦꯛꯁꯤꯜꯂꯨ ꯀꯣ, ꯊꯤꯕꯥꯏ ꯀꯣꯟ ꯁꯥ ꯆꯦꯛꯁꯤꯜꯂꯨ꯫ ꯑꯗꯣ ꯉꯁꯤꯗꯤ ꯊꯤꯕꯥꯏ ꯀꯣꯟꯁꯤꯡꯁꯦ ꯋꯥ ꯌꯥꯝ ꯉꯥꯡꯉꯛꯇꯦ꯫ ꯊꯤꯕꯥꯏ ꯀꯣꯟ ꯀꯥꯡꯕꯨ ꯈꯔꯕꯨꯗꯤ ꯂꯨꯝꯃꯒ ꯂꯩꯔꯝꯒꯅꯤ ꯑꯩꯒꯤ ꯂꯥꯏꯐꯁꯤꯗꯀꯣ, ꯑꯩꯒꯤ ꯂꯥꯏꯐꯁꯤꯗ ꯂꯨꯝꯃ ꯂꯩꯔꯝꯗꯣꯏꯅꯤ꯫ ꯂꯨꯝꯂ ꯂꯩꯔꯝꯗ ꯌꯥꯄꯣꯠꯇꯦꯅ ꯃꯣꯏ ꯂꯨꯝ ꯂꯩꯔꯝꯗꯣꯏꯅꯤ꯫ ꯑꯗꯨꯒ ꯃꯔꯨꯞ ꯉꯥꯛꯇ ꯉꯥꯏꯔꯦ ꯃꯆꯤꯟꯒ ꯊꯤꯔꯛꯀꯗꯕ ꯀꯨꯀꯤꯒ꯫ ꯑꯩꯈꯣꯏꯅ ꯍꯥꯟꯅ ꯊꯤꯔꯨꯕ ꯅꯠꯇꯦ, ꯀꯨꯀꯤꯅ ꯍꯥꯟꯅ ꯊꯤꯔꯛꯀꯗꯣꯏꯅꯤ꯫ ꯑꯗꯣ ꯀꯨꯀꯤꯅ ꯈ꯭ꯋꯥꯏ ꯁꯥꯎꯔꯤꯁꯦ, ꯀꯨꯀꯤ ꯍꯥꯏꯕꯁꯦ ꯌꯥꯝ ꯁꯥꯎꯋꯦꯕ ꯃꯣꯏꯁꯦꯀꯣ꯫ ꯑꯩꯈꯣꯏ ꯀꯨꯀꯤ ꯍꯥꯏꯕꯤꯒꯅꯨ ꯁꯤꯅꯦ ꯃꯣꯏꯅ ꯍꯥꯏꯁꯦ, ꯑꯩꯈꯣꯏꯗꯤ ꯊꯤꯕꯥꯏ ꯀꯣꯟ ꯍꯥꯏꯕꯤꯌꯨ ꯁꯤꯅꯦꯕ꯫ ꯑꯗꯒꯤ ꯑꯩꯈꯣꯏꯗꯤ ꯔꯤꯐ꯭ꯌꯨꯖꯤ ꯍꯥꯏꯕꯤꯒꯅꯨ, ꯑꯩꯈꯣꯏꯗꯤ ꯁꯩꯗꯥꯡꯖꯕꯅꯤ ꯁꯤꯅꯦꯕ ꯃꯣꯏꯅ ꯍꯥꯏꯔꯤꯁꯦ, ꯈꯪꯕ꯭ꯔꯥ? ꯑꯗꯨꯅ ꯕꯦꯔꯥꯅꯤ ꯀꯨꯀꯤꯁꯦ꯫ ꯀꯨꯀꯤꯁꯨ ꯌꯥꯕꯅꯤ ꯂꯥꯂꯛꯁꯤꯗ ꯀꯣ꯫ ꯑꯗꯣ ꯀꯨꯀꯤꯁꯤꯡꯁꯦ ꯑꯗꯨꯃꯥꯏꯅ ꯁꯨꯃꯥꯏꯅ ꯍꯥꯏꯅꯤꯡꯕ ꯃꯤ ꯂꯩꯌꯦ ꯑꯩꯈꯣꯏꯒꯤ ꯂꯩꯕꯥꯛꯁꯤꯗꯀꯣ꯫ ꯀꯨꯀꯤꯁꯤꯡꯁꯦ ꯐꯖꯅ ꯑꯃꯃꯝ ꯊꯣꯛꯂꯛꯑꯣ, ꯑꯗꯨꯒ ꯑꯩꯈꯣꯏ ꯃꯩꯇꯩꯒꯤꯁꯨ ꯑꯃꯃꯝ ꯊꯣꯛꯂꯛꯑꯒ ꯀꯔꯤꯝꯇ ꯌꯥꯎꯍꯟꯗꯕꯤ, ꯈꯨꯠꯁꯨ ꯈꯨꯠꯂꯥꯏꯒ ꯑꯝꯇ ꯌꯥꯎꯗꯕꯤ ꯅꯠꯇꯦ, ꯂꯝꯄꯥꯛꯀꯨꯝꯕ ꯑꯆꯧꯕ ꯑꯃ ꯀꯩꯅꯣꯗ ꯂꯩꯗꯅ, ꯑꯩꯈꯣꯏꯒꯤ ꯄꯣꯂꯣ ꯒ꯭ꯔꯥꯎꯟꯁꯨ ꯂꯩꯔꯦ, ꯍꯞꯇꯥ ꯀꯥꯡꯖꯩꯕꯨꯡꯁꯨ ꯂꯩꯔꯦ, ꯁꯤꯒꯨꯝꯕ ꯃꯐꯝ ꯑꯃꯗ ꯁꯤꯟꯕ ꯇꯣꯔꯅꯥꯃꯦꯟ ꯑꯣꯏꯅꯀꯣ, ꯑꯉꯝ ꯑꯉꯝ ꯍꯥꯠꯇꯣꯛꯅꯕꯤꯅꯀꯣ, ꯑꯩꯈꯣꯏꯒꯤ ꯃꯨꯛꯅꯥ ꯖꯇꯥ ꯁꯥꯟꯅꯕꯤ ꯁ꯭ꯇꯥꯏꯜꯗꯀꯣ, ꯖꯨꯗꯣ ꯁꯥꯟꯅꯕꯤ ꯁ꯭ꯇꯥꯏꯜꯗꯀꯣ, ꯔꯦꯁꯂꯤꯡ ꯁꯥꯟꯅꯕꯤ ꯁ꯭ꯇꯥꯏꯜꯗ ꯍꯦꯛꯇ ꯊꯨꯗꯦꯛꯅꯍꯟꯕꯤ, ꯑꯗꯩ ꯂꯪꯒꯥꯏꯅꯍꯟꯕꯤ, ꯑꯗꯒꯤ ꯑꯇꯩ ꯕꯣꯛꯁꯤꯡꯒꯁꯦ ꯍꯦꯛꯇ ꯊꯤꯟꯇꯠꯅꯍꯟꯒꯗꯕ ꯅꯠꯇꯦ ꯀꯣ꯫ ꯑꯗꯨꯒ ꯑꯉꯝ ꯑꯉꯝ ꯑꯇꯩ ꯍꯥꯠꯇꯣꯛꯅꯕꯤꯅ ꯑꯗꯨꯃꯥꯏꯅꯒ ꯇꯧꯔꯒ ꯐꯨꯅꯍꯟꯕ ꯑꯣꯏꯇꯥꯔꯗꯤꯀꯣ, ꯑꯁ, ꯑꯩꯅ ꯁꯨꯝ ꯈꯟꯕꯗ ꯀꯨꯀꯤꯁꯤꯡꯁꯦ ꯐꯅꯌꯥꯝꯗꯤ ꯁꯤꯗꯧ ꯃꯥꯜꯂꯦ꯫ ꯀꯨꯀꯤ ꯐꯅꯌꯥꯝꯗꯤ ꯁꯤꯅꯤ, ꯀꯨꯀꯤ ꯐꯅꯌꯥꯝꯗꯤ ꯄꯣꯛꯀꯅꯤ ꯍꯥꯏ ꯈꯪꯉꯤ꯫ ꯑꯗꯨꯕꯨ ꯉꯁꯤ ꯐꯥꯎꯕ ꯑꯩꯅ ꯃꯅꯤꯄꯨꯔꯁꯤꯗ ꯑꯩꯅ ꯄꯣꯛꯂꯛꯄꯗꯒꯤ, ꯑꯩꯒꯤ ꯀꯪꯂꯩꯄꯥꯛꯁꯤꯗ ꯑꯩꯅ ꯄꯣꯛꯂꯛꯄꯗꯒꯤ, ꯑꯩꯅ ꯒ꯭ꯌꯥꯟ ꯇꯥꯔꯛꯄꯗꯒꯤ, ꯏꯃꯤꯠꯅ ꯏꯅꯥꯅ ꯈꯣꯡꯅ ꯆꯠꯄ ꯈꯣꯠꯄ ꯂꯣꯏ ꯎꯕ ꯉꯝꯕ, ꯇꯥꯕ ꯉꯝꯃꯛꯄ ꯃꯇꯝꯗꯒꯤ ꯉꯁꯤ ꯐꯥꯎꯕ ꯑꯩꯅ ꯂꯩꯔꯛꯄ ꯀꯥꯟꯗ, ꯀꯨꯀꯤꯒꯤ ꯍꯤꯁꯇ꯭ꯔꯤꯁꯦ ꯁꯨꯝ ꯌꯦꯡꯕ ꯀꯥꯟꯗ, ꯀꯨꯀꯤꯅ ꯉꯁꯤ ꯐꯥꯎꯕ ꯁꯥꯟꯅ ꯈꯣꯠꯅꯕꯗ ꯑꯣꯏꯔꯣ, ꯃꯅꯤꯄꯨꯔꯒꯤ ꯃꯤꯡꯆꯠ ꯑꯝꯇ ꯄꯨꯔꯛꯄ ꯇꯥꯗ꯭ꯔꯤ ꯀꯣ꯫ ꯑꯗꯒꯤ ꯂꯥꯏꯔꯤꯛ ꯂꯥꯏꯁꯨ ꯍꯩꯗꯅ ꯀꯩꯅꯣ ꯇꯧꯕ ꯃꯤꯡꯆꯠ ꯃꯌꯥꯝ ꯄꯨꯔꯛꯄꯅꯦ, ꯍꯧꯖꯤꯛ ꯑꯝꯇ ꯇꯥꯗ꯭ꯔꯤ ꯀꯣ꯫ IAS officer ꯑꯣꯏ ꯈꯣꯠ ꯑꯝꯇ ꯇꯥꯕ꯭ꯔꯅꯦ? ꯇꯥꯗꯦꯀꯣ, ꯇꯥꯗꯦ, ꯑꯝꯇ ꯇꯥꯗ꯭ꯔꯤ꯫ ꯑꯗꯨꯒ ꯑꯩꯅ ꯁꯨꯝ ꯇꯥꯔꯛꯄꯗ ꯀꯨꯀꯤꯒꯤꯗꯤ, ꯈꯪꯗꯦꯗ, ꯃꯣꯏꯗꯤ ꯍꯨꯔꯥꯜꯂꯨꯕꯅꯦꯒꯨꯝꯕ, ꯑꯗꯒꯤꯗꯤꯀꯣ, ꯅꯍꯥꯟꯋꯥꯏ ꯇꯥꯔꯝꯃꯤꯁꯦꯀꯣ, ꯐ꯭ꯂꯣꯔ ꯆꯥꯔꯝꯕꯗ S ꯄꯛꯑꯦꯒꯨꯝꯕ, ꯑꯗꯒꯤ ꯑꯣꯛꯇꯕꯤꯗ S ꯄꯛꯑꯒ ꯁꯨꯃꯥꯏꯅ ꯇꯧꯋꯦꯒꯨꯝꯕ, ꯁꯨꯝꯕ ꯉꯥꯛꯇ ꯇꯥꯏ꯫ ꯑꯗꯩ ꯅꯝꯕꯔ 4 ꯂꯂꯣꯟꯕꯅꯦꯅ ꯐꯥꯕ, ꯁꯨꯝꯕ ꯉꯥꯛꯇꯅꯤ ꯃꯣꯏꯗꯤ ꯇꯥꯔꯤꯁꯦ꯫ ꯑꯗꯒꯤ ꯑꯃꯔꯣꯝꯗ ꯍꯧꯖꯤꯛ ꯃꯣꯏꯅ ꯆꯨꯔꯆꯥꯟꯄꯨꯔꯗꯒ ꯃꯣꯏꯅꯒ ꯃꯩꯇꯩ ꯑꯇꯩ ꯑꯝꯇ ꯆꯪꯉꯛꯄ ꯌꯥꯔꯣꯏ ꯀꯥꯏꯅ ꯂꯩꯔꯤꯁꯦ, ꯑꯃꯔꯣꯝꯗꯗꯤ ꯐꯩꯌꯦꯕ꯫ ꯐꯩ ꯍꯥꯏꯕ ꯃꯔꯝꯗꯤ ꯀꯩꯅꯣ ꯍꯥꯏ ꯀꯥꯟꯗ, ꯅꯍꯥꯟꯋꯥꯏ ꯆꯨꯔꯆꯥꯟꯄꯨꯔ ꯅꯨꯡꯗ ꯆꯪꯉꯤꯕ ꯈꯣꯠꯂꯤꯕ ꯑꯩꯈꯣꯏꯒꯤ ꯉꯥꯎꯁꯟꯅꯕ ꯃꯌꯥꯝ ꯃꯥꯡꯉꯦꯕ꯫ ꯀꯩꯒꯤꯅꯣ ꯍꯥꯏ ꯀꯥꯟꯗ ꯃꯣꯏꯗꯤ ꯍꯧꯖꯤꯛ ꯃꯣꯏꯅ ꯂꯝꯀꯥꯡ ꯑꯅ ꯊꯣꯜꯂꯤꯅꯦ ꯃꯣꯏꯒꯤ ꯆꯨꯔꯆꯥꯟꯄꯨꯔꯁꯦ ꯂꯝꯀꯥꯒ ꯊꯣꯟꯖꯜꯂꯤꯁꯦ꯫ ꯃꯣꯏꯒꯤ ꯀꯨꯀꯤ ꯅꯨꯄꯤꯉꯩꯁꯦ ꯄꯣꯠ ꯅꯤꯁꯥ ꯄꯁꯥ ꯈꯔ ꯆꯥꯁꯜꯂꯒꯀꯣ, ꯃꯀꯥꯡꯁꯤꯡꯁꯦ ꯌꯣꯟ ꯌꯣꯟꯗꯅꯀꯣ, ꯑꯁꯤꯠꯄ ꯈꯔꯗ ꯌꯣꯟ ꯌꯣꯟꯗꯅ, ꯄꯩꯁꯥ ꯅꯨꯡꯁꯥ ꯁꯨꯃꯥꯏꯅ ꯇꯧꯔꯒ ꯃꯣꯏꯁꯦ ꯃꯤ ꯌꯥꯝ ꯃꯥꯡꯍꯜꯂꯦꯕ꯫ ꯀꯨꯀꯤꯁꯤꯅ ꯉꯁꯤ ꯐꯥꯎꯕ ꯂꯩꯔꯛꯄ ꯀꯥꯟꯁꯤꯗ ꯃꯤ ꯃꯥꯡꯍꯟꯕ ꯈꯛꯇꯪꯗꯅꯦꯕ꯫ ꯃꯣꯏꯒꯤꯗꯤ ꯑꯣꯛꯇꯕ ꯑꯣꯛꯇꯕꯤ ꯃꯌꯥꯝ ꯍꯧꯗꯣꯛꯐꯝ ꯑꯣꯏꯍꯜꯂꯤꯁꯤꯁꯨ ꯃꯣꯏ ꯖꯒꯥꯁꯦ ꯈꯛꯇꯪꯗꯅꯦꯕ꯫ ꯌꯦꯡꯉꯨ, ꯆꯨꯔꯆꯥꯟꯄꯨꯔꯒꯁꯤ ꯌꯦꯡꯉꯨ, ꯅꯍꯥꯟꯋꯥꯏ ꯌꯦꯡꯉꯨ, ꯀꯩ ꯍꯥꯏꯅꯩ, ꯆꯨꯔꯆꯥꯟꯄꯨꯔꯗ ꯇꯥꯔꯨꯕ ꯃꯤꯁꯤꯗꯤ ꯃꯩꯇꯩꯒꯤ ꯒꯥꯔꯤ ꯗ꯭ꯔꯥꯏꯚꯔ ꯑꯣꯏꯒꯦꯔꯥ, ꯑꯗꯒꯤ ꯑꯃ ꯑꯣꯏꯒꯦꯔꯥ, ꯑꯁ, ꯆꯨꯔꯆꯥꯟꯄꯨꯔꯗꯨꯗ ꯒꯥꯔꯤ ꯊꯧꯏ ꯈꯣꯠꯂꯦ ꯍꯥꯏꯕꯁꯦ ꯑꯇꯩ ꯑꯝꯇ ꯍꯥꯏꯗꯕꯅꯤ꯫ "ꯑꯁ, ꯅꯪ ꯐꯣꯔ ꯆꯥꯔꯝꯃꯅꯤ, ꯅꯪ S ꯄꯛꯑꯝꯃꯅꯤ" ꯉꯥꯛꯇꯅꯤ ꯃꯤꯅ ꯚꯥꯕꯁꯦ ꯄꯨꯔꯤꯁꯦ, ꯆꯨꯔꯆꯥꯟꯄꯨꯔꯗ ꯂꯩꯕ ꯆꯪꯉꯨꯕ ꯃꯤꯁꯤꯡꯁꯦꯀꯣ꯫ ꯑꯗꯨꯛꯀꯤ ꯃꯇꯤꯛ ꯆꯨꯔꯆꯥꯟꯄꯨꯔꯁꯦ ꯌꯥꯝ ꯃꯇꯝꯁꯤꯗ ꯀꯨꯀꯤꯁꯤꯡꯁꯤꯅ ꯌꯥꯝ ꯃꯣꯠꯂꯒ ꯌꯥꯝ ꯐꯠꯇꯅ ꯂꯩꯌꯦꯕ꯫ ꯀꯩꯒꯤꯅꯣ ꯍꯥꯏꯀꯥꯟꯗ ꯊꯥꯏꯅ ꯑꯩꯈꯣꯏꯒꯤ ꯅꯤꯡꯊꯧ ꯄꯥꯜꯂꯤꯉꯩ ꯃꯇꯝꯗ ꯃꯣꯏꯗ ꯄꯤꯊꯣꯛꯈꯤꯕ ꯅꯠꯇꯦꯕ꯫ ꯃꯣꯏꯁꯦ ꯂꯩꯐꯝ ꯂꯩꯇꯕꯗꯨꯗ ꯃꯣꯏ ꯅꯣꯏꯒꯤ ꯂꯩꯐꯝ ꯑꯣꯏꯌꯨꯀꯣꯅ ꯄꯤꯕꯅꯦꯕ꯫ ꯄꯤꯕꯁꯤꯗ ꯑꯃꯨꯛ ꯀꯃꯥꯏꯅ ꯇꯧꯒꯦꯗ, ꯃꯣꯏꯒꯤ ꯋꯥꯈꯜꯁꯦ ꯁꯥ ꯉꯥꯒꯤ ꯋꯥꯈꯜꯅꯦꯕꯀꯣ꯫ ꯑꯃꯒꯁꯨ ꯄꯪꯂꯩꯗ ꯂꯩꯃꯤꯟꯅꯕ, ꯑꯃꯒꯁꯨ ꯂꯣꯟꯗꯟꯅꯤꯕ, ꯈꯪꯗꯦ, ꯂꯩꯗꯅꯀꯣ꯫ ꯑꯗꯨꯝꯕ ꯑꯑꯣꯛꯄ ꯊꯕꯛ ꯑꯝꯇ ꯇꯧꯗꯦꯕ ꯃꯣꯏꯁꯦ꯫ ꯃꯆꯦ ꯃꯆꯟ ꯈꯪꯗꯦꯀꯣ, ꯌꯨꯝꯊꯪꯅꯕ ꯀꯔꯤꯅꯣ ꯀꯔꯥꯅꯣ ꯑꯝꯇ ꯈꯪꯕꯖꯥꯠ ꯅꯠꯇꯦ꯫ ꯀꯨꯀꯤꯒꯤ ꯑꯩꯈꯣꯏꯒꯤ ꯌꯦꯛ ꯁꯂꯥꯏꯁꯨ ꯂꯩꯇꯦꯀꯣ꯫ ꯃꯣꯏꯁꯦ ꯌꯦꯛ ꯁꯂꯥꯏꯁꯨ ꯂꯩꯇꯦ, ꯁꯥꯒꯩꯁꯨ ꯂꯩꯇꯕ ꯈꯪꯗꯦ, ꯍꯧꯔꯛꯐꯝꯒꯤ ꯌꯦꯛ ꯁꯂꯥꯏꯁꯨ ꯑꯝꯇ ꯂꯩꯇꯦ꯫ ꯃꯣꯏꯁꯦ ꯀꯩꯅꯣꯅꯦ, ꯃꯣꯏꯒꯤ ꯗꯥꯔꯁꯦ ꯑꯩꯈꯣꯏꯒꯤ ꯁꯥ ꯉꯥ ꯍꯥꯏꯇꯥꯔꯦ꯫ ꯍꯥꯏꯗꯤ ꯁꯥ ꯉꯥꯒꯤ ꯁꯥꯒꯩ ꯂꯩꯇꯦꯗꯅꯀꯣ, ꯂꯩꯇꯦꯕꯀꯣ꯫ ꯁꯥꯁꯤꯗꯤ ꯑꯃꯒꯤ ꯃꯥꯒꯤ ꯃꯆꯥꯅꯤ, ꯃꯥꯒꯤ ꯃꯆꯥꯅꯤ, ꯃꯥꯒꯤ ꯃꯁꯨꯅꯤ, ꯃꯥꯅ ꯃꯃꯥꯅꯤ, ꯑꯗꯨ ꯂꯩꯇꯦꯕ ꯃꯣꯏꯗꯤꯀꯣ꯫ ꯄꯪꯂꯩꯗ ꯄꯪꯂꯩ ꯄꯪꯂꯩ ꯂꯩꯃꯤꯟꯅꯔꯒ ꯄꯪꯂꯩ ꯂꯩꯕꯅꯦꯕ꯫ ꯍꯧꯖꯤꯛꯇꯤ ꯁꯥ ꯉꯥꯒꯤ ꯂꯤꯆꯠꯁꯦ ꯃꯣꯏꯅ ꯑꯣꯏꯅ ꯆꯠꯂꯦꯕꯀꯣ꯫ ꯑꯗꯩ ꯍꯧꯖꯤꯛꯁꯤꯅ ꯀꯃꯥꯏꯅ ꯇꯧꯋꯤ ꯈꯪꯕ꯭ꯔꯥ? ꯁꯥ ꯉꯥꯁꯤꯅ ꯑꯃꯨꯛ ꯒ꯭ꯌꯥꯟ ꯇꯥꯔꯛꯑꯦꯕꯀꯣ꯫ ꯍꯨꯏꯐꯥꯎ ꯒ꯭ꯌꯥꯟ ꯇꯥꯏꯌꯦꯕꯀꯣ꯫ ꯍꯨꯏꯁꯤꯅ ꯄꯨꯔꯤꯕ ꯃꯆꯥꯁꯦ ꯑꯩ ꯏꯆꯥꯅꯤ, ꯑꯗꯩ ꯃꯆꯥꯁꯤꯅ ꯏꯃꯥꯅꯤ, ꯏꯃꯥꯅꯦꯅ ꯑꯗꯨꯝ ꯆꯥꯎꯔꯒ ꯑꯗꯨꯝ ꯃꯃꯥꯅꯦ ꯑꯗꯨꯝ ꯒ꯭ꯌꯥꯟ ꯇꯥꯅ ꯑꯗꯨꯝ ꯂꯩꯃꯤꯟꯅꯔꯦꯕ ꯍꯧꯖꯤꯛꯇꯤꯀꯣ꯫ ꯑꯗꯒꯤ ꯀꯨꯀꯤꯒꯤꯗꯤ ꯑꯗꯨ ꯅꯠꯇꯦꯕ, ꯃꯣꯏꯗꯤꯀꯣ ꯄꯨꯔꯥ ꯑꯇꯣꯞꯄ ꯁꯥ ꯑꯃꯅꯦꯕꯀꯣ꯫ ꯃꯣꯏꯗꯤ ꯈꯪꯗꯦꯗ, ꯃꯣꯏꯗꯤ ꯃꯄꯥꯅꯤꯁꯨ ꯈꯪꯗꯦ, ꯃꯇꯣꯟꯅꯤꯁꯨ ꯈꯪꯗꯦ, ꯃꯆꯥꯅꯤꯁꯨ ꯈꯪꯗꯦ, ꯄꯪꯂꯩꯗ ꯄꯪꯂꯩꯗ ꯂꯩꯃꯤꯟꯅꯩꯗꯣ꯫ ꯑꯗꯩꯗꯤꯀꯣ ꯃꯌꯨꯝꯁꯦ ꯄꯪꯄꯥꯟꯗ ꯄꯥꯟꯃꯤꯟꯅꯩꯗꯣꯀꯣ, ꯄꯨꯔꯥ ꯃꯑꯣꯡ ꯑꯃꯅꯦꯕ ꯀꯨꯀꯤꯁꯦ꯫ ꯑꯗꯨꯒ ꯑꯩꯈꯣꯏ ꯃꯅꯤꯄꯨꯔꯁꯤꯗ ꯀꯨꯀꯤ ꯃꯌꯥꯝ ꯂꯩꯁꯟꯗꯅ ꯁꯤꯗ ꯂꯩꯔꯤ ꯃꯌꯥꯝꯁꯦꯀꯣ, ꯁꯤ ꯀꯨꯀꯤ ꯃꯌꯥꯝꯁꯤꯅꯅꯦ ꯍꯦꯛ ꯃꯅꯤꯄꯨꯔꯗꯒꯤ ꯊꯣꯛꯇ꯭ꯔꯤ ꯐꯥꯎꯕ, ꯃꯅꯤꯄꯨꯔꯗꯒꯤ ꯍꯦꯛ ꯇꯥꯟꯊꯣꯛꯇ꯭ꯔꯤ ꯐꯥꯎꯕꯀꯣ, ꯀꯨꯀꯤꯁꯤꯅ ꯇꯨꯝꯗ꯭ꯔꯤ ꯐꯥꯎ ꯍꯥꯠꯇ꯭ꯔꯤ ꯐꯥꯎ ꯈꯪꯕ꯭ꯔꯥ, ꯑꯩꯈꯣꯏ ꯃꯅꯤꯄꯨꯔꯁꯦ ꯀꯃꯥꯏꯅ ꯇꯧꯅꯤ ꯍꯥꯏ ꯀꯥꯟꯗꯀꯣ, ꯃꯅꯤꯄꯨꯔꯅ ꯑꯗꯨꯝ ꯂꯩꯔꯅꯦꯕ꯫ ꯑꯗꯨꯒ ꯀꯨꯀꯤꯁꯤꯅ ꯍꯦꯛ ꯇꯨꯝꯕ ꯍꯦꯛ ꯂꯣꯏꯈ꯭ꯔꯀꯥꯟꯗ ꯑꯩꯈꯣꯏ ꯃꯅꯤꯄꯨꯔꯁꯤ ꯀꯩ ꯍꯥꯏꯅ ꯑꯣꯜꯂꯅꯤ? ꯊꯥꯏꯅꯒꯤꯀꯣ ꯃꯩꯇ꯭ꯔꯦꯕꯥꯛ, ꯑꯗꯒꯤ ꯀꯪꯂꯩꯄꯥꯛ, ꯑꯗ ꯑꯗꯨꯝꯕ ꯃꯤꯡꯆꯠꯇꯣ ꯑꯃꯨꯛ, ꯃꯃꯤꯡꯗꯣ ꯑꯃꯨꯛ ꯂꯥꯛꯑꯅꯦꯕꯀꯣ꯫ ꯁꯣꯏꯗꯅ ꯂꯥꯛꯇꯤ ꯂꯥꯛꯀꯗꯣꯏꯅꯤ꯫ ꯍꯧꯖꯤꯛ ꯀꯨꯀꯤ ꯂꯩꯗꯅꯅꯤ ꯍꯧꯖꯤꯛ ꯂꯩꯔꯤꯁꯦ ꯀꯣ꯫ ꯍꯧꯖꯤꯛꯇ ꯇꯧꯔꯤꯁꯦ ꯌꯦꯡꯉꯨ, ꯂꯝꯒꯁꯦ ꯃꯣꯏꯅꯒꯗꯤ ꯃꯤꯒꯤ ꯂꯝꯗꯒꯁꯦ ꯑꯣꯟꯁꯤꯜꯂꯒ ꯏꯁ, ꯀꯨꯀꯤ ꯂꯦꯟ, ꯑꯗꯒꯤꯗꯤ ꯏꯁ, ꯂꯝꯀꯥ ꯀꯥ, ꯃꯣꯏ ꯃꯁꯦꯟ ꯌꯥꯝ ꯊꯣꯟꯖꯟꯗ꯭ꯔꯣ? ꯀꯩ ꯂꯝꯗꯒꯤ ꯀꯨꯀꯤ ꯂꯦꯟꯅꯣ ꯁꯤꯅꯦ ꯃꯣꯏꯅ ꯄꯨꯔꯥ ꯆꯪꯁꯤꯜꯂꯒ ꯑꯣꯟꯁꯤꯜꯂꯒ ꯂꯩꯔꯤꯁꯦ꯫ ꯑꯩ ꯉꯛꯏꯁꯦ꯫ ꯑꯗꯣ ꯃꯌꯥꯝꯁꯨ ꯍꯥꯏꯔꯛꯎꯅꯦ, ꯀꯨꯀꯤꯁꯦ ꯌꯦꯡꯉꯨꯅꯦ, ꯈꯜꯂꯨꯕꯗ ꯏꯕꯨ ꯏꯀꯥꯏꯗ꯭ꯔꯕ? ꯑꯩꯈꯣꯏꯒꯤ ꯈꯔ ꯃꯃꯥꯟꯅꯕ ꯈꯔ ꯖꯥꯠ ꯊꯤꯕ ꯂꯩꯗꯥꯏꯅꯦꯀꯣ, ꯀꯨꯀꯤꯒꯤꯀꯣ, ꯁꯨꯝ ꯍꯥꯏꯔꯛꯀꯦꯕ꯫ ꯌꯦꯡꯉꯣ, ꯃꯃꯥꯟꯅꯕ ꯑꯝꯗꯩ ꯐꯨꯔꯤꯠꯁꯦ ꯋꯥꯏꯔꯒ, ꯋꯥꯏꯔꯤ ꯂꯤꯠꯂꯒ ꯂꯥꯁꯇ, ꯋꯥꯏꯃꯟ ꯄꯠꯂꯒ ꯂꯥꯁꯇ ꯑꯩꯒꯤꯅꯦ ꯍꯥꯏꯔꯛꯑꯦ꯫ ꯑꯗꯨ ꯐꯤꯕꯝꯗ ꯑꯩꯒꯤ ꯐꯨꯔꯤꯠꯅꯦ ꯍꯥꯏꯔꯛꯑꯦ꯫ ꯑꯗꯣ ꯋꯥꯏꯔ ꯋꯥꯏꯔꯒ ꯑꯗꯨꯒꯤ ꯁ꯭ꯇꯥꯏꯜꯗꯨ ꯇꯧꯁꯜꯂꯛꯄꯅꯦꯀꯣ꯫ ꯑꯗꯣ ꯑꯗꯨꯃꯥꯏꯅꯗꯤ ꯇꯧꯕ ꯌꯥꯔꯣꯏ ꯀꯨꯀꯤ ꯀꯣ, ꯀꯨꯀꯤ ꯃꯤꯅꯔꯁꯥ, ꯑꯗꯨꯃꯥꯏꯅꯗꯤ ꯇꯧꯕ ꯌꯥꯔꯣꯏ꯫ ꯃꯅꯤꯄꯨꯔꯗꯅꯦ, ꯃꯅꯤꯄꯨꯔꯁꯤꯗꯅꯦ ꯅꯣꯏꯒꯤ ꯂꯝꯅꯦꯅꯗꯤꯅꯦ ꯑꯝꯇ ꯂꯩꯇꯦ꯫ ꯅꯣꯏꯗꯤꯅꯦ ꯁꯩꯗꯥꯡꯉ ꯂꯩꯕꯅꯤ꯫ ꯍꯣꯏ, ꯃꯇꯝ ꯈꯔꯕꯨꯗꯤ ꯑꯩꯈꯣꯏꯒꯤ ꯍꯨꯔꯥꯟꯕꯅ ꯒꯥꯔꯤꯗ ꯑꯣꯏꯔꯣ, ꯑꯗꯒꯤ ꯀꯩꯅꯣꯗ ꯑꯣꯏꯔꯣ, ꯍꯨꯔꯥꯜꯂꯒ ꯑꯗꯨꯝ ꯒꯥꯔꯤ ꯅꯝꯕꯔꯗ ꯑꯣꯏꯔꯣ, ꯒꯥꯔꯤ ꯃꯆꯨꯗ ꯑꯣꯏꯔꯣ, ꯑꯣꯟꯊꯣꯛꯑꯒ ꯑꯩꯒꯤꯅꯦꯅ ꯂꯩꯗꯅꯀꯣ꯫ ꯑꯗꯣ ꯊꯧꯏꯗꯅ, ꯃꯇꯝ ꯈꯔ ꯂꯩꯔꯒꯗꯤ ꯐꯥꯔꯛꯏꯗꯅ, ꯍꯨꯔꯥꯟꯕꯁꯦ ꯐꯥꯔꯒ, ꯍꯨꯔꯥꯟꯕꯒꯤꯅ ꯇꯔꯥꯅꯤ, ꯃꯄꯨꯒꯤꯅ ꯅꯣꯡꯃ, ꯑꯗꯨꯅꯦꯀꯣ꯫ ꯑꯗꯨꯅ ꯍꯧꯖꯤꯛ ꯀꯃꯥꯏꯅ ꯇꯧꯒꯦꯗꯀꯣ, ꯑꯩꯈꯣꯏꯒꯤ ꯑꯅꯝ ꯀꯟꯕ ꯑꯩꯈꯣꯏꯒꯤ ꯀꯥ ꯚꯔꯥꯗ ꯂꯩꯕꯒꯨꯝꯕꯅꯤ ꯀꯣ, ꯌꯨꯝ ꯚꯔꯥꯗ ꯂꯩꯕꯒꯨꯝꯕꯅꯤ꯫ ꯌꯨꯝ ꯚꯔꯥ ꯄꯤꯗ꯭ꯔꯒ ꯃꯨꯛꯁꯜꯂꯛꯑꯒ ꯌꯨꯝꯕꯨꯗ ꯁꯥꯎꯁꯜꯂꯛꯑꯦ꯫ ꯑꯗꯣ ꯌꯨꯝꯕꯨꯅ ꯁꯨꯝ ꯀꯩꯗꯧꯗꯣꯏꯅꯣ ꯃꯥꯟꯅꯕꯤꯗꯅ ꯁꯨꯝ ꯂꯩꯔꯀꯥꯟꯗ ꯂꯥꯁꯇ ꯌꯨꯝꯕꯨꯅ ꯃꯉꯛ ꯁꯝ ꯄꯥꯏꯔꯒ ꯀꯥꯎꯊꯣꯔꯛꯑꯦ꯫ ꯑꯗꯣ ꯀꯣ, ꯑꯗꯨ ꯐꯤꯕꯝꯗꯨꯅꯤ ꯃꯣꯏ ꯇꯧꯔꯛꯀꯗꯣꯏꯁꯦ꯫ ꯀꯔꯤꯝ ꯈꯜꯂꯨꯅꯨ ꯀꯨꯀꯤꯗ ꯀꯣ꯫ ꯀꯨꯀꯤ, ꯅꯣꯏ ꯅꯨꯡꯉꯥꯏꯌꯨ, ꯅꯨꯡꯉꯥꯏꯌꯨ꯫ ꯃꯅꯤꯄꯨꯔꯗ ꯂꯩꯔꯤꯉꯩꯁꯤꯗ ꯃꯇꯝ ꯈꯔ ꯀꯣ, ꯈꯔꯗ ꯉꯥꯏꯌꯨ꯫ ꯅꯣꯏ ꯑꯗꯨꯒ ꯅꯣꯏꯅ ꯅꯨꯡꯉꯥꯏꯕ ꯃꯔꯛꯁꯤꯗ ꯋꯥꯈꯜ ꯑꯝꯇꯪꯗꯤ ꯈꯟꯖꯜꯂꯨ ꯀꯣ꯫ ꯀꯨꯀꯤ ꯍꯥꯏꯕ ꯑꯩꯈꯣꯏꯒꯤ ꯏꯖꯥꯇꯤꯁꯦ ꯃ꯭ꯌꯥꯟꯃꯥꯔꯗꯁꯨ ꯇꯛꯈꯥꯏꯔꯒ ꯃꯊꯨꯟ ꯊꯣꯛꯑꯒ ꯑꯗꯨꯝ ꯁꯤꯐꯝ ꯂꯥꯛꯐꯝ ꯈꯪꯗꯉꯩ ꯁꯤꯔꯦ꯫ ꯑꯗꯒꯤ ꯕꯪꯒ꯭ꯂꯥꯗꯦꯁꯇꯁꯨ ꯁꯨꯃꯥꯏꯅ ꯇꯧ ꯁꯤꯔꯦ꯫ ꯑꯗꯨꯕꯨ ꯅꯣꯡꯃꯗꯤ ꯑꯩꯈꯣꯏꯁꯨ ꯃꯅꯤꯄꯨꯔꯁꯤꯗꯁꯨ ꯑꯩꯈꯣꯏꯁꯨ ꯁꯨꯃꯥꯏꯅ ꯁꯤꯈꯤꯗꯣꯏꯖꯥꯠꯂꯥ, ꯂꯩꯐꯝ ꯂꯩꯇꯉꯩ ꯂꯩꯔꯣꯏꯗꯣꯏꯖꯥꯠꯂꯥꯅ ꯋꯥꯈꯜꯗꯣ ꯈꯤꯇꯪꯗꯤ ꯈꯜꯂꯨꯀꯣ꯫ ꯅꯣꯏ ꯑꯝꯇꯪꯗꯤꯀꯣ ꯆꯞꯈꯥꯏꯕ ꯇꯥꯏꯃꯤꯡ ꯑꯃ ꯂꯥꯛꯀꯅꯦꯕꯀꯣ꯫ ꯅꯣꯡꯃꯗ ꯈꯛꯇꯪꯗꯅꯤ ꯆꯞꯈꯥꯏꯈꯤꯗꯣꯏꯁꯦ꯫ ꯑꯗꯨꯅ ꯒ꯭ꯌꯥꯟ ꯇꯥꯎ ꯀꯨꯀꯤ ꯀꯣ꯫ ꯉꯁꯤꯗꯤ ꯀꯨꯀꯤ ꯃꯆꯥꯁꯤꯡꯁꯦ ꯒ꯭ꯌꯥꯟ ꯇꯥ ꯃꯥꯜꯂꯦ꯫ ꯃꯦꯁꯦꯖ ꯀꯃꯦꯟ ꯑꯃꯨꯛꯇ ꯄꯤꯔꯛꯇꯦ ꯀꯨꯀꯤꯁꯤꯡꯁꯦ ꯈꯜꯂꯨꯕꯗ꯫ ꯑꯗꯣ ꯂꯨꯝꯃꯒꯗꯤ ꯇꯥꯕ ꯌꯥꯎꯔꯝꯗꯣꯏꯅꯤ ꯀꯨꯀꯤꯁꯤꯡꯁꯦ ꯑꯩꯅ ꯍꯥꯏꯁꯦ꯫ ꯑꯗꯣ ꯃꯌꯥꯝꯁꯦ ꯀꯃꯦꯟ ꯑꯃ ꯄꯤꯔꯛꯈꯤꯗ꯭ꯔꯦ꯫ ꯇꯨꯃꯤꯟ ꯇꯨꯃꯤꯟ ꯂꯩꯅꯈ꯭ꯔꯦ꯫ ꯇꯜꯂꯕ ꯖꯥꯠꯂꯥ, ꯆꯥꯛꯀ ꯆꯥꯅꯔꯕ ꯖꯥꯠꯂꯥ, ꯑꯗꯒꯤ ꯇꯨꯝꯅꯕꯒ ꯌꯥꯎꯔꯕ ꯖꯥꯠꯂꯥ ꯀꯣ꯫ ꯑꯗꯣ ꯀꯩ ꯀꯥꯟꯗꯦ ꯀꯣ, ꯑꯗꯨ ꯁꯔꯨꯛꯇꯤ ꯃꯌꯥꯝ ꯑꯩꯒꯤ ꯆꯦꯅꯦꯜꯁꯦ ꯅꯨꯃꯤꯠ ꯈꯨꯗꯤꯡꯒꯤ ꯍꯥꯏꯌꯦꯅ ꯋꯥꯔꯧꯕꯤꯕ ꯌꯥꯗꯦ꯫ ꯑꯅꯧꯕ ꯆꯪꯉꯛꯄ ꯑꯣꯏꯇꯥꯔꯒꯗꯤ ꯁꯞꯄꯣꯔꯠ ꯇꯧꯁꯟꯕꯤꯔꯝꯃꯣ ꯀꯣ, ꯁꯞꯄꯣꯔꯠ ꯇꯧꯁꯟꯕꯤꯔꯝꯃꯣ꯫ ꯂꯥꯏꯛ, ꯀꯃꯦꯟ, ꯁꯤꯌꯥꯔ ꯑꯗꯨꯝ ꯊꯝꯖꯤꯟꯕꯤꯔꯝꯃꯣ꯫ ꯑꯩꯁꯨ ꯚꯤꯗꯤꯑꯣ ꯑꯗꯨꯝ ꯈꯔ ꯈꯔ ꯑꯗꯨꯝ ꯊꯥꯒꯠꯂꯛꯀꯅꯤ ꯀꯣ꯫ ꯑꯩ ꯂꯥꯏꯞꯇꯗ ꯁꯨꯝ ꯇꯧꯅꯤ ꯍꯥꯏꯕ ꯅꯠꯇꯦ, ꯂꯥꯏꯞꯁꯨ ꯇꯧꯕꯗꯤ ꯑꯗꯨꯝ ꯇꯧꯗꯣꯏꯅꯦ, ꯑꯗꯨꯒ ꯚꯤꯗꯤꯑꯣꯁꯨ ꯑꯗꯨꯝ ꯁꯦꯝꯃꯛꯀꯅꯤ꯫ ꯑꯗꯨꯝ ꯑꯩ ꯚꯤꯗꯤꯑꯣ ꯑꯔꯤꯕ ꯑꯗꯨꯝ ꯈꯔ ꯈꯔꯁꯨ ꯑꯗꯨꯝ ꯌꯥꯎꯕꯅꯦ꯫ ꯃꯌꯥꯝ ꯑꯗꯨꯝ ꯈꯔ ꯈꯔ ꯑꯗꯨꯝ ꯌꯦꯡꯁꯤꯟꯕꯤꯔꯝꯃꯣ꯫ ꯑꯗꯨꯝ ꯅꯨꯡꯉꯥꯏ ꯅꯨꯡꯉꯥꯏꯇꯦ ꯑꯗꯨꯝ ꯀꯃꯦꯟ ꯑꯗꯨꯝ ꯄꯤꯁꯟꯕꯤꯔꯝꯃꯣ꯫ ꯁꯤꯒꯤ ꯀꯟꯇꯦꯟꯁꯦ ꯁꯦꯝꯍꯟꯅꯤꯡꯉꯤ, ꯑꯗꯒꯤ ꯁꯤ ꯁꯨꯃꯥꯏꯅ ꯇꯧꯕꯤꯔꯣ ꯈꯣꯠꯂꯣ ꯂꯩꯗꯅꯀꯣ, ꯑꯗꯨꯝꯕꯁꯨ ꯈꯔ ꯑꯗꯨꯝ ꯍꯥꯏꯔꯛꯑꯣ, ꯑꯗꯨꯝ ꯇꯧꯊꯣꯔꯛꯀꯦꯕ꯫ ꯑꯗꯣ ꯉꯁꯤꯁꯦ ꯑꯩꯁꯦ ꯚꯤꯗꯤꯑꯣꯁꯦ ꯑꯃ ꯄꯥꯡꯈꯠꯄ ꯍꯧꯔꯦꯕ, ꯚꯤꯗꯤꯑꯣꯁꯦ ꯁꯦꯝꯕ ꯅꯪꯗ꯭ꯔꯦꯕ, ꯁꯦꯝꯗ꯭ꯔꯦꯕ꯫ ꯑꯩꯅ ꯚꯤꯗꯤꯑꯣ ꯑꯃ ꯁꯦꯝꯕ ꯍꯧꯔꯛꯑꯦ, ꯁꯦꯝꯕ ꯍꯧꯔꯛꯏꯀꯣ꯫ ꯑꯗꯨꯒꯤ ꯚꯤꯗꯤꯑꯣꯗꯣ ꯁꯨꯡꯁꯣꯏ ꯁꯣꯏꯗꯉꯩ ꯃꯌꯥꯝꯗ ꯎꯠꯇꯧꯔꯕꯅꯤ꯫ ꯑꯗꯨ ꯚꯤꯗꯤꯑꯣꯗꯨꯗꯤ ꯃꯌꯥꯝ ꯑꯩꯒꯤ ꯂꯥꯏꯞꯇ ꯆꯪꯉꯛꯏꯕ ꯑꯩꯒꯤ ꯏꯆꯤꯜ ꯏꯅꯥꯎ ꯃꯌꯥꯝ ꯀꯣ, ꯑꯗꯒꯤ ꯀꯨꯀꯤꯁꯤꯡꯁꯨ ꯑꯣꯏꯇꯥꯔꯒꯁꯨ ꯌꯦꯡꯕꯤꯔꯝꯃꯨ, ꯑꯗꯨꯒ ꯀꯃꯦꯟꯁꯨ ꯊꯝꯖꯤꯟꯕꯤꯔꯝꯃꯨ ꯀꯣ꯫ ꯑꯗꯣ ꯑꯩ ꯁꯦꯝꯃꯛꯀꯗꯧꯕ ꯚꯤꯗꯤꯑꯣꯗꯤ ꯑꯗꯨꯝ ꯈꯪꯉꯝꯃꯅꯤ ꯍꯟꯗꯛꯀꯤꯁꯤꯗꯤꯀꯣ, ꯀꯨꯀꯤꯒꯤꯅꯦ꯫ ꯑꯩꯁꯦ ꯉꯁꯤꯁꯦ ꯊꯑꯣꯏꯅ ꯊꯕꯛꯁꯦ ꯁꯨꯕ ꯆꯠꯄꯁꯤꯗꯀꯣ, ꯑꯩꯈꯣꯏꯒꯤ ꯊꯕꯛ ꯆꯠꯄꯁꯤꯗꯀꯣ, ꯉꯁꯤꯗꯤ ꯑꯩ ꯍꯪꯗꯤ ꯍꯪꯉꯒꯦꯅ ꯑꯩꯅ ꯃꯌꯥꯡ ꯃꯆꯥꯉꯩꯁꯦ ꯐꯥ ꯐꯥꯔ ꯍꯪꯕꯅꯦꯕ ꯑꯩꯅ, "ꯅꯣꯏ ꯃꯅꯤꯄꯨꯔ ꯅꯨꯄꯤ ꯄꯥꯝꯕ꯭ꯔꯥꯅ?" ꯍꯪꯉꯦꯕꯀꯣ꯫ ꯑꯗ ꯃꯣꯏꯁꯦ ꯅꯣꯛꯐꯦꯠꯀ ꯇꯧꯋꯦꯕꯀꯣ꯫ ꯑꯩꯅ, "ꯅꯣꯏ ꯃꯅꯤꯄꯨꯔ ꯅꯨꯄꯤ ꯄꯥꯝꯕ꯭ꯔꯥ? ꯃꯁꯛ ꯐꯖ ꯐꯖꯕ ꯄꯤꯗꯨꯅꯤ, ꯀꯨꯀꯤ ꯅꯨꯄꯤ ꯑꯃꯃꯝ ꯄꯤꯔꯒꯦ, ꯀꯨꯀꯤ ꯅꯨꯄꯤ ꯄꯥꯝꯕ꯭ꯔꯥꯅ?" ꯍꯪꯕꯀꯣ꯫ ꯑꯗꯩꯗ ꯃꯌꯥꯡ ꯃꯆꯥꯅ, "ꯄꯥꯝꯗꯦ, ꯄꯥꯝꯗꯦ" ꯍꯥꯏꯔ ꯂꯩꯊꯣꯛꯑ ꯆꯠꯈꯤꯕ꯫ ꯀꯨꯀꯤ ꯅꯨꯄꯤꯁꯦ ꯃꯌꯥꯡ ꯀꯨꯂꯤꯁꯤꯡꯅꯐꯥꯎ ꯄꯥꯝꯗ꯭ꯔꯦ ꯃꯣꯏ ꯍꯧꯖꯤꯛꯁꯦ꯫ ꯀꯩꯒꯤꯅꯣ ꯍꯥꯏ ꯀꯥꯟꯗ, ꯍꯥꯟꯅꯒꯤ, ꯊꯥꯏꯅꯒꯤ ꯃꯌꯥꯡ ꯀꯨꯂꯤꯁꯤꯡꯁꯦ ꯁꯨꯝ ꯂꯥꯛꯄ, ꯃꯅꯤꯄꯨꯔꯗ ꯂꯥꯛꯑꯀꯥꯟꯗ ꯀꯨꯀꯤ ꯅꯨꯄꯤꯁꯤꯡꯁꯤ ꯏꯌꯥꯗ ꯌꯥꯏꯗꯣꯀꯣ꯫ ꯃꯣꯏ ꯀꯨꯀꯤ ꯅꯨꯄꯤꯁꯤꯡꯁꯦ ꯈꯔ ꯏꯌꯥꯗ ꯌꯥꯕ, ꯑꯗꯨꯝꯕ ꯈꯔ ꯁꯥꯗꯣꯡꯕ, ꯈꯔ ꯅꯨꯡꯉꯥꯏꯕ ꯃꯤꯀꯥꯕ ꯈꯔ ꯌꯥꯎꯔꯕꯀꯣ꯫ ꯑꯗꯩꯗ ꯃꯣꯏꯁꯦ ꯁꯨꯃꯥꯏꯅ ꯃꯅꯤꯄꯨꯔꯁꯦ ꯄꯩꯁꯥ ꯇꯥꯜꯂꯒ, ꯀꯩꯅꯣ ꯇꯧꯔꯒ ꯀꯨꯀꯤ ꯑꯗꯨꯃꯥꯏꯅ ꯁꯝꯅꯔ ꯈꯣꯠꯂꯒ ꯆꯠꯈ꯭ꯔꯒ ꯑꯦꯁ ꯄꯥ ꯂꯥꯛꯑ ꯃꯌꯨꯝꯗ ꯍꯜꯂꯀꯥꯟꯗ ꯑꯦꯁ ꯄꯥ ꯂꯝꯁꯤ ꯁꯤꯔꯨꯕ, ꯑꯗꯨꯝ ꯃꯌꯥꯝ ꯃꯌꯥꯝ ꯁꯤꯕ ꯈꯣꯠꯄ ꯑꯗꯨꯝ ꯑꯗꯨ ꯃꯌꯥꯝ ꯇꯥꯛꯑꯦ꯫ ꯃꯅꯤꯄꯨꯔꯁꯤ ꯌꯥꯝ ꯅꯨꯡꯉꯥꯏ, ꯌꯥꯝꯅ ꯆꯥꯕ ꯊꯛꯄ, ꯄꯩꯁꯥ ꯅꯨꯡꯁꯥ ꯇꯥꯟꯕ ꯈꯣꯠꯄ ꯌꯥꯝ ꯅꯨꯡꯉꯥꯏ ꯁꯤꯅꯦꯕ ꯃꯌꯥꯡꯁꯤꯡꯁꯤꯅ ꯃꯣꯏ ꯃꯁꯦꯟ ꯋꯥꯔꯤ ꯂꯤꯔꯤꯁꯦ꯫ ꯑꯗꯨꯃꯥꯏꯅ ꯅꯨꯡꯉꯥꯏ ꯅꯨꯡꯉꯥꯏꯅ ꯂꯥꯛꯑꯒ ꯃꯌꯥꯝ ꯑꯇꯣꯞꯄꯁꯦ ꯂꯥꯛꯑꯀꯥꯟꯁꯤꯗ ꯂꯥꯁꯇ ꯆꯨꯔꯆꯥꯟꯄꯨꯔ ꯑꯣꯏꯔꯣ, ꯑꯗꯒꯤ ꯆꯦꯛꯀꯣꯟ ꯑꯣꯏꯔꯣ, ꯑꯗꯒꯤ BOC ꯑꯁꯣꯝꯗ ꯑꯣꯏꯔꯣ, ꯕꯖꯥꯔ ꯃꯅꯨꯡꯗ ꯑꯣꯏꯔꯣ, ꯁꯨꯝ ꯊꯕꯛ ꯏꯪꯈꯥꯡ ꯁꯨꯝ ꯁꯨꯔꯝꯕꯗꯒꯤ ꯈꯣꯠꯄꯗꯒꯤ, ꯑꯗꯩ ꯀꯨꯀꯤ ꯅꯨꯄꯤꯁꯤꯡꯗꯤ ꯕꯖꯥꯔꯗ ꯂꯥꯛꯑ ꯂꯥꯛꯑꯒ ꯃꯣꯏꯗꯤ ꯂꯥꯛꯄꯗ ꯃꯣꯏꯗꯤ ꯃꯁꯥ ꯌꯣꯟꯊꯣꯛꯑꯒ ꯃꯣꯏꯗꯤ ꯄꯩꯁꯥ ꯑꯐꯪꯕ ꯈꯔꯗꯨꯅ ꯑꯃꯨꯛ ꯈꯣꯡꯒ꯭ꯔꯥꯎ ꯐꯤꯔꯣꯜ ꯂꯩꯔꯒ ꯑꯗꯨꯃꯥꯏꯅ ꯄꯩꯁꯥ ꯇꯥꯜꯂ ꯃꯣꯏꯗꯤ ꯆꯠꯈꯤꯕ꯫ ꯑꯗꯨꯃꯥꯏꯅ ꯆꯠꯈꯤꯕꯗꯨꯗ ꯑꯗꯨꯃꯥꯏꯅ ꯁꯨꯝ ꯃꯣꯏꯗꯤ ꯑꯗꯨꯝꯕꯗꯣ ꯂꯥꯏꯊꯨꯡ ꯂꯥꯏꯅꯥꯗꯣ ꯄꯛꯍꯧꯔꯦ꯫ ꯑꯗꯣ ꯅꯨꯡꯉꯥꯏꯍꯧꯔꯤꯕ ꯀꯥꯡꯕꯨꯗꯣ ꯑꯗꯨꯃꯥꯏꯅ ꯃꯌꯥꯡ ꯃꯆꯥꯉꯩꯁꯤꯁꯨ ꯌꯥꯝ ꯁꯤꯈ꯭ꯔꯕꯖꯥꯠꯅꯤꯗ꯫ ꯀꯨꯀꯤꯒꯨꯝꯕ ꯈꯔ ꯄꯨꯜꯂꯨꯕꯗꯒꯤ ꯑꯦꯁ ꯄꯛꯇꯅꯀꯣ, ꯂꯥꯏꯊꯨꯡ ꯂꯥꯏꯅꯥ ꯊꯨꯡꯗꯅ ꯃꯌꯨꯝ ꯌꯧ ꯌꯧꯔꯀꯥꯟꯗꯗꯤ ꯑꯗꯨꯃꯥꯏꯅ ꯂꯥꯏꯊꯨꯡ ꯂꯥꯏꯅꯥ ꯄꯛꯑꯒ ꯅꯥ ꯅꯥ ꯁꯤꯕ꯫ ꯑꯗꯨꯝꯕ ꯃꯌꯥꯝ ꯅꯥꯕꯗꯣ ꯈꯪꯕꯅꯤꯅ, ꯑꯁ, ꯀꯨꯀꯤ ꯅꯨꯄꯤ ꯄꯥꯜꯂꯨꯀꯥꯟ ꯄꯥꯝꯗꯦ ꯍꯥꯏꯔꯛꯄ ꯃꯌꯥꯡ ꯃꯆꯥꯗ ꯑꯩ ꯉꯁꯥꯏ ꯍꯪꯉꯦꯕꯀꯣ꯫ ꯑꯗꯨꯁꯨ ꯍꯥꯄꯛꯀꯅꯤ, ꯑꯗꯨ ꯚꯤꯗꯤꯑꯣꯗꯣ ꯑꯩ ꯂꯣꯏ ꯍꯥꯄꯛꯀꯅꯤ꯫ ꯑꯩ ꯁꯦꯝꯃꯛꯀꯗꯧꯔꯕꯅꯤ꯫ ꯑꯩꯈꯣꯏ ꯃꯣꯏꯒꯤ ꯀꯨꯀꯤꯁꯤꯡꯁꯦ ꯀꯃꯥꯏꯅ ꯇꯧꯒꯦꯗ, ꯕꯦꯔꯥꯅꯦ꯫ ꯃꯣꯏꯗꯤ ꯕꯖꯥꯔ ꯀꯥꯔꯛꯄꯁꯦ, ꯏꯝꯐꯥꯜ ꯀꯥꯔꯛꯄꯁꯦ ꯀꯃꯥꯏꯅ ꯀꯥꯔꯛꯀꯦ ꯍꯥꯏ ꯀꯥꯟꯗ, ꯃꯣꯏꯗꯤ ꯒꯥꯔꯤ ꯚꯔꯥ ꯑꯝꯇ ꯌꯥꯎꯗꯦꯕ꯫ ꯒꯥꯔꯤ ꯚꯔꯥꯐꯥꯎ ꯌꯥꯎꯗꯕꯤ ꯂꯥꯛꯑꯦꯕ ꯃꯣꯏꯗꯤꯀꯣ꯫ ꯃꯣꯏꯒꯤ ꯀꯨꯀꯤꯁꯤꯅ ꯇꯝꯄꯥꯛꯁꯤꯗ ꯀꯨꯝꯊꯔꯛꯑꯅꯤ, ꯀꯨꯝꯊꯔꯛꯑꯒ ꯕꯖꯥꯔꯁꯤꯗ ꯃꯣꯏꯁꯤ ꯂꯩꯔꯅꯤ꯫ ꯂꯩꯔꯤꯁꯤꯅ ꯀꯃꯥꯏꯅ ꯇꯧꯒꯦꯗꯀꯣ, ꯃꯤ ꯅꯨꯄꯥ ꯑꯔꯥꯛꯄ ꯈꯣꯠꯄ, ꯑꯗꯒꯤ ꯑꯗꯨꯝꯕꯗꯨꯗꯀꯣ ꯑꯩꯈꯣꯏꯒꯤ ꯃꯁꯥꯁꯦ ꯌꯣꯟꯊꯣꯛꯑꯝꯃꯅꯤ, ꯁꯥꯟꯇꯣꯛꯑꯝꯃꯅꯤꯀꯣ꯫ ꯑꯗꯨꯒ ꯄꯩꯁꯥ ꯑꯐꯪꯕ ꯈꯔꯗꯨꯅꯀꯣ ꯑꯊꯨꯝ ꯑꯍꯥꯎ ꯑꯃꯨꯛ ꯂꯩꯔ, ꯐꯤꯔꯣꯟꯒ ꯂꯩꯗꯅ, ꯂꯩꯅꯤꯡꯕꯗꯣ ꯑꯃꯨꯛ ꯂꯩꯔ, ꯃꯌꯨꯝꯗ ꯑꯃꯨꯛ ꯍꯜꯂ ꯑꯗꯨꯝ ꯆꯠꯈꯤꯕꯅꯦꯕ꯫ ꯑꯗꯨꯃꯥꯏꯅ ꯇꯧꯔꯒ ꯃꯣꯏꯁꯦ, ꯀꯨꯀꯤ ꯅꯨꯄꯤꯁꯦ ꯑꯗꯨꯒꯨꯝꯕ ꯍꯦꯕꯤꯠꯁꯦ ꯑꯗꯨꯝ ꯂꯩꯌꯦꯕꯀꯣ꯫ ꯑꯗꯨꯝꯕ ꯍꯦꯕꯤꯠꯁꯨ ꯂꯩꯕꯅ ꯀꯃꯥꯏꯅ ꯇꯧꯒꯦꯗ, ꯆꯤꯡꯗ ꯂꯩꯕꯗꯨ ꯐꯥꯎꯕ ꯃꯣꯏꯗꯤ AR ꯈꯔ ꯐꯥ, ꯑꯗꯒꯤ ꯑꯗꯨꯃꯥꯏꯅ ꯀꯩ ꯍꯥꯏꯇꯥꯔꯦ, ꯃꯌꯥꯡ ꯊꯕꯛ ꯁꯨ ꯂꯥꯛꯄꯗ ꯈꯔ ꯃꯌꯨꯝ ꯄꯥꯟꯖꯟ, ꯑꯗꯩ ꯄꯥꯟꯖꯜꯂꯒ ꯃꯇꯝ ꯈꯔꯒꯤ ꯃꯌꯥꯡꯗꯨꯅ ꯊꯕꯛ ꯁꯨꯕ ꯂꯣꯏꯗ꯭ꯔꯤ ꯐꯥꯎꯒꯤꯗꯤ ꯃꯥꯕꯨ ꯂꯧꯕꯤꯔꯒ ꯍꯨꯟꯇꯣꯛꯑꯝꯃ ꯆꯠꯈꯤꯕ, ꯑꯗꯨꯃꯥꯏꯅ ꯃꯌꯥꯡꯗꯨꯒꯤ ꯃꯆꯥ ꯑꯣꯔ ꯀꯩꯅꯣꯁꯨ ꯈꯪꯗ, ꯑꯗꯨꯒꯨꯝꯕꯗꯣ ꯈꯔ ꯑꯗꯨꯝ ꯃꯣꯏ ꯀꯨꯀꯤ, ꯑꯗꯨꯃꯥꯏꯅ ꯃꯣꯏꯁꯦ ꯑꯗꯨꯝ ꯃꯊꯪ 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 ꯑꯗꯨꯃꯥꯏꯅ ꯃꯣꯏꯁꯦ ꯑꯗꯨꯃꯥꯏꯅ ꯑꯗꯨꯝ ꯂꯩꯕꯖꯥꯠꯅꯦ, ꯑꯩꯈꯣꯏꯒꯤ ꯁꯥꯒꯤ ꯁ꯭ꯇꯥꯏꯜꯗ, ꯍꯨꯏꯒꯤ ꯁ꯭ꯇꯥꯏꯜꯗ ꯂꯩꯕ꯫ ꯑꯗꯣ ꯌꯦꯡꯉꯣ, ꯑꯩꯈꯣꯏꯒꯤꯗꯤ, ꯑꯩꯈꯣꯏ ꯃꯤꯇꯩꯒꯤꯗꯤ ꯑꯗꯨꯝꯕ ꯆꯠꯄ ꯈꯣꯠꯄꯁꯦ ꯅꯍꯥꯔꯣꯟꯅꯒ ꯍꯣꯏ ꯋꯥꯔꯛꯄꯤꯗꯅ ꯈꯣꯠꯇꯅ ꯌꯥꯝ ꯇꯧꯔꯦ꯫ ꯃꯔꯥꯏ ꯄꯥꯏꯕꯤꯅꯒ ꯂꯩꯀꯥꯏ ꯃꯤꯅ ꯀꯂꯞꯅꯒ ꯐꯥꯗꯅ ꯐꯨꯗꯅ ꯑꯗꯨꯃꯥꯏꯅ ꯇꯧꯔꯒ ꯒ꯭ꯌꯥꯟ ꯇꯥꯅꯕ ꯂꯩꯌꯦꯕ꯫ ꯑꯗꯒꯤ ꯑꯩꯈꯣꯏ ꯅꯥꯒꯥꯁꯤꯡꯒꯤꯁꯨ ꯋꯥꯔꯤꯅꯤ, ꯑꯗꯨꯝꯕ ꯆꯠꯄ ꯈꯣꯠꯄꯗꯣ, ꯃꯤꯗꯤ ꯑꯩꯈꯣꯏ ꯅꯥꯒꯥꯒꯤ NSCN ꯀꯩꯀꯥ ꯃꯌꯥꯝ ꯂꯩꯔꯦꯗꯅꯀꯣ, ꯃꯣꯏꯒꯤꯁꯨꯀꯣ꯫ ꯑꯗꯨꯝꯕ ꯃꯌꯥꯝꯗꯨꯅ ꯋꯥꯔꯛꯅꯕ ꯈꯣꯠꯅꯕ ꯃꯌꯥꯝ ꯂꯩꯕꯅꯤꯅ ꯅꯤꯁꯥ ꯑꯩꯈꯣꯏ ꯊꯦꯡꯅꯔꯛꯑꯦꯕꯀꯣ꯫ ꯑꯩꯈꯣꯏ ꯑꯗꯨꯝ ꯎꯈ꯭ꯔꯨꯜ ꯀꯩꯀꯥ, ꯑꯗꯒꯤ ꯑꯗꯨꯝ ꯑꯩꯈꯣꯏꯁꯨ ꯑꯗꯨꯝ ꯆꯠꯂꯝꯃꯦꯕ꯫ ꯎꯈ꯭ꯔꯨꯜꯒꯁꯦ ꯑꯩꯈꯣꯏꯁꯦ ꯌꯦꯁꯥꯃꯤꯒꯁꯦ ꯑꯩꯈꯣꯏꯁꯨ ꯀꯣꯏꯕ, ꯌꯦꯁꯥꯃꯤꯐꯥꯎ ꯌꯧꯔꯝꯃꯦ꯫ ꯑꯋꯥꯡ ꯀꯥꯁꯣꯡꯒ ꯌꯥꯝ ꯌꯥꯝꯃꯦ꯫ ꯑꯗꯒꯤ ꯃꯥꯎ ꯅꯨꯡ ꯀꯩꯀꯥ ꯃꯌꯥꯝ ꯑꯩꯈꯣꯏ ꯑꯗꯨꯝ ꯆꯠꯂꯝꯃꯦꯕ꯫ ꯑꯩꯈꯣꯏ ꯊꯕꯛ ꯁꯨꯕ ꯆꯠꯄꯅꯤꯅꯀꯣ, ꯊꯕꯛ ꯁꯨꯕ ꯊꯥꯏꯅ ꯆꯠꯂꯀꯥꯟꯗ ꯑꯗꯨꯝ ꯌꯧꯋꯦꯕ꯫ ꯑꯗꯣ ꯑꯗꯨꯝ NSCN ꯀꯩꯀꯥ ꯑꯗꯨꯝ ꯊꯦꯡꯅꯩꯌꯦꯕ꯫ "ꯑꯦ, ꯅꯣꯏ ꯇꯝꯄꯥꯛꯇꯩ ꯂꯥꯛꯄꯗ ꯀꯩꯀꯩ ꯅꯤꯁꯥ ꯄꯨꯁꯜꯂꯛꯏ, ꯀꯩꯀꯩ ꯑꯍꯦꯟꯕ ꯀꯩꯀꯩ ꯌꯥꯎꯔꯛꯏ ꯈꯣꯠꯂꯤ?" ꯑꯗꯨꯝ ꯆꯦꯛ ꯇꯧ ꯈꯣꯠꯂꯒ ꯆꯥꯕ ꯌꯥꯗꯦ ꯈꯣꯠꯄ ꯌꯥꯗꯦ꯫ ꯑꯩꯈꯣꯏ ꯌꯨꯒꯨꯝꯕꯒ ꯌꯥꯎꯔꯛꯄꯗꯨ ꯐꯥꯎꯕ, "ꯑꯦ, ꯃꯇꯨꯡꯗꯗꯤ ꯄꯨꯁꯜꯂꯛꯄ ꯌꯥꯔꯣꯏꯀꯣ, ꯊꯛꯄꯁꯨ ꯌꯥꯔꯣꯏꯀꯣ, ꯅꯣꯏ ꯊꯕꯛ ꯁꯨꯕꯩꯅꯤ ꯈꯣꯠꯄꯩꯅꯤ" ꯀꯥꯏꯅ ꯑꯍꯥꯟꯕꯒꯤ ꯋꯥꯔꯅꯤꯡ ꯑꯣꯏꯅꯒ ꯑꯗꯨꯃꯥꯏꯅ ꯄꯤꯔꯒ ꯑꯗꯨꯃꯥꯏꯅ ꯈꯔ ꯊꯥꯗꯣꯔꯛꯄ ꯈꯣꯠꯄ ꯑꯗꯨꯝꯕ ꯈꯔ ꯊꯦꯡꯅꯩꯌꯦꯕꯀꯣ꯫ ꯑꯗꯒꯤ ꯑꯩꯈꯣꯏꯅꯒ ꯌꯦꯁꯥꯃꯤ ꯁꯣꯝꯗꯒ ꯁꯨꯕꯁꯦ, ꯑꯩꯈꯣꯏꯒꯤ ꯃꯣꯏꯒꯤ ꯌꯨꯒ ꯄꯣꯔꯛꯄꯒꯁꯦ NSAꯅꯒ ꯐꯥꯔ ꯑꯩꯈꯣꯏꯒꯤ ꯀꯦꯝ ꯃꯅꯥꯛꯇꯒ ꯂꯣꯏꯅ ꯊꯨꯒꯥꯏꯅ ꯍꯩꯗꯣꯛꯇꯅ ꯐꯨꯗꯠꯇꯅꯒ ꯇꯧꯋꯦꯕ ꯃꯣꯏꯒꯤ ꯑꯗꯨꯝꯕ ꯌꯨ ꯌꯣꯟꯕ ꯈꯣꯠꯄꯁꯦ꯫ ꯑꯗꯨꯃꯥꯏꯅ ꯐꯠꯇꯦ ꯍꯥꯏꯕ ꯄꯣꯠꯇꯨꯗꯤ ꯊꯤꯡꯉꯦꯕꯀꯣ꯫ ꯃꯣꯏ ꯀꯨꯀꯤꯒꯤꯗꯤ ꯑꯗꯨ ꯂꯩꯇꯦꯕ꯫ ꯃꯣꯏꯗꯤ ꯀꯨꯀꯤꯗꯤ ꯑꯗꯨ ꯂꯩꯇꯦ꯫ ꯃꯣꯏꯗꯤ ꯌꯦꯡꯉꯣ, ꯑꯩꯈꯣꯏꯅ ꯆꯨꯔꯆꯥꯟꯄꯨꯔ ꯑꯗꯒꯤ ꯃꯇꯥ ꯂꯝꯕꯨꯂꯦꯟ ꯑꯗꯒꯤ ꯊꯥꯡꯂꯣꯟ ꯅꯨꯡꯂꯣꯟ ꯑꯗꯨꯒꯨꯝꯕꯗ ꯑꯩꯈꯣꯏꯅ ꯊꯕꯛ ꯁꯨꯕꯒ ꯑꯩꯈꯣꯏꯅ ꯆꯠꯂꯨꯕ ꯀꯥꯁꯦ ꯀꯃꯥꯏꯅ ꯇꯧꯒꯦ ꯍꯥꯏ ꯀꯥꯟꯁꯤꯗ, ꯒꯨꯂꯤ, ꯑꯩꯈꯣꯏꯒꯤ ꯒꯨꯂꯤꯁꯦ ꯃꯣꯏꯁꯦ ꯃꯊꯣꯡ ꯃꯔꯝ ꯈꯪꯗꯕ ꯒꯨꯂꯤ ꯃꯣꯏꯅ ꯆꯥꯔꯤꯁꯦ꯫ ꯀꯩ ꯀꯩ ꯒꯨꯂꯤꯅꯣ ꯈꯪꯗꯦ꯫ ꯑꯩꯈꯣꯏꯒꯤ ꯄꯨꯛ ꯅꯥꯕꯗꯒ ꯆꯥꯕ ꯁꯥꯏꯀꯣꯕꯥꯝꯒꯨꯝꯕ ꯒꯨꯂꯤꯒꯨꯝꯕ ꯑꯗꯨꯒꯨꯝꯕ ꯃꯊꯣꯡ ꯃꯔꯝ ꯈꯪꯗꯕ ꯒꯨꯂꯤ ꯉꯥꯛꯇꯅꯦ꯫ ꯑꯗꯨꯅ ꯄꯨꯔꯥ ꯕꯦꯔꯥꯅꯤꯀꯣ ꯃꯣꯏꯒꯤ ꯆꯨꯔꯆꯥꯟꯄꯨꯔ ꯑꯗꯩ ꯃꯣꯏ ꯀꯨꯀꯤ ꯃꯆꯥꯉꯩꯁꯦ꯫ ꯃꯣꯏ ꯀꯨꯀꯤ ꯃꯆꯥꯉꯩꯅ ꯆꯥꯗꯕ ꯅꯤꯁꯥ ꯂꯩꯇꯦ꯫ ꯑꯗꯣ ꯍꯨꯁꯨ ꯍꯨꯔꯥꯜꯂꯦꯕ ꯃꯣꯏꯁꯦ꯫ ꯀꯃꯥꯏꯅ ꯇꯧꯒꯦꯗ, ꯑꯩꯈꯣꯏꯅ ꯀꯦꯝ ꯁꯥꯔ ꯊꯝꯃꯝꯃꯦꯕ꯫ ꯊꯝꯃꯝꯕ ꯀꯦꯝꯗꯨꯗ ꯑꯩꯈꯣꯏꯒꯤ ꯊꯕꯛ ꯁꯨꯕꯒꯤ ꯑꯩꯈꯣꯏ ꯀꯥꯡꯕꯨꯗꯨꯒꯤ ꯄꯣꯠ ꯆꯩ ꯐꯥꯎꯕ ꯍꯨꯔꯥꯟꯕ, ꯈꯣꯡꯒ꯭ꯔꯥꯎ ꯐꯤꯔꯣꯟꯕꯨ ꯍꯨꯔꯥꯟꯕ, ꯕꯦꯔꯥꯅꯦꯕ ꯃꯣꯏ ꯀꯨꯀꯤ ꯃꯆꯥꯉꯩꯁꯦ꯫ ꯄꯨꯔꯥ ꯕꯦꯔꯥꯅꯦ ꯑꯩꯅ ꯍꯥꯏꯁꯤꯅꯦ꯫ ꯄꯨꯔꯥ ꯍꯨꯔꯥꯟ ꯆꯤꯟꯊꯤꯅꯤꯀꯣ꯫ ꯑꯗꯣ ꯑꯩꯈꯣꯏꯅ ꯑꯩꯈꯣꯏꯒꯤ ꯅꯥꯒꯥꯒꯤ ꯏꯆꯤꯟ ꯏꯅꯥꯎꯉꯩ ꯂꯩꯕ ꯖꯒꯥ ꯃꯣꯏ ꯁꯥꯏꯠꯇꯒ ꯆꯠꯂꯨꯕꯗꯗꯤ ꯑꯗꯨꯝꯕ ꯀꯔꯤꯝ ꯊꯦꯡꯅꯔꯛꯇꯦꯕ꯫ ꯉꯁꯤꯐꯥꯎ ꯊꯦꯡꯁꯨ ꯊꯦꯡꯅꯔꯛꯇꯦꯕ꯫ ꯊꯦꯡꯅꯕꯤꯔꯛꯇꯦ, ꯊꯦꯡꯁꯨ ꯊꯦꯡꯅꯔꯛꯇꯦ꯫ ꯑꯗꯣ ꯐꯖ ꯐꯖꯕ ꯋꯥꯍꯩ ꯋꯥꯇꯥ ꯑꯗꯨꯝ ꯍꯥꯏꯅꯔꯒ ꯑꯩꯈꯣꯏꯁꯨ ꯑꯗꯨꯝ ꯂꯥꯛꯑꯦ, ꯍꯔꯥꯎ ꯍꯔꯥꯎꯗꯅ꯫ ꯑꯗꯣ ꯃꯣꯏ ꯀꯨꯀꯤꯒꯤꯗꯤ ꯕꯦꯔꯥꯅꯦꯕꯀꯣ꯫ ꯊꯕꯛ ꯁꯨ ꯂꯥꯛꯏꯕꯁꯦ ꯂꯝꯕꯤ ꯀꯩꯀꯥ ꯊꯣꯡ ꯁꯦꯝꯕ ꯆꯠꯄꯁꯦ ꯌꯦꯡꯉꯨꯅꯦ꯫ ꯑꯩꯈꯣꯏꯅ ꯂꯝꯕꯤ ꯊꯣꯡ ꯁꯦꯝꯃꯝꯃꯤꯁꯦ ꯈꯣꯠꯂꯤꯁꯦ, ꯃꯣꯏ ꯂꯝꯕꯤ ꯊꯣꯡ ꯅꯨꯡꯉꯥꯏꯍꯧꯗꯣꯏꯅꯤ ꯈꯣꯠꯇꯣꯏꯅꯤ, ꯑꯗꯨꯝꯕ ꯄꯣꯠꯇꯣ ꯑꯗꯨꯃꯥꯏꯅ ꯂꯩꯌꯦꯕ꯫ ꯑꯗꯨ ꯃꯣꯏꯗꯤ ꯑꯗꯨ ꯅꯠꯇꯕ ꯍꯥꯏꯅ ꯃꯤꯒꯤ ꯀꯦꯝꯗ ꯊꯝꯃꯝꯃꯤ ꯄꯣꯠꯇꯨ ꯌꯦꯡꯉꯨꯅꯦ, ꯍꯨꯔꯥꯟꯕ ꯍꯥꯏꯅ ꯌꯦꯡꯉꯣ꯫ ꯑꯗꯒꯤ ꯃꯣꯏ ꯖꯥꯠ ꯊꯤꯕꯒꯤ ꯆꯥꯡꯁꯦ, ꯃꯤꯒꯤ ꯑꯩꯈꯣꯏꯒꯤ ꯀꯣꯏꯂꯥ ꯊꯥꯗꯣꯏꯅꯦꯅ ꯊꯥꯔꯒ ꯊꯝꯃꯝꯕ ꯀꯣꯏꯂꯥ ꯗꯔꯝꯁꯦ ꯂꯝꯕꯤ ꯃꯄꯥꯟꯗ ꯈꯤꯜꯂ ꯊꯝꯃꯝꯃꯦꯕꯀꯣ꯫ ꯀꯨꯀꯤ ꯃꯆꯥꯉꯩꯁꯦ ꯀꯌꯥꯝ ꯊꯤ ꯆꯥꯎꯈꯠꯇꯕꯒꯤ ꯆꯥꯡꯁꯦꯀꯣ꯫ ꯃꯣꯏꯒꯤ ꯈꯨꯟꯒꯤ ꯃꯣꯏ ꯀꯥꯡꯕꯨꯁꯦ ꯊꯣꯛꯂꯛꯑꯦ, ꯑꯗꯨ ꯊꯣꯛꯂꯛꯑꯒ ꯅꯨꯡꯗꯥꯡ ꯀꯩꯀꯥꯁꯤꯗꯀꯣ ꯑꯩꯈꯣꯏꯒꯤ ꯀꯣꯏꯂꯥ ꯗꯔꯝ ꯃꯤꯒꯤ ꯄꯤꯛ ꯊꯟꯕꯗꯣ, ꯑꯗꯨꯗꯨꯕꯨ ꯃꯌꯥꯏ ꯊꯤꯒꯥꯡꯗ ꯁꯤꯡꯖꯪꯅꯒ ꯌꯥꯜꯂ ꯊꯝꯃꯝꯕ ꯋꯥꯅꯤꯗ꯫ ꯑꯗꯨꯝ ꯇꯥꯛꯄ ꯃꯣꯏꯁꯦ ꯀꯔꯤꯝ ꯈꯪꯗꯕꯅꯦ, ꯃꯣꯏꯁꯦ ꯄꯨꯔꯥ ꯁꯥꯅꯦꯕ, ꯈꯪꯉꯕ? ꯑꯗꯒꯤ ꯀꯣꯏꯂꯥ ꯗꯔꯝꯒ ꯂꯩꯔꯝꯕꯁꯦ ꯑꯗꯨꯗꯨꯅꯀꯣ ꯂꯣꯏꯔꯦ, ꯃꯀꯣꯛꯁꯦ ꯊꯣꯡꯀꯠꯂ ꯍꯨꯔꯥꯜꯂ ꯄꯨꯔ ꯆꯦꯟꯈꯤꯗꯣꯏꯅꯦ꯫ ꯄꯨꯔꯥ ꯕꯦꯔꯥꯅꯤꯀꯣ꯫ ꯑꯗꯩꯗ ꯅꯣꯛꯅꯤꯡꯕ ꯋꯥꯔꯤ ꯑꯃ ꯂꯩꯌꯦ꯫ ꯀꯃꯥꯏꯅ ꯇꯧꯒꯦꯗ, ꯑꯗꯨꯃꯥꯏꯅ ꯑꯩꯈꯣꯏꯅ ꯆꯠꯈꯤꯀꯥꯟꯗ ꯆꯨꯔꯆꯥꯟꯄꯨꯔ ꯑꯁꯣꯝ ꯃꯅꯨꯡꯁꯤꯗꯀꯣ ꯀꯃꯥꯏꯅ ꯇꯧꯒꯦꯗ, ꯃꯣꯏꯒꯤ ꯀꯨꯀꯤꯁꯤꯡ ꯄꯨꯔꯥ ꯃꯣꯏꯁꯦ ꯃꯃꯥ ꯄꯣꯛꯀꯤ ꯑꯍꯥꯟꯕ ꯎꯕꯖꯥꯠꯅꯤꯗ ꯀꯣꯏꯂꯥꯁꯦ, ꯍꯧꯖꯤꯛꯀꯤ ꯃꯐꯝꯁꯦ꯫ ꯑꯗꯩꯁꯤꯗ ꯆꯠꯂꯒ ꯑꯩꯈꯣꯏꯅ ꯁꯨꯕ ꯀꯥꯟꯁꯤꯗ ꯀꯣꯏꯂꯥ ꯗꯔꯝꯁꯤꯗ ꯑꯩꯈꯣꯏꯒꯤ ꯀꯣꯏꯂꯥ ꯗꯔꯝꯁꯤꯗꯤ ꯑꯃꯨꯛ ꯁꯧꯗꯣꯛꯈ꯭ꯔꯗꯤ ꯑꯩꯈꯣꯏꯒꯤ ꯃꯥꯗꯤ ꯏꯪꯊꯔꯒꯁꯨ ꯃꯥꯗꯤ ꯑꯗꯨꯝ ꯑꯩꯈꯣꯏꯒꯤ ꯂꯩꯈꯣꯝ ꯑꯄꯦꯠꯄꯗꯨꯅ ꯄꯦꯠ ꯄꯦꯠ ꯄꯦꯠꯂ ꯑꯗꯨꯝ ꯂꯩꯕꯅꯦꯕ, ꯁꯥꯕꯨꯡ ꯁꯥꯕꯨꯡ ꯇꯧꯔ ꯃꯅꯨꯡꯗꯗꯤ ꯑꯗꯨꯝ ꯁꯥꯔꯒꯀꯣ꯫ ꯑꯩꯈꯣꯏꯅ ꯃꯩꯒ ꯊꯥꯗꯣꯛꯑ ꯑꯃ ꯊꯝꯕ ꯑꯔꯦꯝꯕ ꯂꯩꯍꯧꯗꯥꯏꯅꯦ꯫ ꯑꯗꯩꯗ ꯀꯨꯀꯤ ꯃꯆꯥꯉꯩꯁꯦ ꯀꯃꯥꯏꯅ ꯇꯧꯒꯦꯗ, ꯀꯣꯏꯂꯥꯁꯦ ꯀꯣꯠꯈꯠꯂꯒꯀꯣ, ꯑꯗꯨꯒ ꯃꯣꯏꯗꯤ ꯇꯨꯄꯤ ꯑꯃ ꯁꯥꯏꯌꯦꯕꯀꯣ꯫ ꯌꯥꯝ ꯅꯣꯛꯅꯤꯡꯕꯅꯦꯕꯀꯣ, ꯀꯃꯥꯏꯅ ꯇꯧꯒꯦꯗ, ꯇꯨꯄꯤ ꯑꯃ ꯁꯥꯏꯌꯦꯕ꯫ ꯃꯣꯏ ꯀꯨꯀꯤ ꯃꯆꯥꯉꯩꯁꯦ ꯃꯣꯏ ꯃꯌꯥꯝꯁꯤꯅ ꯇꯨꯄꯤ ꯑꯃ ꯁꯥꯔꯦ꯫ ꯑꯗꯨꯒ ꯀꯃꯥꯏꯅ ꯇꯧꯒꯦꯗ, ꯍꯧꯖꯤꯛꯀꯤ ꯑꯉꯥꯡꯁꯤꯅ ꯃꯀꯣꯛꯁꯤꯗ ꯃꯣꯏ ꯇꯨꯄꯤꯁꯦ, ꯑꯩꯈꯣꯏ ꯇꯨꯄꯤ ꯑꯐꯟꯕ ꯑꯃ ꯁꯥꯔꯒ ꯀꯣꯏꯂꯥꯁꯤꯅ ꯑꯄꯦꯠꯄꯗꯨꯅ ꯃꯀꯣꯛꯁꯤꯗ ꯇꯨꯄꯤ ꯑꯣꯏꯅ ꯎꯞꯁꯜꯂꯦ꯫ ꯃꯣꯏ ꯑꯅꯤ ꯑꯍꯨꯝꯁꯤ ꯇꯨꯄꯤ ꯑꯗꯨꯃꯥꯏꯅ ꯎꯞꯄꯕꯖꯥꯠꯅꯤ꯫ ꯑꯗꯨꯒꯗꯤ ꯃꯣꯏꯗꯤ ꯀꯣꯏꯆꯦꯟ ꯆꯦꯟꯅ ꯇꯨꯄꯤ ꯑꯃꯅꯦꯒ, ꯇꯨꯄꯤꯒ ꯁꯥ ꯌꯥꯔꯦ, ꯇꯨꯄꯤ ꯑꯃ ꯐꯪꯉꯦ ꯀꯥꯏꯅ ꯑꯗꯨꯃꯥꯏꯅ ꯎꯞꯄ ꯈꯣꯠꯂ ꯀꯣꯏꯆꯦꯟ ꯀꯣꯏꯆꯦꯟ ꯆꯦꯟ ꯁꯥꯟꯅꯔꯦ꯫ ꯑꯗꯨꯒ ꯅꯨꯡꯁꯥ ꯁꯥꯔꯕꯅꯤꯅ ꯃꯍꯤ ꯂꯥꯡꯊꯣꯔꯛꯑꯅꯤ꯫ ꯂꯥꯡꯊꯣꯔꯛꯑꯀꯥꯟꯁꯤꯗ ꯀꯃꯥꯏꯅ ꯇꯧꯒꯦꯗ, ꯀꯨꯀꯤ ꯃꯆꯥꯉꯩꯒꯤ ꯃꯁꯝꯉꯩꯗꯣ ꯀꯣꯏꯂꯥꯗ ꯂꯣꯏ ꯅꯞꯄꯦꯗꯅꯀꯣ, ꯅꯞꯄꯦꯗꯅ, ꯑꯗꯨꯒ ꯃꯣꯏꯒꯤ ꯃꯃꯥ ꯃꯄꯥꯉꯩꯗꯨꯅ ꯁꯥꯎꯔꯦ꯫ ꯃꯣꯏ ꯃꯤꯇꯩ ꯃꯆꯥꯉꯩ ꯂꯥꯛꯑꯒ ꯀꯣꯏꯂꯥ ꯊꯥꯕ ꯂꯥꯛꯑꯒ, ꯑꯜꯀꯇ꯭ꯔꯥꯁꯀ ꯍꯥꯏ ꯃꯣꯏꯗꯣ, ꯑꯜꯀꯇ꯭ꯔꯥꯁ ꯁꯥꯕ ꯂꯥꯛꯑꯒ ꯑꯩꯈꯣꯏꯒꯤ ꯑꯉꯥꯡꯉꯩꯁꯤꯗ ꯀꯣꯏꯂꯥ ꯁꯨꯃꯥꯏꯅ ꯄꯤꯗꯅ ꯃꯣꯏꯅ ꯇꯨꯄꯤ ꯃꯁꯝ ꯂꯣꯏ ꯅꯞꯄꯦ ꯈꯣꯠꯂꯦ꯫ ꯃꯣꯏ ꯈꯨꯟꯒꯤ ꯅꯤꯡꯊꯧ ꯇꯥꯛꯀꯅꯤ ꯇꯧꯔꯒ ꯃꯣꯏ ꯈꯨꯟꯒꯤ ꯅꯤꯡꯊꯧꯒ ꯂꯥꯛꯑꯒ ꯀꯩ ꯍꯥꯏꯔꯛꯀꯦꯗ, ꯑꯁ, ꯅꯣꯏ ꯊꯕꯛ ꯁꯨꯕ ꯌꯥꯔꯔꯣꯏ, ꯅꯣꯏ ꯊꯕꯛ ꯁꯨꯕ, ꯅꯣꯏ ꯁꯨꯃꯥꯏꯅ ꯀꯣꯏꯂꯥ ꯁꯨꯗꯅ ꯑꯉꯥꯡꯒꯤ ꯃꯁꯝꯗꯣ ꯂꯣꯏ ꯅꯞꯄꯦ ꯃꯀꯣꯛꯇ꯫ ꯅꯣꯏ ꯁꯤ ꯑꯩꯈꯣꯏ ꯑꯉꯥꯡꯁꯦ ꯂꯣꯏꯅ ꯃꯥꯡꯍꯟꯗꯣꯔꯦ, ꯅꯣꯏꯅ ꯂꯝꯕꯤ ꯁꯦꯝꯕ ꯌꯥꯔꯣꯏ ꯁꯤꯅꯦꯕ ꯍꯥꯏꯁꯦ꯫ ꯑꯗꯩꯗꯤ ꯑꯗꯨꯃꯥꯏꯅ ꯇꯧꯁꯜꯂꯛꯄꯗꯩꯗꯤ ꯅꯣꯏ ꯂꯩꯕ ꯌꯥꯔꯣꯏ ꯈꯣꯠꯄ ꯌꯥꯔꯣꯏ ꯀꯥꯏꯅ ꯃꯣꯏ ꯃꯌꯥꯝꯅ ꯗꯞꯀ ꯇꯧꯗꯅ ꯇꯧꯁꯜꯂꯛꯑꯦꯕꯀꯣ꯫ ꯑꯗꯩꯗꯤ ꯍꯦꯔꯥ, ꯑꯩꯈꯣꯏ ꯊꯕꯛ ꯁꯨꯕ ꯂꯥꯛꯑꯒ ꯃꯣꯏ ꯑꯉꯥꯡꯈꯩ ꯃꯊꯣꯡ ꯆꯥꯗꯕꯁꯤꯡꯁꯦ ꯀꯩꯅꯣ ꯇꯧꯕꯁꯤꯕꯨ ꯀꯅꯥ ꯁꯨꯖꯩꯒꯦ, ꯁꯨꯝꯕ ꯑꯁꯨꯛ ꯌꯥꯝ ꯆꯥꯎꯈꯠꯇꯕꯁꯤꯕꯨꯅ ꯍꯨꯟꯇꯣꯛ ꯑꯃ ꯂꯥꯛꯑꯦꯕ꯫ ꯑꯗꯨ ꯌꯦꯡꯉꯣ, ꯀꯌꯥꯝ ꯊꯤ ꯆꯥꯎꯈꯠꯇ꯭ꯔꯒꯦ ꯌꯦꯡꯉꯣꯕ꯫ ꯀꯣꯏꯂꯥꯗꯨꯕꯨ ꯌꯦꯡꯉꯨꯅꯦ, ꯃꯈꯨꯠꯇꯨꯅ ꯀꯣꯛꯈꯠꯂꯒ ꯇꯥꯞ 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 ꯄꯥꯏꯁꯥꯉꯩ ꯃꯀꯣꯛꯇꯨꯗ ꯎꯞꯁꯜꯂꯤ ꯌꯦꯡꯉꯨꯅꯦ꯫ ꯑꯗꯨ ꯎꯞꯁꯜ ꯂꯣꯏ ꯅꯞꯄꯤ ꯌꯦꯡꯉꯨꯅꯦ꯫ ꯑꯗꯨꯒ ꯑꯁ, ꯂꯣꯏ ꯂꯣꯏꯔꯦ, ꯄꯨꯔꯥ ꯕꯦꯔꯥꯅꯤꯀꯣ꯫ ꯑꯗꯣ ꯃꯣꯏꯒꯤ ꯀꯨꯀꯤꯅ ꯂꯩꯕ ꯖꯒꯥꯗ ꯈꯔ ꯆꯥꯎꯈꯠꯂꯤꯕ, ꯈꯔ ꯀꯩꯅꯣ ꯇꯧꯔꯤꯕ, ꯃꯣꯏꯒꯤ ꯕꯦꯁꯥꯅꯨꯕꯤ ꯃꯌꯥꯝ ꯂꯩꯔꯤꯕ ꯃꯣꯏꯒꯤ ꯆꯨꯔꯆꯥꯟꯄꯨꯔꯒꯤ ꯕꯖꯥꯔꯗꯨ ꯉꯥꯏꯔꯦ꯫ ꯑꯗꯒꯤ ꯈꯔ ꯍꯥꯏꯖꯤꯟꯈꯤꯕ ꯈꯨꯟ ꯃꯌꯥꯝ ꯃꯅꯨꯡ ꯁꯨꯝ ꯆꯪꯁꯤꯟꯈ꯭ꯔ ꯇꯥꯔꯒꯗꯤ ꯂꯣꯏꯔꯦ꯫ ꯃꯩꯒ ꯐꯪꯗ꯭ꯔꯦ, ꯃꯩꯁꯨ ꯐꯪꯗ꯭ꯔꯦ, ꯐꯣꯟ ꯅꯦꯠꯋꯥꯛꯁꯨ ꯐꯪꯗ꯭ꯔꯦ꯫ ꯄꯨꯔꯥ ꯕꯦꯔꯥꯅꯤ꯫ ꯐꯣꯟ ꯅꯦꯠꯋꯥꯛꯀꯁꯦ ꯎꯝꯂꯧ, ꯃꯩ ꯎꯝꯂꯧ ꯑꯗꯨ ꯇꯧ ꯂꯩꯔꯦ ꯃꯣꯏꯒꯤ꯫ ꯑꯁ, ꯂꯣꯏ ꯂꯣꯏꯔꯦ ꯃꯣꯏꯒꯤ ꯆꯨꯔꯆꯥꯟꯄꯨꯔ ꯃꯅꯨꯡ ꯆꯪꯉꯒ ꯊꯥꯡꯂꯣꯟ ꯅꯨꯡꯂꯣꯟ, ꯊꯥꯡꯂꯣꯟ ꯅꯨꯡꯗꯒꯗꯤ ꯈꯔ ꯐꯪ ꯃꯥꯜꯂꯦ, ꯈꯔ ꯑꯗꯥꯏꯗꯅ ꯈꯔ ꯑꯃꯨꯛ ꯐꯪ ꯃꯥꯜꯂꯦ꯫ ꯑꯩꯈꯣꯏꯅ ꯆꯪꯉꯨꯀꯥꯟꯗ ꯂꯥꯟ ꯃꯃꯥꯡꯒꯤꯗ ꯑꯗꯨꯃꯥꯏꯅ ꯆꯪꯉꯨ ꯈꯣꯠꯂꯀꯥꯟꯗ ꯕꯦꯔꯥꯅꯤꯀꯣ ꯃꯣꯏ ꯀꯨꯀꯤ ꯂꯝꯁꯦ꯫ ꯃꯣꯏ ꯀꯨꯀꯤ ꯂꯝꯁꯦ ꯃꯌꯥꯝꯒ ꯃꯥꯟꯅꯗꯦꯕ ꯃꯣꯏꯒꯤꯗꯤ꯫ ꯑꯗꯩꯗꯤ ꯃꯣꯏꯗꯤ ꯃꯣꯏꯅ ꯍꯩꯕꯕꯨ ꯀꯨꯀꯤꯒꯤ ꯃꯣꯏꯒꯤ ꯀꯥꯟꯅꯕ ꯑꯃ ꯂꯩꯌꯦꯕ꯫ ꯑꯩꯈꯣꯏꯒꯤ ꯎ ꯋꯥ ꯌꯥꯟꯊꯠꯄ ꯈꯣꯠꯄꯁꯤꯗꯤ ꯌꯥꯝ ꯍꯩꯌꯦꯕ ꯃꯣꯏꯁꯦ, ꯌꯥꯝ ꯐꯩꯌꯦꯕ꯫ ꯑꯩꯈꯣꯏꯒꯤ ꯂꯝꯕꯤ ꯃꯄꯥꯟꯗꯒ ꯍꯧꯕ ꯎꯒ, ꯎ ꯑꯆꯧꯕꯒ ꯍꯧꯕꯁꯦ ꯂꯣꯏ ꯂꯣꯏꯔꯦ, ꯃꯣꯏ ꯌꯥꯟꯊꯠꯄꯤꯅꯦ ꯑꯗꯨꯝ, ꯌꯥꯟꯊꯠꯄꯤꯅꯦ ꯑꯗꯨꯝ꯫ ꯃꯣꯏ ꯁꯤꯡ ꯅꯨꯡ ꯊꯥꯗꯣꯛꯄꯤꯅꯤ ꯈꯪꯗꯦ, ꯌꯣꯟꯕꯩꯅꯤ ꯈꯪꯗꯦ, ꯑꯗꯨꯝ ꯃꯣꯏꯒꯤ ꯃꯄꯨꯟꯁꯤꯁꯤꯗ ꯆꯤꯡꯁꯤꯗ ꯂꯩꯕꯁꯦ, ꯃꯣꯏꯒꯤ ꯃꯄꯨꯟꯁꯤꯗ ꯆꯤꯡꯁꯤꯗ ꯂꯩꯕ ꯀꯥꯟꯁꯤꯗ ꯑꯆꯥ ꯑꯊꯛ ꯑꯝꯇ ꯊꯥꯔꯒ, ꯀꯨꯀꯤꯒꯤꯅꯦꯅ ꯍꯥꯏꯕꯗ ꯀꯨꯀꯤꯅ ꯊꯥꯕ ꯍꯩ ꯔꯥ ꯑꯍꯥꯎ ꯑꯍꯥꯎꯕ ꯄꯨꯊꯣꯛꯄ ꯂꯩꯕ꯭ꯔꯕ? ꯂꯩꯇꯦꯀꯣ, ꯂꯩꯇꯕꯅꯤ ꯀꯣ, ꯂꯩꯇꯦ꯫ ꯑꯩꯈꯣꯏ ꯅꯥꯒꯥꯂꯦꯟ ꯃꯔꯥꯝ ꯑꯗꯒꯤ ꯀꯩꯅꯣꯒꯨꯝꯕꯁꯦ ꯌꯦꯡꯉꯣ, ꯑꯩꯈꯣꯏꯒꯤ ꯍꯩ ꯔꯥꯁꯦ ꯑꯍꯥꯎ ꯑꯍꯥꯎꯕ ꯂꯣꯏ ꯄꯨꯊꯣꯔꯛꯄꯅꯦꯕꯀꯣ, ꯑꯍꯥꯎ ꯑꯍꯥꯎꯕ ꯄꯨꯊꯣꯔꯛꯄꯅꯦꯕ꯫ ꯀꯣꯝꯂꯥ ꯐꯪꯉꯤ, ꯀꯣꯝꯂꯥ ꯃꯇꯝꯗ ꯀꯣꯝꯂꯥ ꯄꯨꯊꯣꯔꯛꯑꯦ ꯌꯦꯡꯉꯣ, ꯁꯦꯝꯐꯧ ꯄꯨꯊꯣꯛꯄ ꯍꯧꯔꯕꯅꯤ ꯌꯦꯡꯉꯣ, ꯑꯗꯒꯤ ꯆꯝꯄ꯭ꯔꯥꯒꯁꯨ ꯄꯨꯊꯣꯔꯛꯑꯦꯀꯣ ꯑꯗꯨꯝ, ꯑꯗꯒꯤ ꯍꯩꯈꯥ ꯅꯨꯡꯈꯥꯒꯁꯦ ꯑꯗꯨꯝ ꯄꯨꯊꯣꯛꯑꯦꯕ꯫ ꯑꯩꯅ ꯔꯤꯌꯦꯜ ꯂꯥꯏꯐꯇ ꯗ꯭ꯔꯥꯒꯣꯟ ꯐ꯭ꯔꯨꯏꯠ ꯆꯥꯕꯁꯦ, ꯑꯍꯥꯟꯕ ꯆꯥꯕꯁꯦ ꯀꯥꯏꯗ ꯆꯥꯒꯦ ꯍꯥꯏ ꯀꯥꯟꯗ, ꯑꯩꯈꯣꯏꯒꯤ ꯃꯥꯎ ꯕꯖꯥꯔ, ꯃꯥꯎꯗꯅꯤꯅꯦ꯫ ꯆꯥꯛ ꯆꯥꯕꯒꯤ ꯑꯩꯅ ꯒꯨꯍꯥꯇꯤ ꯀꯩꯅꯣꯗꯒꯤ ꯊꯣꯛꯂꯛꯄ ꯀꯥꯟꯗ ꯗ꯭ꯔꯥꯒꯣꯟ ꯐ꯭ꯔꯨꯏꯠꯁꯦ ꯌꯣꯜ ꯂꯩꯔꯝꯃꯦꯕ꯫ ꯗ꯭ꯔꯥꯒꯣꯟ ꯐ꯭ꯔꯨꯏꯠꯁꯦ ꯑꯍꯥꯟꯕꯅꯦꯕ꯫ ꯑꯗꯩꯗ ꯗ꯭ꯔꯥꯒꯣꯟ ꯐ꯭ꯔꯨꯏꯠꯁꯦ ꯑꯍꯥꯟꯕꯅꯦ꯫ ꯑꯗꯩꯗ ꯑꯩꯈꯣꯏꯒꯤ ꯌꯨꯇꯨꯕ ꯀꯩꯀꯥꯗꯗꯤ ꯑꯗꯨꯝ ꯑꯩꯈꯣꯏꯒꯤ ꯃꯣꯕꯥꯏꯜꯗ ꯁꯨꯝ ꯌꯦꯡꯕꯀꯥꯟ ꯃꯣꯏ ꯆꯥꯏꯅꯤꯁ ꯀꯩꯀꯥꯅꯒ ꯊꯥꯕ ꯈꯣꯠꯄꯒꯤ ꯗ꯭ꯔꯥꯒꯣꯟ ꯐ꯭ꯔꯨꯏꯠꯀꯁꯦ, ꯗ꯭ꯔꯥꯒꯣꯟ ꯐ꯭ꯔꯨꯏꯠꯅꯤ, ꯃꯁꯤꯗꯤ ꯀꯦꯛꯇꯁ ꯃꯥꯟꯕ ꯄꯥꯝꯕꯤꯗꯒꯤ ꯁꯨꯃꯥꯏꯅ ꯊꯥꯔꯒ ꯄꯥꯜꯂꯒ ꯍꯦꯛꯑ ꯆꯥꯏ ꯈꯣꯠꯂꯦ ꯀꯥꯏꯅ ꯑꯗꯨꯃꯥꯏꯅ ꯈꯜꯂꯦ꯫ ꯑꯗꯣ ꯑꯩꯈꯣꯏꯅ ꯁꯨꯝ ꯈꯜꯂꯦ, ꯑꯁ, ꯀꯦꯛꯇꯁꯀꯨꯝꯕ ꯑꯗꯒꯤ ꯀꯩꯅꯣꯒꯨꯝꯕꯁꯦ ꯃꯣꯏꯒꯤ ꯃꯍꯩ ꯄꯥꯟ ꯃꯥꯜꯂꯦ ꯀꯥꯏꯅ ꯋꯥꯈꯜꯁꯦ ꯈꯜꯂꯝꯃꯦꯕ꯫ ꯑꯗꯩꯗ ꯑꯩꯅ ꯊꯣꯛꯂꯛꯀꯥꯟꯗ, ꯆꯥꯛ ꯇꯣꯛꯑ ꯊꯣꯛꯂꯛꯄ ꯀꯥꯟꯁꯤꯗ ꯌꯣꯜ ꯂꯩꯔꯝꯃꯦꯕ꯫ ꯑꯗꯩꯗ, "ꯑꯁ, ꯁꯤꯗꯤ ꯀꯩꯅꯣ?"ꯅ ꯑꯩꯅ ꯍꯪꯀꯥꯟꯗ, "ꯑꯁ, ꯁꯤꯗꯤ ꯗ꯭ꯔꯥꯒꯣꯟ ꯐ꯭ꯔꯨꯏꯠꯅꯦ, ꯁꯨꯃꯥꯏꯅ ꯆꯥꯏ, ꯑꯁꯤꯗꯤ ꯑꯩꯅ ꯀꯩꯅꯣꯗꯣ ꯎꯈꯤꯕꯅꯦ, ꯑꯝꯇ ꯆꯥꯒꯦ ꯈꯣꯠꯀꯦꯅ" ꯑꯩꯅ ꯂꯧꯔꯒ ꯆꯥꯔꯦ꯫ ꯑꯗꯩꯗ ꯆꯥꯈꯤꯕ ꯑꯝꯇꯪꯀꯣ, ꯗ꯭ꯔꯥꯒꯣꯟ ꯐ꯭ꯔꯨꯏꯠꯁꯦ ꯑꯗꯩꯗ ꯃꯍꯥꯎ ꯇꯪꯈꯤꯕꯀꯣ꯫ ꯑꯗꯩꯗ ꯍꯥꯏꯔꯛꯑꯦꯕꯀꯣ, "ꯗ꯭ꯔꯥꯒꯣꯟ ꯐ꯭ꯔꯨꯏꯠꯁꯦ ꯃꯄꯥꯟ ꯂꯝꯗꯒꯤ ꯄꯨꯁꯜꯂꯛꯏꯔꯣ ꯈꯣꯠꯂꯤꯔꯣ?"ꯍꯥꯏꯅ ꯍꯪꯉꯀꯥꯟꯗ, "ꯑꯦ, ꯅꯠꯇꯦ, ꯁꯤꯗꯤ ꯑꯩꯈꯣꯏꯒꯤ ꯀꯩꯅꯣꯗ ꯊꯥꯖꯕꯅꯦ ꯈꯣꯠꯄꯅꯦ, ꯑꯩꯈꯣꯏꯒꯤ ꯄꯥꯝꯗ ꯊꯥꯕꯅꯦ ꯈꯣꯠꯄꯅꯦꯅ" ꯍꯥꯏꯌꯦꯕꯀꯣ꯫ ꯑꯗꯨꯅ ꯇꯥꯛꯄꯗꯤ ꯑꯗꯨꯝꯕ ꯆꯥꯅ ꯊꯛꯅꯕ ꯑꯩꯈꯣꯏꯒꯤ ꯀꯩꯅꯣ ꯇꯧꯕꯁꯦ, ꯑꯩꯈꯣꯏ ꯅꯥꯒꯥ ꯏꯆꯤꯟ, ꯑꯩꯈꯣꯏ ꯃꯅꯤꯄꯨꯔꯒꯤ ꯍꯥꯏꯔꯒꯗꯤ ꯑꯩꯈꯣꯏ ꯅꯥꯒꯥꯂꯦꯟ ꯁꯥꯏꯠꯇꯀꯣ, ꯎꯈ꯭ꯔꯨꯜ, ꯑꯗꯒꯤ ꯃꯥꯎ ꯑꯁꯣꯝ ꯁꯥꯏꯠꯇꯨꯅ ꯍꯦꯜꯂꯦꯕ꯫ ꯑꯩꯈꯣꯏꯒꯤ ꯏꯟꯖꯥꯡ ꯅꯥꯄꯤ ꯆꯥꯕ ꯊꯛꯄ ꯌꯥꯕ ꯑꯍꯥꯎ ꯑꯍꯥꯎꯕ ꯀꯣ, ꯃꯅꯥ ꯃꯁꯤꯡꯒꯤ ꯑꯣꯏꯕ ꯀꯥꯟꯅꯕ ꯄꯣꯠꯁꯦ ꯄꯨꯊꯣꯛꯄꯁꯦ ꯃꯣꯏꯅ ꯍꯦꯜꯂꯦꯕ꯫ ꯑꯗꯣ ꯌꯦꯡꯉꯣ, ꯃꯅꯤꯄꯨꯔꯁꯤꯗ ꯂꯩꯔꯤꯕ, ꯆꯤꯡꯗ ꯂꯩꯔꯤꯕ ꯅꯤꯅꯥꯏ ꯔꯤꯐ꯭ꯌꯨꯖꯤ ꯀꯨꯀꯤꯉꯩꯁꯤꯅ ꯂꯩꯔꯤꯕ ꯃꯐꯝꯁꯤ ꯌꯦꯡꯉꯣ, ꯀꯔꯤ ꯊꯥꯒꯦ, ꯀꯔꯤ ꯄꯨꯊꯣꯛꯀꯦ ꯌꯦꯡꯉꯣꯅꯦ꯫ ꯃꯣꯏ ꯀꯔꯤ ꯄꯨꯊꯣꯛꯀꯦ? ꯄꯨꯊꯣꯛꯇꯦꯀꯣ꯫ ꯃꯣꯏ ꯄꯨꯊꯣꯛꯄꯕꯨ ꯃꯣꯏꯗꯤ ꯃꯣꯏꯒꯤ ꯀꯨꯀꯤ ꯅꯨꯄꯤꯉꯩ ꯄꯨꯜꯂꯒ ꯑꯦꯁ ꯍꯥꯏꯕ ꯂꯥꯏꯅꯥ ꯑꯃ ꯄꯨꯊꯣꯛꯑꯅꯤ꯫ ꯑꯦꯁꯀꯨꯝꯕ ꯂꯥꯏꯊꯨꯡ ꯂꯥꯏꯅꯥꯒꯨꯝꯕ ꯈꯔ, ꯑꯗꯒꯤ ꯅꯤꯁꯥ ꯄꯁꯥꯒꯨꯝꯕ, ꯑꯗꯩ ꯅꯝꯕꯔ 4ꯒꯨꯝꯕ, ꯀꯥꯅꯤꯒꯨꯝꯕ, ꯑꯗꯨꯝꯕ ꯈꯛꯇꯪꯅꯦ ꯃꯣꯏꯒꯤꯗꯤ꯫ ꯃꯣꯏ ꯃꯄꯨꯟꯁꯤꯁꯤꯗ ꯄꯨꯊꯣꯛꯏꯁꯦ ꯅꯤꯁꯥꯒꯤ ꯍꯤꯔꯝꯗ ꯉꯥꯛꯇꯅꯦ꯫ ꯑꯗꯨꯛꯀꯤ ꯃꯇꯤꯛ ꯃꯣꯏꯁꯦ ꯑꯐꯕ ꯃꯤ ꯑꯝꯇ ꯅꯠꯇꯦꯕ꯫ ꯑꯗꯨꯝ ꯐꯠꯇꯅ ꯑꯗꯨꯝ ꯂꯥꯛꯑꯦꯕ ꯃꯣꯏꯒꯤ ꯃꯄꯨꯟꯁꯤꯁꯤꯗ꯫ ꯐꯠꯇꯅ ꯑꯗꯨꯝ ꯂꯥꯛꯑꯦꯕ ꯃꯣꯏ ꯃꯄꯨꯟꯁꯤꯗ꯫ ꯀꯌꯥꯝ ꯊꯤ ꯐꯠꯇ꯭ꯔꯒꯦꯗꯤ ꯌꯦꯡꯉꯣ꯫ ꯐꯠꯇꯕꯗꯨꯅ ꯍꯧꯖꯤꯛꯐꯥꯎ ꯁꯨꯝ ꯃꯣꯏꯁꯦ ꯃꯤ ꯃꯔꯛꯁꯤꯗ ꯂꯩꯍꯜꯂꯤꯁꯤꯅꯦꯕ ꯑꯩꯅ ꯉꯛꯏꯁꯦ꯫ ꯑꯗꯣ ꯃꯣꯏꯁꯦ ꯍꯥꯠꯇꯣꯛꯈꯤꯕ ꯌꯥꯔꯕꯅꯤ ꯀꯣ꯫ ꯑꯣ, ꯑꯩꯅ ꯃꯣꯏꯁꯦ ꯇꯨꯝꯅꯕ ꯃꯩ ꯊꯥꯗꯣꯛꯈꯤꯕ ꯌꯥꯔꯕꯅꯤ꯫ ꯑꯗꯨꯛ ꯃꯇꯤꯛ ꯃꯣꯏꯁꯦ ꯐꯠꯇꯦꯕ, ꯃꯇꯝ ꯈꯨꯗꯤꯡꯃꯛꯇ ꯃꯣꯏꯁꯦ ꯑꯗꯨꯝ ꯐꯠꯇꯅ ꯑꯗꯨꯝ ꯂꯥꯛꯑꯕꯅꯦꯕ ꯀꯣ꯫ ꯃꯣꯏ ꯃꯅꯤꯄꯨꯔꯒꯤꯁꯤꯗ ꯃꯣꯏꯅ ꯉꯁꯤ ꯐꯥꯎꯕ ꯂꯩꯔꯛꯄ ꯆꯍꯤ ꯀꯌꯥ, ꯆꯍꯤꯕꯨꯗꯤ ꯌꯥꯝꯃꯦ ꯍꯥꯏ, ꯑꯗꯣ ꯅꯤꯡꯊꯧ ꯊꯥꯏꯅ ꯀꯩꯅꯣ ꯃꯊꯛꯇꯒꯤ ꯂꯩꯔꯛꯄ ꯃꯇꯝꯗ ꯌꯦꯡꯉꯣ, ꯃꯣꯏꯁꯦ ꯀꯨꯀꯤꯅ ꯀꯔꯤ ꯀꯥꯟꯅꯕ, ꯀꯔꯤ ꯑꯐꯕ ꯊꯕꯛ ꯇꯧꯔꯒꯦ ꯌꯦꯡꯉꯣ꯫ ꯏꯁꯄꯣꯔꯠꯀꯤ ꯂꯝꯗ ꯌꯦꯡꯉꯣ, ꯀꯔꯤ ꯃꯤꯡꯆꯠ ꯄꯣꯔꯛꯑꯦ? ꯏꯁꯩ ꯅꯣꯡꯃꯥꯏꯒꯤ ꯃꯔꯝꯗ ꯌꯦꯡꯉꯣ, ꯀꯔꯤ ꯄꯣꯔꯛꯑꯒꯦ? ꯄꯣꯔꯛꯇꯦ꯫ ꯑꯗꯒꯤ ꯀꯜꯆꯔꯒꯤ ꯑꯣꯏꯕ ꯀꯔꯤ ꯂꯦꯝꯖꯅꯤꯡꯉꯥꯏ ꯑꯣꯏꯕ ꯀꯔꯤꯝ ꯄꯨꯔꯛꯇꯦ꯫ ꯀꯨꯀꯤꯁꯦ ꯀꯔꯤꯝ ꯄꯨꯔꯛꯇꯦ꯫ ꯃꯄꯨꯟꯁꯤꯁꯤꯡꯒꯤ ꯑꯐꯕ ꯊꯕꯛ ꯑꯝꯇ ꯇꯧꯔꯛꯇ꯭ꯔꯕꯅꯤꯀꯣ ꯀꯨꯀꯤꯁꯦ꯫ ꯑꯗꯣ ꯀꯨꯀꯤ ꯌꯥꯎꯔꯝꯒꯅꯤ, ꯑꯗꯣ ꯈꯔꯗꯤ ꯏꯀꯥꯏꯌꯨꯍꯦ꯫ ꯅꯣꯏꯅ ꯄꯨꯟꯁꯤꯗꯨ ꯀꯔꯤ ꯑꯐꯕ ꯄꯨꯔꯛꯀꯦꯕ ꯀꯣ? ꯉꯁꯤꯗꯤ ꯀꯨꯀꯤꯁꯤꯡꯁꯦ ꯀꯃꯦꯟ ꯑꯃ ꯄꯤꯔꯛꯇ꯭ꯔꯦ꯫ ꯆꯤꯟ ꯃꯈꯥꯒ ꯑꯃ ꯊꯤꯔꯛꯇ꯭ꯔꯦ ꯀꯨꯀꯤꯁꯤꯡꯁꯦ꯫ ꯑꯗꯣ ꯅꯣꯏꯁꯦ ꯐꯠꯇ꯭ꯔꯕꯅꯤꯅꯅꯦꯀꯣ, ꯑꯐꯕ ꯃꯤ ꯃꯔꯛꯇꯗꯤ ꯂꯩꯕꯗꯤ ꯌꯥꯔꯔꯣꯏꯀꯣ, ꯀꯨꯏꯅ ꯂꯩ ꯌꯥꯔꯣꯏ ꯀꯨꯀꯤꯁꯦ꯫ ꯅꯣꯏ ꯀꯨꯏꯅꯗꯤ ꯂꯩꯕ ꯁꯨꯡꯌꯥ ꯌꯥꯔꯔꯣꯏ ꯀꯨꯀꯤ ꯀꯣ, ꯑꯗꯨꯝꯗꯤ ꯀꯥꯎꯅꯨ꯫ ꯑꯗꯒꯤ ꯌꯦꯡꯉꯣ, ꯑꯩꯈꯣꯏꯒꯤ ꯀꯨꯀꯤ ꯃꯆꯥꯉꯩꯁꯦ ꯌꯦꯡꯉꯨꯅꯦ, ꯃꯣꯏꯁꯦ ꯃꯄꯥꯟ ꯂꯝꯗ ꯂꯩꯕꯗꯁꯨ ꯃꯣꯏꯁꯦ ꯅꯤꯌꯣꯝ ꯆꯨꯝꯅ ꯄꯩꯁꯥ ꯅꯨꯡꯁꯥ ꯑꯝ ꯇꯥꯟꯗꯦꯕ ꯃꯣꯏꯁꯦꯀꯣ, ꯃꯁꯥ ꯌꯣꯟꯊꯣꯛꯑꯒ ꯇꯥꯟꯕ ꯄꯩꯁꯥꯅ ꯍꯦꯜꯂꯦꯕ ꯀꯨꯀꯤꯁꯤꯡꯁꯦ꯫ ꯀꯨꯀꯤꯅ ꯑꯅꯝꯕꯅ ꯌꯦꯡꯉꯀꯥꯟꯗ ꯀꯨꯀꯤ ꯉꯥꯛꯇ ꯑꯗꯨꯝ ꯑꯣꯏꯕꯅꯤꯗ꯫ ꯌꯦꯡꯉꯨ, ꯀꯨꯀꯤꯁꯦ ꯂꯦꯝꯖꯅꯤꯡꯉꯥꯏ ꯑꯝꯇ ꯌꯥꯎꯗꯦꯗ꯫ ꯑꯗꯩꯗ ꯀꯨꯀꯤꯅ ꯀꯅꯥꯅꯕꯨ ꯊꯣꯜꯂꯝꯃꯤꯅꯣ ꯈꯪꯗꯦ, ꯀꯔꯝꯕ ꯐꯨꯔꯨꯞꯅꯣ ꯈꯪꯗꯦ, ꯀꯔꯝꯕ ꯖꯤꯕꯗꯒꯤ ꯑꯣꯜꯂꯛꯄꯅꯣ ꯈꯪꯗꯦ ꯑꯩꯁꯦ꯫ ꯃꯣꯏꯁꯦ ꯑꯩ ꯁꯨꯝ ꯁꯨꯝ ꯌꯦꯡꯉꯀꯥꯟꯗ ꯀꯨꯀꯤꯁꯦ ꯀꯔꯝꯕ ꯀꯩꯅꯣꯗꯒꯤ ꯖꯤꯕꯗꯒꯤ ꯑꯣꯜꯂꯛꯄꯅꯣ, ꯀꯔꯝꯕꯗꯒꯤ, ꯀꯔꯝꯕ ꯍꯥꯏꯕ꯭ꯔꯤꯠꯇꯒꯤ ꯃꯣꯏꯁꯦ ꯑꯣꯜꯂꯛꯄꯖꯥꯠꯅꯣ ꯁꯤꯅꯦ ꯑꯩꯅ ꯈꯜꯂꯤꯁꯦ꯫ ꯃꯣꯏ ꯕꯦꯔꯥꯒꯤ ꯃꯤꯅꯤꯗ ꯃꯣꯏꯁꯦ꯫ ꯃꯌꯥꯝꯁꯦ ꯀꯃꯦꯟꯒ ꯑꯝ ꯄꯤꯔꯛꯇ꯭ꯔꯦ꯫ ꯀꯃꯥꯏ ꯀꯃꯥꯏꯅ ꯇꯧꯔꯤꯅꯣ ꯈꯪꯗꯦ꯫ ꯀꯃꯦꯟ ꯈꯔ ꯈꯔꯗꯤ ꯄꯤꯁꯜꯂꯛꯑꯣꯍꯦ꯫ ꯀꯃꯦꯟ ꯈꯔ ꯈꯔꯗꯤ ꯄꯥꯒꯦ꯫ ꯀꯃꯦꯟ ꯄꯥꯕꯒꯤ ꯊꯕꯛ ꯑꯃꯗꯤ ꯍꯥꯞꯆꯜꯂꯛꯑꯣ꯫ ꯀꯃꯦꯟ ꯄꯥꯕꯒꯤ ꯊꯕꯛ ꯑꯃ ꯍꯥꯞꯆꯜꯂꯛ ꯇꯥꯔꯗꯤ ꯋꯥꯔꯤ ꯊꯣꯛꯑꯦꯕꯀꯣ꯫ ꯀꯃꯦꯟꯁꯤꯕꯨ ꯌꯥꯎꯔꯛꯇ꯭ꯔꯒꯗꯤ ꯋꯥꯔꯤ ꯊꯣꯛꯂꯛꯇꯦ ꯀꯣ꯫ ꯑꯩ ꯏꯊꯟꯇ ꯁꯨꯝ ꯋꯥꯔꯤ ꯁꯨꯡꯂꯦꯞ ꯂꯦꯞꯇꯅ ꯁꯨꯝ ꯏꯊꯟꯇ ꯉꯥꯡ ꯂꯩꯕꯗꯨꯗꯤ ꯑꯩ ꯅꯨꯡꯉꯥꯏꯔꯛꯇꯦꯕꯀꯣ꯫ ꯑꯗꯣ ꯃꯌꯥꯝ, ꯑꯩꯅ ꯍꯥꯏꯁꯦ, ꯀꯃꯦꯟ ꯈꯔ ꯈꯔ ꯊꯥꯖꯤꯜꯂꯛꯑꯣꯕ꯫ ꯑꯗꯣ ꯃꯌꯥꯝꯁꯦ ꯆꯥꯛ ꯆꯥꯅꯔꯕ, ꯇꯨꯝꯅꯔꯕ꯭ꯔꯥ ꯍꯥꯏꯕꯗꯣ ꯋꯥꯍꯩꯁꯦ ꯈꯤꯇꯪ ꯂꯥꯁꯇ ꯂꯥꯛꯑꯦꯕ꯫ ꯑꯗꯩꯗ ꯂꯥꯁꯇ ꯌꯦꯡꯉꯣ, ꯂꯥꯏꯞꯁꯦ ꯑꯃꯨꯛ ꯑꯃꯨꯛ ꯌꯦꯡꯉꯣꯅꯦ, 100 ꯍꯦꯟꯅ ꯍꯦꯟꯅ ꯆꯥꯗ ꯆꯪꯉꯦ ꯑꯩ ꯚ꯭ꯌꯨꯁꯦꯀꯣ꯫ ꯑꯃꯨꯛ ꯇꯪꯈꯥꯏ ꯍꯦꯟꯅ ꯖꯣꯞ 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 ꯊꯣꯛꯈꯤꯑꯕ꯫ ꯀꯔꯤꯅꯣ ꯈꯪꯗ꯭ꯔꯦꯕ ꯑꯩꯁꯦ꯫ ꯑꯗꯨꯅ ꯃꯌꯥꯝꯒꯤ ꯚꯤꯗꯤꯑꯣ ꯅꯨꯡꯉꯥꯏ ꯅꯨꯡꯉꯥꯏꯕ ꯁꯦꯝꯒꯦꯅ ꯇꯧꯕꯁꯨ ꯑꯩꯒꯤ ꯃꯇꯝꯁꯦ ꯐꯪꯗꯕ꯫ ꯑꯗꯨꯅ ꯂꯥꯏꯞꯁꯦ ꯁꯨꯃꯥꯏꯅ ꯈꯔ ꯈꯔ ꯊꯥꯔꯒ, ꯋꯥꯔꯤ ꯈꯔ ꯈꯔ ꯁꯨꯃꯥꯏꯅ ꯁꯥꯟꯅꯔꯒ, ꯇꯨꯝꯃꯝꯗꯥꯏ ꯄꯣꯊꯥꯔꯝꯗꯥꯏ ꯋꯥꯔꯤ ꯐꯥꯎꯕꯀꯣ ꯁꯨꯝ ꯈꯔ ꯈꯔ ꯎꯅꯔꯒ ꯑꯩꯈꯣꯏ ꯃꯁꯦꯟ ꯋꯥꯔꯤ ꯁꯥꯟꯅꯔꯒ ꯂꯩꯕꯅ ꯅꯨꯡꯉꯥꯏꯕ ꯋꯥꯈꯜ ꯑꯃ꯫ ꯂꯥꯏꯞꯁꯦ ꯊꯥꯍꯧꯗ꯭ꯔꯒꯗꯤ ꯑꯩꯁꯦ ꯇꯨꯝꯕ ꯌꯥꯗꯧ ꯃꯥꯟꯗꯕ, ꯃꯪꯗ ꯅꯨꯡꯉꯥꯏꯗꯧ ꯃꯥꯟꯗꯕ꯫ ꯑꯗꯒꯤ ꯍꯌꯦꯡꯗꯤ ꯉꯜꯂꯒꯗꯤ ꯑꯩꯁꯦ ꯑꯗꯨꯝ ꯁꯨꯃꯥꯏꯅ ꯑꯗꯨꯝ ꯍꯥꯏꯔꯒ ꯑꯗꯨꯝ ꯚꯤꯗꯤꯑꯣꯁꯦ ꯁꯣꯔꯠ ꯁꯦꯝꯃꯛꯇꯦꯅ ꯈꯜꯂꯝꯃꯅꯤ꯫ ꯀꯃꯦꯟ ꯄꯥꯕꯒꯤꯀꯣ, ꯀꯃꯦꯟꯒꯤ ꯄꯥꯔꯒ ꯀꯃꯦꯟꯗꯒꯤꯀꯣ ꯃꯣꯏꯅ ꯍꯥꯏꯔꯛꯏꯕ ꯀꯃꯦꯟꯗꯨꯒ ꯆꯥꯟꯅꯕ ꯃꯇꯦꯛ ꯃꯇꯦꯛ ꯑꯩꯁꯦꯀꯣ ꯚꯤꯗꯤꯑꯣ ꯁꯦꯝꯃꯒ ꯃꯣꯏꯒꯤ ꯀꯩꯅꯣꯁꯦ ꯔꯤꯄ꯭ꯂꯥꯏ ꯄꯤꯒꯦꯅ ꯇꯧ ꯂꯩꯕꯅꯦꯕ ꯑꯩꯁꯦꯀꯣ꯫ ꯔꯤꯄ꯭ꯂꯥꯏꯁꯦ ꯄꯤꯒꯦ ꯇꯧꯕꯁꯦ ꯊꯕꯛ ꯍꯦꯛꯇ ꯊꯦꯡꯕ꯫ ꯈꯤꯇꯪ ꯉꯟꯅ ꯑꯩ ꯅꯨꯡꯗꯥꯡꯒꯤ ꯅꯨꯡꯗꯥꯡꯋꯥꯏꯔꯝ ꯄꯨꯡ 4, 5 ꯀꯣ, ꯁ꯭ꯋꯥꯏꯗ ꯍꯜꯂꯛꯄ ꯑꯣꯏꯇꯥꯔꯒꯗꯤꯀꯣ ꯑꯩ ꯚꯤꯗꯤꯑꯣ ꯁꯦꯝꯒꯅꯦꯕ꯫ ꯑꯗꯥꯏ ꯇꯥꯏꯃꯤꯡꯗ ꯍꯜꯂꯛꯄꯩ ꯇꯥꯏꯃꯤꯡ ꯁꯨꯡꯌꯥꯎ ꯌꯥꯎꯗꯕꯤꯅꯦꯕ ꯑꯩꯉꯣꯟꯗ ꯍꯧꯖꯤꯛ ꯑꯣꯏꯔꯤꯁꯦ꯫ ꯑꯗꯥꯏ ꯇꯥꯏꯃꯤꯡꯗ ꯍꯜꯂꯛꯄꯒꯤ ꯇꯥꯏꯃꯤꯡ ꯁꯨꯡꯌꯥꯎ ꯌꯥꯎꯗꯕꯤꯅꯦꯕ꯫ ꯑꯗꯒꯤ ꯉꯁꯥꯏꯁꯦ, ꯉꯁꯤꯁꯦ ꯑꯩꯁꯦ ꯄꯨꯡ 5ꯒ ꯇꯥꯗ꯭ꯔꯦ, 4 ꯑꯗꯥꯏꯗ ꯍꯧꯒꯠꯂꯒ, 4 ꯑꯗꯥꯏꯗꯩ ꯐꯣꯟ ꯇꯧꯁꯜꯂꯦ꯫ ꯑꯗꯨꯒ ꯑꯩꯈꯣꯏ ꯀꯩꯅꯣꯗ ꯍꯥꯏꯊꯔꯒ ꯊꯕꯛꯁꯦ ꯁꯨꯔꯨꯕꯅꯦ ꯑꯃꯨꯛ꯫ ꯑꯗꯩꯗꯤ ꯅꯨꯡꯊꯤꯟꯒꯤ ꯄꯨꯡ 3:30 ꯁ꯭ꯋꯥꯏꯁꯤꯗ ꯑꯃꯨꯛ ꯍꯥꯏꯒꯠꯂꯒ ꯀꯥꯟꯆꯤꯄꯨꯔ ꯒꯦꯠ ꯃꯃꯥꯡꯗ ꯑꯃꯨꯛ ꯁꯨꯔꯦ꯫ ꯑꯗꯩ ꯁꯨꯔꯒ ꯑꯗꯒꯤ ꯁꯨꯔ ꯍꯥꯏꯊꯔꯀꯥꯟꯗ ꯌꯨꯝ ꯌꯧꯕ ꯀꯥꯟꯗ ꯄꯨꯡ 8ꯒ ꯃꯤꯅꯤꯠ 50ꯗ ꯌꯧꯕ ꯍꯥꯏ꯫ ꯑꯗꯩꯗꯤ ꯆꯥꯛ ꯆꯥꯊꯣꯛꯑ, ꯁꯠ ꯁꯠ ꯆꯥꯊꯣꯛꯑꯒ ꯑꯩꯁꯦ ꯏꯔꯨ ꯃꯥꯏꯊꯔꯒ ꯁꯠ ꯂꯥꯎꯅ ꯆꯦꯟꯖꯜꯂꯛꯏꯅꯦ ꯀꯃꯦꯟ꯫ ꯑꯗꯣ ꯃꯤꯠꯀꯁꯦ, ꯑꯩꯗꯤ ꯉꯁꯤꯁꯦ ꯃꯤꯠꯀꯁꯦ ꯀꯨꯠꯂꯦꯕꯀꯣ, ꯃꯤꯠꯀꯁꯦ ꯄꯨꯔꯥ ꯃꯤꯐꯝ ꯇꯥꯔꯦ꯫ ꯍꯥꯏꯗꯤ ꯌꯥꯍꯧꯁꯨ ꯉꯜꯂꯦ, ꯄꯣꯊꯥꯕꯒꯤ ꯀꯩꯅꯣꯁꯨ ꯐꯪꯗ꯭ꯔꯦ, ꯊꯕꯛꯅꯦꯅ ꯇꯧꯔꯀꯥꯟꯗꯀꯣ ꯃꯤꯠꯁꯦꯀꯣ ꯑꯁ ꯂꯣꯏꯔꯦ꯫ ꯑꯩꯗꯤ ꯃꯤꯠꯁꯦ ꯈꯤꯇꯪ ꯋꯥꯕ ꯌꯥꯗꯦ, ꯁꯦꯡꯅ ꯍꯥꯏꯕ ꯋꯥꯅꯦ꯫ ꯍꯅꯨ ꯑꯩꯈꯣꯏ ꯈꯪꯗꯕ ꯋꯥꯅꯦꯕ, ꯑꯩꯗꯤ ꯋꯥꯕ ꯌꯥꯗꯦꯕ꯫ ꯑꯩꯗꯤ ꯃꯤꯠꯀꯁꯦ ꯁꯨꯃꯥꯏꯅ ꯈꯨꯠꯇ ꯀꯨꯠꯁꯟꯈꯤꯕ, ꯑꯩꯗꯤ ꯃꯤꯠꯁꯦ ꯌꯥꯗꯦꯕ꯫ ꯑꯩꯗꯤ ꯊꯕꯛ ꯈꯤꯇꯪ ꯍꯦꯛ ꯋꯥꯔꯨꯔꯕ, ꯁꯨꯃꯥꯏꯅ ꯇꯧꯊꯔꯛꯄꯅꯤꯅ ꯑꯗꯨꯝ ꯑꯩꯗꯤ ꯃꯤꯠꯁꯦ ꯃꯤꯅꯗꯤ ꯍꯥꯏꯌꯦ, ꯑꯩ ꯁꯨꯃꯥꯏꯅ ꯃꯤꯠꯀ ꯀꯨꯠꯂꯤ, "ꯑꯁ, ꯅꯪꯗꯤ ꯃꯤꯊꯨꯞ ꯌꯥꯝ ꯌꯥꯎꯋꯦ" ꯍꯥꯏꯌꯦ꯫ ꯑꯩꯗꯤ ꯃꯤꯊꯨꯞ ꯌꯥꯎꯔꯣ ꯌꯥꯎꯗ꯭ꯔꯣ, ꯑꯩ ꯃꯤꯠꯁꯦ ꯃꯤꯠꯐꯝ ꯇꯥꯕꯒꯤꯅꯦ ꯑꯗꯨꯝ ꯈꯟꯖꯩꯕ꯫ ꯋꯥꯔꯨꯕꯒꯤꯅꯤ ꯈꯣꯠꯂꯨꯕꯩꯅꯦꯅ꯫ ꯑꯗꯨ ꯁꯨꯃꯥꯏꯅ ꯅꯠꯇꯦ, ꯁꯨꯃꯥꯏꯅꯒ ꯀꯨꯠꯄꯁꯤꯗꯤ ꯃꯤꯅꯗꯤ ꯃꯤꯊꯨꯞ ꯌꯥꯎꯔꯤꯅꯤ ꯅꯪꯒꯤꯁꯦ, ꯅꯪꯗꯤ ꯃꯤꯊꯨꯞ ꯐꯖꯩ ꯈꯣꯠꯂꯦ, ꯃꯤꯊꯨꯞꯀꯁꯨ ꯆꯥꯎꯋꯦ ꯅꯪꯒꯤꯁꯦ, ꯃꯤꯗꯤ ꯃꯤꯊꯨꯞ ꯍꯥꯞꯄꯗ ꯑꯣꯄꯔꯦꯁꯟ ꯇꯧꯔꯒ ꯁꯔꯖꯔꯤ ꯇꯧꯔꯒ ꯍꯥꯞꯅ ꯂꯦꯜꯂ ꯍꯥꯞꯄꯅꯤ꯫ ꯅꯪꯗꯤ ꯑꯁ ꯌꯥꯗ꯭ꯔꯦ, ꯅꯪꯗꯤ ꯆꯔꯥ ꯍꯦꯜ ꯍꯦꯜꯂ ꯅꯪꯗꯤ ꯃꯤꯊꯨꯞꯀ ꯊꯣꯛꯄ ꯀꯩꯅꯣꯝ ꯇꯧꯋꯦ ꯍꯥꯏꯁꯦ꯫ ꯑꯁ ꯂꯣꯏ ꯂꯣꯏꯔꯦ꯫ ꯑꯩꯗꯤ ꯁꯨꯃꯥꯏꯅꯒ ꯇꯧꯗꯣꯏ ꯁꯔꯨꯛꯇꯤꯀꯣ, ꯑꯁ ꯂꯣꯏ ꯂꯣꯏ ꯁꯛꯀꯁꯦ ꯌꯦꯡ ꯌꯥꯗꯦꯕ, ꯏꯁꯥꯅ ꯏꯁꯥ ꯏꯊꯟꯇꯀꯣ ꯌꯦꯡ ꯌꯥꯗꯦꯕ꯫ ꯌꯦꯡꯉꯨꯅꯦ ꯁꯤꯕꯨ, ꯌꯦꯡꯉꯨꯅꯦ, ꯃꯤꯠꯁꯦ ꯉꯁꯤ ꯌꯦꯡꯉꯨꯅꯦ, ꯉꯁꯤ ꯉꯥꯏꯍꯥꯛꯇꯪ ꯇꯨꯝꯕ ꯐꯪꯗ꯭ꯔꯦꯕ꯫ ꯅꯨꯡꯊꯤꯟꯐꯥꯎ ꯇꯨꯝ ꯐꯪꯗ꯭ꯔꯦꯕ꯫ ꯑꯌꯨꯛꯁꯨ ꯇꯨꯝꯁꯤꯠ ꯐꯥ ꯀꯟꯅ ꯅꯨꯡꯉꯥꯏꯔ ꯃꯤ ꯑꯌꯨꯛꯀꯤ ꯃꯪꯒ ꯅꯨꯡꯉꯥꯏꯕ ꯇꯥꯏꯃꯤꯡ, ꯏꯪꯉꯒ ꯑꯩꯈꯣꯏ ꯐꯩꯖꯨꯞꯀ ꯁꯨꯞꯆꯜꯂꯒ ꯇꯨꯝꯕ ꯌꯥꯝ ꯅꯨꯡꯉꯥꯏꯕ ꯇꯥꯏꯃꯤꯡꯗꯨꯗꯅꯤꯀꯣ꯫ ꯑꯗꯩꯗ ꯍꯧꯒꯠꯂꯒ ꯆꯠꯂꯤꯅꯦꯕ꯫ ꯑꯗꯨ ꯂꯣꯏꯔ ꯂꯣꯏꯔꯦ, ꯃꯤꯠꯁꯦ ꯌꯦꯡꯉꯣ, ꯇꯨꯝꯁꯤꯠ ꯐꯥꯗꯕ ꯋꯥꯅꯦ꯫ ꯂꯣꯏ ꯂꯣꯏꯔꯦ꯫ ꯕꯦꯔꯥꯅꯤ꯫ ꯑꯗ ꯑꯩꯁꯦ, ꯑꯁ, ꯑꯩ ꯂꯥꯏꯠꯁꯦ ꯃꯝꯃꯤꯅꯦ, ꯑꯩ ꯂꯥꯏꯠꯁꯦ ꯃꯝꯃꯤꯅꯦ ꯃꯌꯥꯝ, ꯑꯩ ꯃꯩ ꯃꯨꯠꯊꯣꯛꯈ꯭ꯔꯦꯅꯦ꯫ ꯃꯩ ꯃꯨꯠꯊꯣꯛꯈ꯭ꯔꯦ, ꯃꯩ ꯃꯨꯠꯊꯣꯛꯈ꯭ꯔꯦ, ꯃꯩ ꯃꯨꯠꯊꯣꯛꯈ꯭ꯔꯦ꯫ ꯑꯗꯨ ꯑꯣꯏꯇꯥꯔꯒꯗꯤ ꯃꯩꯁꯦ ꯁꯤꯗꯩꯗ ꯀꯥꯞꯁꯜꯂꯕ꯫ ꯁꯤꯗ ꯀꯥꯞꯁꯜꯂꯒ, ꯑꯗꯒꯤ ꯀꯥꯡꯒꯟ ꯃꯉꯥꯜꯁꯤꯗ ꯁꯛ ꯈꯔ ꯈꯔꯗꯤ ꯎꯅꯤ꯫ ꯂꯥꯏꯠꯁꯦ ꯉꯥꯏꯍꯥꯛ ꯇꯧꯊꯣꯔꯛꯀꯦ꯫ ꯌꯥꯝ ꯁꯥꯎ ꯌꯥꯗꯦ꯫ ꯑꯩꯁꯦ ꯁꯤꯗꯩꯗ ꯀꯥꯞꯊꯣꯛꯑꯒ ꯈꯔꯗꯤ ꯎꯏꯗꯅꯀꯣ꯫ ꯑꯁ, ꯀꯥꯡꯗꯤ ꯉꯥꯡꯉꯦ ꯃꯥꯏꯒꯁꯦ꯫ ꯑꯗꯩ ꯀꯥꯡꯒꯟ ꯑꯝꯇꯪ ꯊꯥꯗꯒꯦ꯫ ꯀꯥꯡꯒꯟ ꯊꯥꯗꯗ꯭ꯔꯗꯤ ꯀꯥꯡ ꯄꯥꯏꯁꯤꯜꯂꯛꯇꯧ ꯃꯥꯜꯂꯦ꯫ ꯐꯦꯟ ꯊꯥꯕꯅꯤꯅ, ꯐꯦꯟ ꯊꯥ, ꯒꯨꯗ ꯅꯥꯏꯠ ꯊꯥꯔ ꯐꯦꯟ ꯊꯥꯕꯅꯤꯅ ꯀꯥꯡ ꯐꯥꯎꯗꯤ ꯄꯥꯏꯁꯤꯜꯂꯛꯇꯦꯕꯀꯣ꯫ ꯑꯗꯩꯗ ꯍꯥꯏꯕ ꯋꯥꯅꯦꯕ, ꯀꯥꯡ ꯑꯃ ꯁꯤꯗꯩꯁꯨ, ꯀꯥꯡ ꯑꯃꯁꯤꯗ ꯄꯥꯏ ꯂꯩꯔꯦ꯫ ꯀꯥꯡ ꯍꯥꯠꯀꯦ ꯇꯧꯅꯤ꯫ ꯕꯦꯔꯥꯅꯤꯀꯣ ꯀꯥꯡꯁꯦ꯫ ꯑꯩꯅꯗꯤ ꯐꯃꯨꯡꯁꯤꯒꯤ ꯅꯥꯀꯟꯗꯁꯨ ꯑꯩꯅ ꯆꯦ ꯑꯃꯗ ꯏꯔ ꯊꯦꯠꯇꯣꯛꯄꯅꯦ꯫ ꯑꯩꯅ ꯀꯩꯅꯣ ꯑꯣꯏꯅ ꯊꯦꯠꯇꯣꯛꯄꯅꯦ꯫ ꯉꯁꯤꯗꯒꯤ ꯑꯩꯒꯤ ꯀꯥꯡꯈꯟ ꯃꯅꯨꯡꯗ ꯀꯥꯡ ꯆꯪꯕꯤꯔꯛꯀꯅꯨ, ꯆꯪꯉꯛꯄ ꯇꯥꯔꯒꯗꯤ ꯐꯠꯇꯕ ꯅꯁꯥꯒꯤ ꯑꯁꯤ ꯑꯁꯣꯛꯄ ꯑꯗꯒꯤ ꯑꯁꯤꯕ ꯌꯥꯎꯔꯒ ꯅꯁꯥ ꯅꯁꯥꯒꯤ ꯅꯣꯏ ꯗꯥꯏꯇ ꯑꯣꯏꯒꯗꯕꯅꯦꯅ ꯑꯩꯅ ꯑꯗꯨꯃꯥꯏꯅ ꯊꯦꯠꯇꯣꯛꯄꯅꯦꯕ ꯑꯩ ꯀꯥꯡꯈꯟ ꯃꯅꯨꯡꯁꯤꯗ꯫ ꯑꯗꯩꯗ ꯀꯥꯡꯁꯤꯡꯁꯤ ꯌꯥꯗꯦ, ꯑꯅꯝ ꯀꯜꯂꯦ꯫ ꯃꯣꯏꯁꯦ ꯄꯨꯔꯥ ꯀꯨꯀꯤꯒꯨꯝꯕꯅꯦꯀꯣ꯫ ꯃꯣꯏꯁꯦ ꯄꯨꯔꯥ ꯀꯨꯀꯤꯒꯨꯝꯕꯅꯦ꯫ ꯑꯗꯨꯅ ꯄꯨꯔꯥ ꯕꯦꯔꯥꯅꯤ꯫ ꯀꯥꯡꯒ ꯀꯨꯀꯤꯒ ꯆꯞ ꯃꯥꯟꯅꯩ꯫ ꯆꯪꯕ ꯌꯥꯗꯦ, ꯅꯣꯏ ꯀꯥꯡ ꯀꯥꯡꯒꯟ ꯃꯅꯨꯡꯁꯤꯗꯤ ꯆꯪꯉꯛꯑꯅꯨ꯫ ꯆꯪꯉꯛ ꯇꯥꯔꯒꯗꯤꯀꯣ, ꯃꯤꯁꯤ ꯃꯤꯅꯥ ꯌꯥꯎ ꯇꯥꯔꯗꯤ ꯅꯁꯥꯒꯤ ꯐ ꯐꯠꯇ ꯅꯣꯏ ꯗꯥꯏꯇ ꯑꯣꯏꯖꯒꯗꯕꯅꯦꯅ ꯑꯩꯅ ꯊꯦꯠꯇꯣꯛꯑ ꯊꯝꯕꯅꯦꯕ ꯑꯩ ꯀꯥꯡꯒꯟꯁꯤꯗ꯫ ꯍꯥꯆꯤꯟ ꯂꯤꯁꯜꯂꯛꯄ ꯋꯥꯅꯤ ꯀꯥꯡꯁꯦ꯫ ꯕꯦꯔꯥꯅꯤ꯫ ꯑꯗꯨꯝ ꯇꯥꯛꯄꯗꯤ ꯀꯥꯡꯒ ꯀꯨꯀꯤꯒ ꯆꯞ ꯃꯥꯟꯅꯩꯌꯦꯕ꯫ ꯃꯥꯟꯅꯗ꯭ꯔꯥ ꯑꯗꯨꯗꯤ? ꯃꯥꯟꯅꯩꯀꯣ ꯃꯌꯥꯝꯀꯣ? ꯀꯥꯡꯅꯦ ꯀꯨꯀꯤꯅꯦ ꯃꯅꯤꯄꯨꯔꯁꯤꯗ ꯄꯨꯔꯥ ꯃꯤꯅꯨꯡꯒꯥꯡ ꯑꯣꯏꯅ ꯂꯩꯔꯤꯁꯦ꯫ ꯕꯦꯔꯥꯅꯤ꯫ ꯑꯗ ꯑꯩꯗꯤ ꯑꯩꯈꯣꯏꯒꯤ ꯀꯩ ꯍꯥꯏꯇꯥꯔꯦ, ꯃꯤꯠꯁꯦ ꯁꯨꯃꯥꯏꯅ ꯅꯠꯇꯦ ꯀꯨꯠꯄꯅꯤꯅꯀꯣ, ꯃꯤꯠꯁꯦ ꯁꯨꯃꯥꯏꯅ ꯅꯠꯇꯦ, ꯃꯤꯠꯐꯝꯁꯦ ꯇꯥ ꯇꯥꯕꯅꯤꯅ ꯀꯃꯥꯏꯅ ꯇꯧꯒꯦ ꯀꯥꯟꯗ, ꯑꯩꯈꯣꯏꯒꯤ ꯒꯟꯖꯥꯒ ꯊꯛꯄ ꯌꯥꯗꯦꯕꯀꯣ꯫ ꯒꯟꯖꯥꯒ ꯊꯛꯆꯜꯂꯨꯔꯗꯤ ꯀꯩ ꯍꯥꯏꯇꯥꯔꯦ, ꯃꯤꯠꯁꯦꯀꯣ ꯁꯨꯃꯥꯏꯅ ꯎꯏꯊꯔꯒꯀꯣ, ꯃꯤꯠꯁꯦ ꯄꯨꯔꯥ ꯎꯏꯊꯕꯤꯅꯦꯕ꯫ ꯑꯁ, ꯑꯗꯩꯗ ꯑꯩ ꯅꯣꯡꯃ ꯒꯟꯖꯥꯁꯦ ꯊꯛꯆꯜꯂꯒꯀꯣ, ꯒꯟꯖꯥꯁꯦ ꯊꯛꯆꯜꯂꯒ, ꯄꯥꯈꯪ ꯑꯣꯏꯔꯤꯀꯥꯟꯗꯅꯦꯕ, ꯑꯗꯩꯗ ꯑꯍꯥꯟꯕꯅꯦꯕ ꯑꯗꯨ ꯒꯟꯖꯥ ꯊꯛꯄꯗꯨꯗ꯫ ꯁꯨꯃꯥꯏꯅ ꯇꯧꯔꯒ ꯁꯦꯕꯥꯇꯤꯁꯤꯗ ꯒꯟꯖꯥꯁꯦ ꯊꯛꯄꯅꯦꯕ ꯑꯩꯁꯦ꯫ ꯒꯟꯖꯥꯁꯦ ꯊꯛꯆꯜꯂꯨꯔꯒ ꯍꯜꯂꯛꯄ ꯀꯥꯟꯁꯤꯗ ꯀꯃꯥꯏꯅ ꯇꯧꯒꯦꯗ, ꯂꯝꯕꯤꯁꯦ ꯑꯩꯈꯣꯏ ꯁꯨꯝ ꯆꯠꯃꯤꯟꯅꯔꯝꯕꯗꯒꯤ ꯑꯩꯁꯦ ꯐꯩꯅꯀꯣ, ꯁꯣꯔꯣꯛ ꯋꯥꯡꯃꯗ ꯑꯣꯏꯅ ꯁꯨꯃꯥꯏꯅ ꯁꯣꯔꯣꯛ ꯃꯌꯥꯏꯁꯦ ꯐꯩꯔꯒ ꯀꯥꯔꯟ ꯊꯥꯔ ꯆꯠꯂꯖꯥꯠꯅꯦ, ꯉꯥꯎ ꯇ꯭ꯔꯪ ꯑꯃ, ꯅꯥꯇ꯭ꯔꯪ ꯑꯃꯗꯀꯣ꯫ ꯑꯗꯨꯒ ꯌꯨꯝ ꯌꯧꯔꯦ꯫ ꯌꯨꯝ ꯌꯧꯔꯀꯥꯟꯗ ꯉꯥꯒ ꯊꯣꯡ ꯂꯩꯔꯝꯃꯦꯕꯀꯣ꯫ ꯑꯗꯩꯗ ꯆꯥꯛꯁꯦ ꯑꯩꯁꯦ, ꯑꯩꯈꯣꯏ ꯏꯃꯥꯁꯤꯅ ꯆꯥꯛ ꯆꯥꯔꯒꯦꯔꯥ ꯊꯤꯔꯛꯑꯒꯦꯅ ꯍꯥꯏꯔꯒ ꯑꯩꯅ, "ꯑꯧ, ꯊꯤꯔꯛꯑꯣ, ꯆꯥꯔꯒꯦ, ꯂꯥꯝꯕꯅ ꯌꯥꯗ꯭ꯔꯦ" ꯍꯥꯏꯖꯤꯜꯂꯤ꯫ ꯑꯗꯩꯗꯤ ꯆꯥꯛꯁꯦ ꯊꯤꯔꯛꯄꯗ ꯑꯩ ꯆꯥꯛꯁꯦ ꯖꯣꯞ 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 ꯆꯥꯊꯣꯛꯄꯅꯦꯕ꯫ ꯆꯥꯔꯀꯥꯟꯁꯤꯗ ꯀꯃꯥꯏꯅ ꯇꯧꯒꯦꯗ, ꯆꯥꯛꯁꯦ ꯁꯨꯝ ꯍꯥꯞꯄꯣ ꯍꯥꯞꯄꯣ ꯈꯣꯠꯂꯣ ꯍꯥꯏꯔꯒ, "ꯍꯥꯞꯄꯣ ꯍꯥꯞꯄꯣ" ꯍꯥꯏꯔꯒ ꯆꯥꯛꯁꯦ ꯑꯅꯤ ꯑꯍꯨꯝ ꯍꯥꯞꯄꯣ ꯑꯗꯨꯝ ꯆꯥꯊꯣꯛꯑꯦꯕꯀꯣ꯫ ꯑꯗꯩꯗꯤ ꯉꯥꯎꯔꯕꯅꯤꯅꯀꯣ, ꯒꯟꯖꯥ ꯉꯥꯎꯔꯕꯅꯤꯅ ꯆꯥꯛꯁꯦ ꯇꯞ ꯇꯞ ꯆꯥꯁꯜꯂꯦ꯫ ꯑꯗꯨꯒ "ꯑꯁ, ꯆꯥꯛ ꯂꯩꯇ꯭ꯔꯦ, ꯏꯟꯖꯥꯡꯁꯨ ꯂꯩꯇ꯭ꯔꯦ, ꯅꯪ ꯂꯣꯏ ꯆꯥꯊꯣꯛꯈ꯭ꯔꯦ, ꯂꯩꯇ꯭ꯔꯦ, ꯑꯣꯛ ꯌꯥꯔꯦ"ꯅ ꯍꯥꯏ꯫ ꯈꯔ ꯌꯥꯝ ꯆꯥꯃꯟ ꯂꯥꯛꯃꯟꯈ꯭ꯔꯦꯅ ꯑꯩꯈꯣꯏ ꯃꯥꯅ ꯍꯥꯏꯔꯛꯄꯀꯣ꯫ ꯑꯗꯩꯗꯤ ꯑꯩꯅ ꯍꯣꯏꯅ ꯍꯥꯏꯔꯒ ꯑꯩꯅ ꯈꯨꯠ ꯁꯥꯁꯦ ꯍꯥꯟꯅ ꯇꯞꯅ ꯍꯥꯝꯃꯒ ꯍꯥꯟꯅ ꯆꯤꯟ ꯇꯞꯅ ꯇꯧꯔ ꯀꯥꯟꯁꯤꯗ ꯑꯩꯁꯦ ꯈꯨꯠ ꯍꯥꯝꯕꯒꯤ ꯋꯥꯈꯜ, ꯑꯩꯈꯣꯏ ꯁꯨꯃꯥꯏꯅ ꯆꯤꯟꯕꯥꯟ ꯍꯥꯟꯅ ꯇꯧꯕꯁꯤꯗ ꯑꯩ ꯋꯥꯈꯜꯁꯤꯗ ꯀꯩ ꯋꯥꯈꯜ ꯈꯜꯂꯨꯔꯃꯣ ꯈꯪꯗꯦ, ꯑꯩꯈꯣꯏꯒꯤ ꯑꯌꯨꯛꯀꯤ ꯕ꯭ꯔꯁ ꯇꯧꯀꯥꯟ ꯆꯤꯟ ꯇꯦꯡꯕꯒꯤ ꯋꯥꯈꯜꯗꯣ, ꯑꯗꯨꯝꯕ ꯋꯥꯈꯜ ꯑꯃ ꯈꯜꯂꯛꯄ꯭ꯔꯥ ꯈꯪꯗꯦꯕꯀꯣ꯫ ꯁꯨꯃꯥꯏꯅ ꯈꯨꯠ ꯈꯨꯠ ꯇꯧꯔꯒ ꯏꯁꯤꯡ ꯆꯥꯛ ꯇꯣꯛꯄꯗ ꯑꯩꯅ ꯈꯨꯠꯇꯨꯅ ꯃꯥꯏꯒꯁꯦ ꯇꯥꯊꯣꯛꯎꯔꯕ ꯈꯪꯕ꯭ꯔꯥ? ꯀꯣꯝꯄꯥꯛꯇꯨꯗ ꯈꯨꯠ ꯍꯥꯝꯕꯗ ꯃꯥꯏꯁꯦ ꯇꯥꯊꯣꯛꯎꯔꯦꯕꯀꯣ꯫ ꯑꯗꯩꯗꯤ ꯅꯥꯀꯟꯗ ꯑꯩꯈꯣꯏ ꯗꯥꯁꯦ ꯌꯦꯡ ꯂꯩꯔꯝꯕ ꯍꯥꯏꯇꯥꯔꯦ, ꯑꯩ ꯌꯥꯝꯕꯅꯤꯅꯀꯣ꯫ ꯑꯗꯨꯗꯩꯗ ꯑꯩꯈꯣꯏ ꯏꯌꯥꯝꯕꯅ, "ꯁꯤ ꯀꯩꯅꯣꯝ ꯇꯧꯔ ꯃꯥꯜꯂꯦ ꯉꯁꯤꯗꯤ"ꯅ ꯍꯥꯏ꯫ "ꯅꯪ ꯀꯩꯗꯧꯔꯤ ꯈꯣꯠꯂꯤ? ꯒꯟꯖꯥ ꯊꯛꯄꯩꯗ ꯑꯗꯨꯃꯥꯏꯅ ꯆꯥꯛꯀ ꯇꯞ ꯇꯥꯏ ꯆꯥꯁꯤꯜꯂꯒ ꯅꯪ ꯆꯥꯛꯇꯨ ꯀꯨꯏꯅ ꯈꯨꯠ ꯍꯥꯝꯕꯗꯨꯐꯥꯎ ꯅꯪ ꯃꯩ ꯀꯥꯊꯣꯔꯛꯄ ꯅꯪ ꯀꯅꯥꯒ ꯄꯥꯔꯨꯏ ꯈꯣꯠꯂꯤꯅ" ꯍꯪꯒꯠꯂꯛꯑꯦ ꯑꯩꯈꯣꯏ ꯗꯥꯅ꯫ "ꯑꯁ, ꯀꯥꯏꯗꯩꯅꯣ, ꯊꯛꯇꯦ ꯈꯣꯠꯇꯦꯅ" ꯇꯧꯔ ꯑꯩꯁꯦ ꯆꯪꯉꯒ ꯇꯨꯝꯃꯦ ꯐꯃꯨꯡꯁꯤꯗꯀꯣ꯫ ꯑꯗꯩꯗꯤ ꯇꯨꯝꯃꯦ, ꯑꯗꯩ ꯑꯩ ꯊꯣꯛꯄ ꯑꯃ ꯆꯣꯔꯣꯝ ꯄꯥꯔꯣꯝ ꯄꯪꯂꯣꯟꯗ ꯂꯣꯜꯂꯒ ꯄꯪꯅꯣꯛꯇ ꯅꯣꯛꯄ ꯍꯥꯏꯇꯥꯔꯦ꯫ ꯑꯗꯩꯗꯤ ꯑꯩꯈꯣꯏ ꯄꯥ ꯑꯃ ꯂꯥꯎꯔꯦ, ꯑꯩꯈꯣꯏ ꯄꯥ ꯌꯨ ꯉꯥꯎ ꯂꯩꯔꯝꯃꯦꯕꯀꯣ꯫ ꯑꯗꯩ ꯂꯥꯎꯔꯦ, "ꯆꯥꯊꯨꯁꯤ ꯑꯉꯥꯡꯁꯦ, ꯆꯥꯊꯨꯁꯤ ꯃꯁꯤ ꯒꯟꯖꯥ ꯊꯧꯕ ꯃꯥꯜꯂꯦ꯫ ꯃꯁꯤ ꯃꯈꯣꯡ ꯀꯝꯌꯥꯗꯅ ꯑꯃꯨꯛ ꯃꯤꯍꯨꯟ ꯆꯣꯡꯉꯝꯒꯅꯤ, ꯑꯗꯨꯗ ꯃꯤꯍꯨꯟ ꯆꯣꯡꯉꯗꯤ ꯃꯥ ꯒꯟꯖꯥ ꯁꯣꯏ ꯊꯛꯑꯝꯃꯅꯤ ꯈꯣꯠꯂꯅꯤ"ꯅ ꯍꯥꯏꯕꯀꯣ꯫ ꯑꯗꯩꯗꯤ ꯑꯩꯈꯣꯏ ꯃꯥ ꯆꯪꯉꯒ ꯌꯦꯡꯉꯦ, ꯀꯥꯏ ꯀꯝꯌꯥ ꯃꯤꯍꯨꯟ ꯆꯣꯡꯕ꯭ꯔꯥ ꯌꯦꯡꯒꯦꯅ ꯄꯥꯏꯔꯛꯄꯁꯤꯗꯀꯣ, ꯇꯤꯀꯤ ꯇꯤꯀꯤ ꯍꯨꯞꯄꯤ ꯁ꯭ꯇꯥꯏꯜꯗ ꯍꯩꯅꯗꯕ ꯂꯩꯔꯦ꯫ ꯄꯪꯅꯣꯛꯀ ꯅꯣꯛꯇꯅ ꯑꯁ꯫ ꯑꯗꯩ ꯑꯗꯨꯝ ꯒꯟꯖꯥ ꯊꯛꯄ ꯑꯗꯨꯝ ꯐꯥꯈ꯭ꯔꯦ꯫ ꯑꯗꯨꯝ ꯒꯟꯖꯥ, ꯑꯁ, ꯕꯦꯔꯥꯅꯤ ꯒꯟꯖꯥ ꯊꯛꯄꯁꯦꯀꯣ꯫ ꯒꯟꯖꯥꯒꯤ ꯀꯣꯛꯁꯦ ꯕꯦꯔꯥꯅꯤꯀꯣ꯫ ꯀꯩꯅꯣꯝꯅ ꯀꯣꯛꯁꯦ ꯍꯥꯏꯅꯤ ꯍꯥꯏꯔꯣꯏ ꯈꯪꯗꯦꯕꯀꯣ꯫ ꯑꯗꯩꯗꯤ ꯒꯟꯖꯥ ꯊꯛꯑꯗꯤ ꯇꯟꯁꯨ ꯌꯥꯝ ꯇꯟꯕꯅꯦꯕ ꯒꯟꯖꯥ ꯊꯛꯄꯁꯦ꯫ ꯑꯗꯒꯤ ꯑꯃꯨꯛꯅ ꯀꯃꯥꯏꯅ ꯇꯧꯒꯦꯗ, ꯊꯕꯛ ꯁꯨꯕ ꯍꯥꯏꯇꯥꯔꯦ꯫ ꯊꯕꯛ ꯁꯨꯕ ꯀꯥꯟꯁꯤꯗ ꯑꯩꯈꯣꯏꯒꯤ ꯑꯍꯟ ꯌꯥꯎꯋꯦꯕꯀꯣ, ꯒꯟꯖꯥ ꯊꯛꯄꯀꯣ꯫ ꯑꯗꯩꯗ ꯃꯣꯏꯗꯤ ꯅꯨꯡꯁꯥ ꯁꯥꯒꯠꯂꯛꯄ ꯇꯥꯏꯃꯤꯡꯁꯤꯗ ꯃꯣꯏꯗꯤ ꯒꯟꯖꯥꯁꯦ ꯊꯛꯑ ꯊꯛꯑꯒꯅꯦ ꯃꯣꯏ ꯁꯨꯗꯣꯏꯁꯦ꯫ ꯅꯨꯡꯁꯥꯒꯤ ꯃꯩꯁꯥꯁꯦ ꯐꯥꯎꯗꯦ, ꯒꯟꯖꯥ ꯊꯛꯆꯜꯂꯒ ꯃꯣꯜꯂꯤ ꯃꯣꯜꯂꯤ ꯑꯗꯨꯝ ꯁꯨꯏ ꯁꯤꯅꯦꯕ꯫ ꯑꯗꯩꯗ ꯃꯥꯏ ꯁꯨꯝ ꯃꯣꯏꯅ ꯍꯥꯏꯕꯗ ꯁꯥꯒ ꯁꯥꯒꯠꯂꯛꯄ ꯀꯥꯟꯗ ꯑꯩꯅ ꯈꯔꯒ ꯋꯥꯕꯗꯣ, ꯑꯁ, ꯃꯁꯤꯗꯤ ꯑꯍꯟꯈꯩꯅ ꯍꯥꯏꯔꯤꯁꯦ ꯆꯨꯝꯖꯥꯠ ꯌꯦꯡꯉꯦ, ꯃꯁꯤꯗꯤ ꯒꯟꯖꯥ ꯊꯛꯆꯟꯒꯦ ꯑꯩꯁꯨ ꯆꯪꯁꯤꯜꯂꯒ ꯑꯍꯟꯒꯤ ꯒꯟꯖꯥꯁꯦ ꯑꯩꯅ ꯊꯛꯄ ꯌꯥꯎꯔꯦꯕꯀꯣ꯫ ꯊꯕꯛ ꯁꯨ ꯀꯥꯟꯗ ꯑꯗꯩꯗꯤ ꯒꯟꯖꯥ ꯊꯛꯆꯜꯂꯨꯕꯗꯩꯗꯤ ꯑꯩ ꯊꯣꯛꯄ ꯑꯃ ꯄꯉꯥꯡꯗ ꯉꯥꯡꯉꯦ꯫ ꯑꯗꯩ ꯊꯕꯛ ꯁꯨꯕꯁꯨ ꯇꯜꯂꯦꯀꯣ, ꯁꯨꯝ ꯇꯜꯂꯛꯇꯅꯀꯣ ꯃꯆꯤ ꯃꯆꯤ ꯐꯝꯕ꯫ ꯑꯁ, ꯑꯗꯩꯗꯤ ꯑꯍꯟꯈꯩꯅ ꯍꯥꯏꯔꯦ, ꯀꯩ ꯍꯥꯏꯒꯅꯤ, ꯑꯩꯈꯣꯏ ꯑꯍꯟꯒꯤ ꯆꯤꯜ ꯍꯥꯏꯔꯦ, "ꯑꯩꯅ ꯁꯨꯃꯥꯏꯅ ꯒꯟꯖꯥ ꯄꯤꯊꯛꯀꯅꯨ ꯍꯥꯏꯅ ꯆꯥꯛꯊꯨꯏ ꯉꯥꯡꯒꯦ ꯇꯧꯔꯤꯁꯤꯡ ꯌꯦꯜ ꯑꯅꯥꯕꯗꯨꯁꯨ ꯅꯨꯡꯁꯥ ꯃꯔꯛꯁꯤꯗ ꯂꯨꯞꯊꯔ ꯊꯕꯛꯀ ꯁꯨꯕ ꯌꯥꯗꯣꯏꯕꯁꯦ꯫ ꯆꯠꯂꯣ, ꯆꯠꯂꯣ, ꯅꯊꯛꯇꯒ ꯌꯦꯡꯅꯤꯡꯗꯦꯅ" ꯃꯥꯅ ꯏꯁ ꯃꯔꯨ ꯃꯔꯨ ꯉꯥꯡꯕꯁꯤꯗꯒꯤ ꯑꯍꯟꯁꯤꯅ꯫ ꯑꯗꯨꯗ ꯁꯨꯝ ꯒꯟꯖꯥ ꯊꯛꯄꯒꯤ ꯋꯥꯔꯤ ꯂꯩ ꯀꯥꯟꯁꯤꯗ, ꯒꯟꯖꯥ ꯊꯛꯄꯒꯤ ꯋꯥꯔꯤ ꯑꯃ ꯂꯤꯔꯛꯀꯦ꯫ ꯇꯨꯝꯃꯝꯗꯥꯏꯅꯤꯅꯀꯣ, ꯒꯟꯖꯥ ꯊꯛꯄꯒꯤ ꯋꯥꯔꯤ ꯑꯃ ꯂꯤꯔꯛꯀꯦ꯫ ꯑꯩꯒꯤ ꯐꯣꯟꯁꯦ ꯑꯁ, ꯀꯥꯡ ꯑꯃ ꯁꯤ ꯂꯩꯔꯦ꯫ ꯀꯥꯡ ꯑꯃ ꯍꯥꯠꯇꯣꯛꯈ꯭ꯔꯦ꯫ ꯑꯩ ꯐꯣꯟꯁꯦ ꯈꯤꯟꯅꯕ ꯑꯃ ꯌꯦꯡꯉꯛꯀꯦꯀꯣ꯫ ꯑꯗꯩꯗ ꯈꯤꯟꯒꯦ ꯇꯧꯕꯅꯤ, ꯐꯣꯟꯁꯦ ꯌꯥꯗ꯭ꯔꯦ, ꯈꯤꯟꯐꯝ ꯌꯥꯎꯗ꯭ꯔꯦ꯫ ꯁꯨꯃꯥꯏꯅ ꯀꯩꯅꯣꯗ ꯍꯥꯏꯅ ꯌꯦꯡꯒꯦꯀꯣ꯫ ꯈꯤꯟ ꯌꯥꯕ꯭ꯔꯥ ꯌꯦꯡꯒꯦ꯫ ꯐꯝꯃꯤ ꯁꯨꯃꯥꯏꯅ ꯇꯧꯔꯒ ꯊꯝꯒꯦ꯫ ꯑꯩꯈꯣꯏꯒꯤ ꯍꯧꯖꯤꯛꯀꯤ ꯃꯄꯥꯁꯦ ꯒꯟꯖꯥꯁꯦ ꯐꯠ ꯊꯛꯄꯖꯥꯠꯅꯤ꯫ ꯑꯩꯈꯣꯏꯒꯤ ꯒꯟꯖꯥ ꯊꯛꯄ ꯃꯤꯁꯦ ꯑꯌꯨꯛ ꯑꯌꯨꯛꯁꯦ ꯇꯨꯝ ꯍꯧꯒꯠꯂꯛꯄꯗ ꯒꯟꯖꯥ ꯊꯛꯇ꯭ꯔꯤ ꯐꯥꯎꯁꯦ ꯏꯁꯧ ꯌꯥꯝ ꯂꯥꯡꯉꯦ ꯍꯥꯏꯕꯀꯣ꯫ ꯒꯟꯖꯥꯒ ꯂꯩꯇ꯭ꯔꯗꯤ ꯏꯁꯧ ꯌꯥꯝ ꯂꯥꯡꯉꯦ ꯍꯥꯏꯕ ꯒꯟꯖꯥ ꯊꯛꯄ ꯃꯤꯁꯦ꯫ ꯒꯟꯖꯥ ꯊꯛꯄ ꯑꯍꯟ ꯂꯩꯗ ꯀꯃꯥꯏꯅ ꯇꯧꯒꯦ ꯍꯥꯏ ꯀꯥꯟꯁꯤꯗ, ꯍꯧꯖꯤꯛꯀꯤ ꯑꯍꯟꯁꯤꯒꯤ, ꯒꯟꯖꯥ ꯌꯥꯝ ꯊꯛꯄ ꯍꯧꯖꯤꯛꯀꯤ ꯑꯍꯟꯁꯤꯒꯤ ꯃꯆꯥꯅꯨꯄꯤꯁꯦ ꯑꯩꯈꯣꯏꯒꯤ ꯃꯥꯁꯦ ꯆꯦꯟꯈ꯭ꯔꯤꯕꯖꯥꯠꯅꯤꯗ, ꯃꯥꯁꯦ ꯆꯦꯟꯈ꯭ꯔꯕꯖꯥꯠꯅꯤꯗ꯫ ꯑꯗꯩꯗ ꯃꯥꯁꯦ ꯃꯆꯥꯅꯨꯄꯤ ꯆꯦꯟꯈ꯭ꯔꯦ ꯍꯥꯏꯕꯒꯤ ꯄꯥꯎꯁꯦ ꯇꯥꯕꯁꯤꯗ ꯃꯥꯁꯤꯅ ꯑꯌꯨꯛꯁꯤ ꯉꯟꯇꯥꯁꯤꯗ ꯃꯥꯅ ꯑꯩꯈꯣꯏꯒꯤ ꯒꯟꯖꯥ ꯊꯛꯄꯤ ꯍꯥꯏꯇꯥꯔꯦ꯫ ꯍꯧꯖꯤꯛꯀꯤ ꯃꯥꯁꯦ ꯂꯥꯏꯒ ꯐꯟ ꯅꯤꯡꯉꯒ ꯃꯁꯥꯒ ꯌꯥꯝ ꯅꯥꯟꯅ ꯁꯦꯡꯗꯣꯛꯑꯒ ꯎꯔꯨ ꯂꯨꯖꯊꯣꯛꯑꯒ ꯅꯥꯟꯅ ꯊꯛꯄꯖꯥꯠꯅꯤ, ꯃꯁꯥ ꯅꯥꯟꯅ ꯍꯧꯖꯤꯛꯀꯤ ꯑꯍꯟꯁꯦ꯫ ꯑꯗꯣ ꯒꯟꯖꯥ ꯊꯛꯇ꯭ꯔꯤꯉꯩꯒꯤ ꯃꯥ ꯇꯥꯏꯃꯤꯡꯁꯤ ꯏꯁꯧ ꯌꯥꯝ ꯂꯥꯡꯕꯖꯥꯠꯅꯦꯕ ꯃꯥꯁꯦ꯫ ꯑꯗꯩꯗ ꯒꯟꯖꯥꯁꯦ ꯊꯛꯇ꯭ꯔꯤꯉꯩ ꯇꯥꯏꯃꯤꯡꯁꯤꯗ ꯃꯥꯗꯤ ꯃꯆꯥꯅꯨꯄꯤ ꯆꯦꯟꯈ꯭ꯔꯦ ꯍꯥꯏꯕꯒꯤ ꯇꯥꯏꯃꯤꯡꯗꯨꯗ ꯃꯥꯗꯤ ꯒꯟꯖꯥ ꯊꯛꯇ꯭ꯔꯤꯉꯩ ꯏꯁꯧꯁꯦ ꯂꯥꯡꯕ ꯍꯥꯏꯇꯥꯔꯦ꯫ ꯎꯔꯨ ꯂꯨꯖꯊꯣꯛꯑꯒ ꯃꯥꯅ ꯃꯆꯥꯅꯨꯄꯤꯗ ꯃꯥ ꯆꯦꯟꯈꯤꯕ ꯃꯥ ꯈꯪꯉꯅꯤ, ꯄꯥꯎ ꯍꯥꯏꯗꯣꯛꯄ ꯂꯥꯛꯈꯤꯁꯅꯨ, ꯃꯥ ꯃꯣꯏ ꯈꯪꯉꯅꯤ ꯉꯁꯤꯗꯤ ꯅꯨꯡꯉꯥꯏꯅꯦꯅ ꯍꯥꯏꯔꯒ ꯕꯨꯔꯨꯡ ꯕꯨꯔꯨꯡ ꯁꯣꯜ ꯂꯩꯖꯥꯠꯅꯤꯗ꯫ ꯃꯥꯅ ꯗꯥꯔꯤ ꯃꯄꯥꯟꯁꯦ ꯃꯥꯡꯒꯣꯟꯁꯦ ꯐꯝꯃꯒ ꯃꯥꯅ ꯒꯟꯖꯥꯁꯦ ꯁꯨꯃꯥꯏꯅ ꯈꯨꯕꯤꯅ ꯅꯩꯖꯥꯠꯅꯤꯗ꯫ ꯅꯩꯔꯒ ꯃꯥ ꯊꯣꯛꯄ ꯑꯃ ꯁꯨꯝ ꯏꯁꯧꯒ ꯂꯥꯡꯉꯒ, "ꯈꯪꯉꯅꯤ ꯃꯆꯥꯅꯨꯄꯤꯗꯨ ꯆꯦꯟꯈꯤꯕ, ꯈꯪꯉꯅꯤ ꯉꯁꯤꯗꯤ ꯃꯥ ꯂꯥꯛꯀ ꯂꯥꯛꯈꯤꯁꯅꯨ, ꯄꯥꯎ ꯍꯥꯏꯗꯣꯛꯄ ꯂꯥꯛꯀ ꯂꯥꯛꯈꯤꯁꯅꯨ, ꯃꯣꯏꯒꯗꯣ ꯒꯟꯖꯥ ꯅꯣꯏꯔꯒ ꯁꯨꯃꯥꯏꯅ ꯅꯣꯏꯔꯒ ꯈꯩꯅꯤ ꯅꯣꯏꯔ ꯅꯣꯏꯔꯒꯀꯣ, ꯑꯗꯨꯒ ꯀꯥꯆꯤꯟꯗ ꯇꯥꯛ ꯊꯝꯃꯒ ꯊꯥꯡ ꯇꯥꯛ ꯊꯥꯏ, ꯒꯟꯖꯥ ꯀꯛꯇꯅ ꯀꯛꯀꯗꯕꯅꯤ, ꯄꯥꯎ ꯍꯥꯏꯗꯣꯛꯄ ꯂꯥꯛꯄꯁꯤꯡꯒꯗꯣ ꯉꯁꯤꯗꯤ ꯃꯥ ꯒꯟꯖꯥ ꯀꯛꯀꯗꯅ ꯀꯛꯀꯗꯕꯅꯤ", ꯏꯁꯧ ꯔꯥ ꯔꯥ ꯂꯥꯡꯉꯒ ꯂꯩꯖꯥꯠꯅꯤꯗ꯫ ꯑꯗꯩꯗ ꯄꯥꯎ ꯍꯥꯏꯗꯣꯛꯄ ꯂꯥꯛꯄꯖꯥꯠꯅꯤꯗ, ꯑꯩꯈꯣꯏ ꯅꯨꯄꯥꯉꯩꯁꯦ, ꯅꯨꯄꯥ ꯃꯌꯨꯝꯒꯤ ꯃꯤꯉꯩꯁꯦ ꯄꯥꯎ ꯍꯥꯏꯗꯣꯛꯄ ꯂꯥꯛꯄꯖꯥꯠꯅꯤꯗ꯫ ꯑꯗꯩꯗ ꯆꯨꯔꯤ ꯇꯥꯕꯤꯁꯤꯗ ꯂꯦꯞꯄ ꯂꯩꯔꯕꯖꯥꯠꯅꯤꯗ꯫ ꯃꯥ ꯍꯧꯖꯤꯛꯀꯤ ꯅꯨꯄꯥꯁꯤꯒꯤ ꯍꯧꯖꯤꯛꯀꯤ ꯏꯁꯧꯗꯨꯒꯤ ꯃꯥꯒꯤ ꯋꯥꯍꯩ ꯋꯥꯇꯥꯁꯦ ꯇꯥꯕꯗ ꯅꯨꯄꯥ ꯃꯌꯨꯝꯒꯤ ꯄꯥꯎ ꯍꯥꯏꯗꯣꯛꯄ ꯂꯥꯛꯏ ꯀꯥꯡꯕꯨꯁꯦ ꯀꯧꯒꯗꯕ ꯈꯣꯠꯀꯗꯕꯁꯤꯁꯨ ꯉꯝꯗ꯭ꯔꯦꯕꯀꯣ꯫ ꯑꯁ, ꯃꯥꯁꯦ ꯃꯆꯤꯟ ꯉꯝꯃꯤ, ꯃꯁꯤ ꯉꯥꯏꯍꯥꯛꯇꯪ ꯌꯦꯡꯈꯤꯁꯤꯅ ꯃꯌꯥꯝꯁꯦ ꯍꯣꯏ ꯃꯥꯏ ꯍꯥꯏꯗꯕꯤ, ꯍꯧꯖꯤꯛꯀꯤ ꯅꯨꯄꯥ ꯃꯌꯨꯝꯒꯤ ꯀꯥꯡꯕꯨꯁꯤꯁꯨ ꯍꯜꯂꯒ ꯆꯠꯄꯁꯨ ꯌꯥꯗꯕꯒꯨꯝ, ꯑꯗꯒꯤ ꯀꯧꯕꯁꯨ ꯉꯝꯗꯕꯤ ꯇꯧ ꯂꯩꯖꯥꯠꯅꯤ꯫ ꯑꯗꯒꯤ ꯅꯨꯄꯥ ꯏꯁꯧ ꯂꯥꯡ ꯈꯪꯉꯅꯤ ꯉꯁꯤ ꯃꯣꯏꯁꯦꯅ ꯒꯟꯖꯥꯗ ꯇꯥꯛ ꯇꯥꯛ ꯀꯛꯑꯒ ꯃꯥꯅ ꯀꯪꯀꯔ ꯇꯥꯛ ꯇꯥꯛ ꯍꯥꯟꯖꯜꯂꯒ ꯃꯍꯤ ꯇꯥꯛ ꯆꯨꯔꯒ ꯍꯥꯟꯅ ꯑꯣ ꯂꯥꯎ ꯆꯤꯡꯉꯤ꯫ ꯑꯗꯨꯒ ꯃꯩꯈꯨꯠ ꯑꯣ ꯀꯥꯝꯊꯣꯛꯄ ꯇꯥꯏꯃꯤꯡꯗ ꯍꯥꯏ ꯑꯩꯅ ꯁꯨꯃꯥꯏꯅ, "ꯑꯁ, ꯍꯣꯏꯗ, ꯆꯦꯟꯒ ꯆꯦꯟꯖꯈ꯭ꯔꯗꯨꯅꯗ, ꯃꯥꯁꯨ ꯂꯩꯁꯥꯕꯤ ꯐꯥꯗꯅ ꯃꯇꯥꯡ ꯃꯇꯝ ꯌꯧꯗꯅ ꯆꯦꯟꯈꯤꯕ ꯑꯣꯏꯔꯝꯒꯅꯤꯗꯅ" ꯍꯥꯏ ꯍꯥꯏꯔꯛꯑꯦ꯫ ꯍꯥꯏ ꯀꯥꯟꯗꯨꯗ ꯑꯗꯨꯃꯥꯏꯅ ꯍꯥꯏꯔꯛꯄ ꯇꯥꯏꯃꯤꯡꯁꯤꯗ ꯄꯥꯎ ꯍꯥꯏꯗꯣꯛꯄ ꯂꯥꯛꯄ ꯀꯥꯡꯕꯨꯁꯤꯅ ꯀꯧꯔꯛꯑꯦ ꯍꯥꯏꯁꯤꯅꯦ꯫ ꯀꯩꯅꯣ ꯍꯥꯏꯀꯥꯟꯗ ꯑꯩꯈꯣꯏꯒꯤ ꯒꯟꯖꯥ ꯊꯛꯄꯁꯦ ꯑꯩꯈꯣꯏꯒꯤ ꯈꯜꯂꯝꯕꯅ ꯑꯃ ꯒꯟꯖꯥ ꯊꯛꯎꯔꯀꯥꯟꯗ, ꯒꯟꯖꯥ ꯍꯦꯛ ꯊꯛꯎꯔꯀꯥꯟꯗꯅ ꯇꯥꯏꯑꯣꯟꯅꯕꯖꯥꯠꯅꯤꯗ, ꯀꯥꯎꯕꯖꯥꯠꯅꯦꯕ꯫ ꯑꯗꯨꯅꯦꯕ ꯒꯟꯖꯥ ꯊꯛꯄꯁꯦ ꯄꯨꯔꯥ ꯕꯦꯔꯥꯅꯦ꯫ ꯑꯗꯒꯤ ꯑꯩꯈꯣꯏꯒꯤ, ꯑꯩꯗꯤ ꯒꯟꯖꯥ ꯊꯛꯄ ꯌꯥꯗꯦꯕ꯫ ꯒꯟꯖꯥꯁꯦ ꯑꯃꯨꯛ ꯑꯅꯤꯔꯛ ꯁꯨꯝ ꯍꯨꯔꯥꯜꯂꯒ ꯊꯛꯄ ꯈꯣꯠꯄ ꯑꯗꯨꯝ ꯌꯥꯎꯔꯨꯏꯕꯀꯣ꯫ ꯑꯗꯨꯝ ꯑꯩꯈꯣꯏ ꯏꯃꯥꯟꯅꯕ ꯍꯣꯏ ꯀꯩꯀꯥ ꯂꯩꯕ ꯃꯤ ꯄꯨꯟꯕꯅꯤꯅꯀꯣ꯫ ꯑꯗꯨꯅ ꯒꯟꯖꯥ ꯊꯛꯄꯁꯦ ꯌꯥꯗꯦ, ꯑꯩꯗꯤ ꯃꯤꯠ ꯅꯥꯒꯁꯦꯀꯣ ꯇꯤꯛ ꯎꯏꯊꯔꯛꯀꯗꯣꯏꯅꯦ, ꯎꯏꯊꯔꯅꯤ꯫ ꯑꯗꯨꯒ ꯄꯪꯅꯣꯛꯇ ꯅꯣꯛꯀꯜꯂꯦꯕꯀꯣ, ꯅꯣꯛꯅꯤꯡ ꯅꯣꯛꯅꯤꯡꯕ ꯌꯥꯝꯅ ꯇꯧꯋꯦꯕ꯫ ꯀꯩ ꯑꯩꯅ ꯍꯥꯏꯅꯤ ꯍꯥꯏꯕ ꯈꯪꯗꯕ, ꯅꯣꯛꯅꯤꯡꯕ ꯖꯨꯠ ꯆꯥꯗꯕ ꯋꯥ ꯌꯥꯝ ꯍꯥꯏꯕꯖꯥꯠꯅꯦꯕ ꯒꯟꯖꯥ ꯊꯛꯄ ꯃꯤꯁꯦ꯫ ꯑꯗ ꯑꯩꯁꯨ ꯇꯧꯋꯦꯕ꯫ ꯑꯗꯒꯤ ꯑꯁ ꯌꯥꯗ꯭ꯔꯦ, ꯑꯩꯗꯤ ꯒꯟꯖꯥ ꯊꯛꯄ ꯀꯩꯅꯣ ꯍꯥꯏꯀꯥꯟꯗ ꯊꯤꯕꯣꯡ ꯌꯥꯝ ꯂꯥꯎꯋꯦꯕ, ꯑꯆꯥꯄꯣꯠ ꯌꯥꯝ ꯆꯥꯏꯌꯦꯕꯀꯣ, ꯆꯥ ꯊꯛ ꯌꯥꯝ ꯆꯥꯏꯌꯦꯕꯀꯣ ꯒꯟꯖꯥ ꯊꯛꯄ꯫ ꯕꯦꯔꯥꯅꯤꯀꯣ ꯒꯟꯖꯥ ꯊꯛꯄꯁꯦ꯫ ꯑꯗꯒꯤ ꯁꯤꯅꯤ ꯃꯌꯥꯝ ꯋꯥꯔꯤꯗꯤ꯫ ꯑꯗꯩꯗ ꯉꯁꯤꯗꯤ ꯀꯨꯀꯤꯁꯤꯡꯁꯦ ꯑꯝ ꯆꯪꯉꯛꯇ꯭ꯔꯦ, ꯀꯥꯏ ꯀꯥꯏ ꯆꯠꯈ꯭ꯔꯕꯅꯣ ꯈꯪꯗ꯭ꯔꯦ꯫ ꯀꯨꯀꯤ ꯑꯃꯅꯤꯕꯨꯗꯤ ꯌꯥꯎꯕ ꯃꯥꯜꯂꯦ ꯉꯁꯥꯏ ꯃꯦꯁꯦꯖ ꯊꯥꯕ ꯈꯣꯠꯄꯗꯣ꯫ ꯃꯣꯏꯁꯨ ꯑꯩꯈꯣꯏ ꯃꯤꯇꯩꯒ ꯈꯠꯅꯕꯁꯦ ꯇꯜꯂ ꯃꯥꯜꯂꯦ꯫ ꯑꯩꯈꯣꯏ ꯃꯤꯇꯩ ꯑꯩꯈꯣꯏꯅ ꯑꯁꯦꯡ ꯑꯁꯦꯡ ꯑꯆꯨꯝ ꯑꯆꯨꯝ ꯍꯥꯏꯕꯤꯕꯁꯤꯗꯀꯣ ꯃꯣꯏ ꯏꯀꯥꯏꯕꯒꯨꯝ ꯇꯧꯔꯕꯖꯥꯠꯅꯤ꯫ ꯃꯣꯏꯁꯦ ꯀꯨꯀꯤꯁꯤꯡꯁꯦ ꯏꯀꯥꯏꯔ ꯃꯥꯜꯂꯦ꯫ ꯕꯦꯔꯥꯅꯤ꯫ ꯍꯥꯏꯗꯤ ꯏꯀꯥꯏꯕ ꯑꯃꯁꯨ ꯊꯣꯛꯑꯦ ꯑꯁꯦꯡ ꯑꯁꯦꯡꯕꯒꯤ ꯍꯥꯏꯕꯁꯦ ꯑꯩꯈꯣꯏꯅꯀꯣ꯫ ꯃꯣꯏꯅ ꯇꯧꯊꯣꯔꯛꯏ ꯄꯣꯠꯇꯨꯅꯗꯤ ꯖꯨꯠ ꯆꯥꯕ ꯑꯝꯇꯗꯤ ꯅꯠꯇ꯭ꯔꯦꯗꯀꯣ꯫ ꯑꯩꯈꯣꯏꯅ ꯍꯥꯏꯗꯣꯔꯛꯄꯗꯨꯗꯤ ꯃꯣꯏꯒꯤ ꯖꯨꯠ ꯆꯥꯗꯕꯉꯩꯗꯣ ꯀꯣꯊꯣꯛ ꯀꯣꯊꯣꯛ ꯀꯣꯊꯣꯛꯑ ꯁꯨꯝ ꯍꯥꯏꯕꯤꯔꯝꯃꯤꯅꯀꯣ꯫ ꯀꯨꯀꯤ ꯏꯀꯥꯏꯔꯕ ꯃꯥꯜꯂꯦ ꯈꯔ ꯈꯔꯗꯤ꯫ ꯍꯟꯗꯛꯇꯤ ꯑꯩꯒꯤ ꯉꯔꯥꯡꯒꯗꯤ ꯀꯨꯀꯤ ꯃꯌꯥꯝ ꯆꯪꯉꯝꯕꯅꯦ, ꯉꯁꯤꯗꯤ ꯀꯨꯀꯤ ꯆꯪꯉꯛꯇꯦ꯫ ꯀꯃꯥꯏꯅ ꯇꯧꯔꯤꯅꯣ ꯈꯪꯗꯦ, ꯀꯨꯀꯤ ꯆꯪꯉꯛꯇ꯭ꯔꯦ ꯉꯁꯤꯗꯤ꯫ ꯀꯨꯀꯤ ꯆꯪꯉꯛꯇ꯭ꯔꯦ ꯃꯌꯥꯝ꯫ ꯑꯗꯨꯅ ꯃꯌꯥꯝ ꯑꯩꯈꯣꯏ ꯀꯥꯡꯕꯨꯁꯦ ꯏꯪꯅ ꯆꯤꯛꯅ ꯑꯗꯨꯝ ꯂꯩꯔꯦ ꯉꯁꯤꯗꯤꯀꯣ꯫ ꯋꯥꯔꯤꯁꯨ ꯌꯥꯝꯅ ꯅꯨꯡꯉꯥꯏꯕꯗꯤ ꯑꯣꯏꯗ꯭ꯔꯦ꯫ ꯃꯌꯥꯝꯅ ꯀꯃꯦꯟ ꯁꯨꯝ ꯊꯥꯅꯔꯒ ꯋꯥꯔꯤꯁꯤꯡꯁꯦ ꯈꯔ ꯈꯔ ꯁꯤꯌꯥꯔ ꯇꯧꯔꯛꯄ ꯇꯥꯔꯒꯗꯤ ꯅꯨꯡꯉꯥꯏꯒꯗꯕꯅꯤ ꯍꯥꯏꯅꯤꯡꯉꯤ꯫ ꯋꯥꯔꯤꯁꯦ ꯌꯥꯝ ꯅꯨꯡꯉꯥꯏ ꯅꯨꯡꯉꯥꯏꯕ ꯋꯥꯔꯤ ꯇꯥꯒꯗꯕꯁꯦ ꯇꯥꯍꯟꯗ꯭ꯔꯦ꯫ ꯑꯩꯁꯦ ꯍꯣꯠꯅꯕꯗꯤ ꯌꯥꯝ ꯍꯣꯠꯅꯩꯌꯦꯕꯀꯣ꯫ ꯍꯣꯠꯅꯕꯁꯦ ꯀꯃꯥꯏꯅ ꯇꯧꯒꯦ ꯍꯥꯏ ꯀꯥꯟꯗ, ꯑꯩꯈꯣꯏꯒꯤ ꯂꯥꯏꯔꯤꯛꯁꯦ ꯀꯥ ꯍꯦꯟꯅ ꯉꯟꯅ ꯀꯩꯅꯣ ꯇꯣꯛꯂꯛꯑꯦꯕ ꯑꯗꯨꯝ ꯑꯩꯁꯦ꯫ ꯇꯣꯛꯂꯛꯏꯁꯦ ꯀꯩꯒꯤꯅꯣ ꯍꯥꯏ ꯀꯥꯟꯗ, ꯑꯩꯈꯣꯏꯒꯤ, ꯁꯣꯔꯤ, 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 ꯂꯥꯏꯚ ꯇꯠꯂꯨꯔꯦ꯫ ꯃꯌꯥꯝ ꯋꯥꯔꯧꯕ ꯌꯥꯗꯦ꯫ ꯂꯥꯏꯚ ꯇꯠꯂꯨꯔꯦ꯫ ꯂꯥꯏꯚ ꯀꯟꯇꯤꯅ꯭ꯌꯨ, ꯂꯥꯏꯚ ꯀꯟꯇꯤꯅ꯭ꯌꯨ ꯀꯣ꯫ ꯂꯥꯏꯚ ꯇꯠꯊꯣꯛꯎꯔꯦ꯫ ꯁꯥꯎꯕ ꯌꯥꯗꯦ ꯃꯌꯥꯝ꯫ ꯂꯥꯏꯚꯁꯦ ꯇꯠꯊꯣꯛꯎꯔꯦ꯫ ꯈꯨꯠ ꯌꯥꯎꯕꯒꯤꯔꯥ ꯅꯠꯇ꯭ꯔꯒꯅ ꯀꯩꯒꯤꯅꯣ ꯈꯪꯗꯦ꯫ ꯑꯗꯨꯅ ꯂꯥꯏꯚꯁꯦ ꯇꯠꯊꯣꯛꯎꯔꯦ꯫ ꯂꯥꯏꯚ ꯇꯠꯊꯣꯛꯎꯔꯦꯀꯣ ꯃꯌꯥꯝ꯫ ꯁꯥꯎꯕ ꯌꯥꯗꯦ꯫ ꯁꯥꯎꯕ ꯌꯥꯗꯦ, ꯁꯥꯎꯕ ꯌꯥꯗꯦ꯫ ꯁꯥꯎꯕ ꯌꯥꯗꯦ꯫ ꯑꯗꯒꯤ ꯀꯃꯦꯟꯁꯦ ꯉꯁꯥꯏ ꯃꯌꯥꯝ ꯊꯥꯅꯔꯝꯕ ꯌꯥꯎꯕꯖꯥꯠꯅꯤꯀꯣ ꯉꯁꯤꯗꯤ, ꯀꯣ, ꯑꯗꯒꯤ ꯑꯃꯁꯨ, ꯑꯩꯒꯤ ꯁꯤꯒꯤ ꯀꯩꯅꯣꯗ, ꯉꯁꯤꯁꯦ ꯑꯩ ꯀꯃꯦꯟ ꯍꯥꯏꯐꯦꯠ ꯄꯥꯊꯔꯛꯀꯦꯀꯣ ꯃꯌꯥꯝꯀꯣ꯫ ꯑꯇꯩꯁꯦ ꯑꯃꯨꯛ ꯊꯣꯛꯅꯔꯕ ꯃꯥꯜꯂꯦ꯫ ꯖꯣꯅꯤ ꯁꯤꯟ ꯑꯅ ꯑꯃ ꯌꯥꯎ ꯂꯩꯔꯝꯃꯦ꯫ ꯖꯣꯅꯤ ꯁꯤꯟ, ꯖꯣꯅꯤ ꯁꯤꯟ ꯑꯅ ꯑꯃ ꯌꯥꯎꯔꯛꯑꯦ꯫ ꯖꯣꯅꯤ ꯁꯤꯟ, ꯑꯩꯒꯤ ꯀꯩꯅꯣꯁꯦ ꯇꯣꯞ ꯆꯦꯠ ꯁꯝ ꯀꯩꯅꯣꯗ ꯑꯣꯏꯅ ꯊꯝꯃꯨꯔꯦ꯫ ꯑꯩꯅ ꯑꯣꯜ ꯂꯥꯏꯚ ꯆꯦꯠ, ꯑꯣꯜ ꯃꯦꯁꯦꯖ ꯑꯥꯗ ꯊꯝꯃꯨꯗ꯭ꯔꯦ ꯃꯌꯥꯝꯀꯣ꯫ ꯑꯗꯣ ꯀꯃꯦꯟꯁꯦ ꯍꯥꯏꯐꯦꯠ ꯄꯥꯊꯔꯛꯀꯦ꯫ ꯖꯣꯅꯤ ꯁꯤꯟ ꯑꯅ ꯑꯃ ꯌꯥꯎꯔꯛꯑꯦꯕꯀꯣ꯫ ꯖꯣꯅꯤ ꯁꯤꯟ ꯀꯩ ꯂꯝꯒꯤ ꯖꯣꯅꯤ ꯁꯤꯟꯅꯣꯗꯤ ꯃꯤꯇꯩꯂꯣꯟꯒ ꯂꯣꯜꯂꯦ ꯃꯥꯁꯦ꯫ ꯖꯣꯅꯤ ꯁꯤꯟ ꯑꯅꯀꯣ ꯑꯩꯒ ꯂꯥꯏꯚꯁꯦ ꯆꯪꯉꯛꯏꯁꯦꯀꯣ꯫ ꯖꯣꯅꯤ ꯁꯤꯟ, ꯑꯩꯁꯦ ꯑꯅꯣꯞꯁꯨ ꯎꯞꯁꯟꯒꯦ, ꯃꯤꯠꯁꯦ ꯅꯨꯡꯉꯥꯏꯇꯦ꯫ ꯑꯅꯣꯞ ꯎꯞꯁꯜꯂꯒ ꯇꯧꯔꯛꯀꯦ꯫ ꯖꯣꯅꯤ ꯁꯤꯟ, ꯍꯦꯜꯂꯣ, ꯃꯥꯅ ꯍꯥꯏꯔꯛꯏꯁꯦꯀꯣ꯫ ꯍꯦꯜꯂꯣ, ꯍꯦꯜꯂꯣ, ꯑꯗꯒꯤꯀꯣ, ꯀꯩ ꯃꯊꯦꯜ ꯆꯥꯒꯦꯌꯦ ꯖꯣꯅꯤ ꯁꯤꯟ ꯍꯥꯏꯔꯤꯁꯦ꯫ ꯑꯩꯁꯦ ꯏꯔꯣꯝꯕ ꯆꯥꯏ, ꯑꯗꯒꯤ ꯑꯇꯩ ꯌꯥꯎꯕ꯭ꯔꯥ ꯌꯦꯡꯒꯦꯀꯣ꯫ ꯑꯗꯒꯤ ꯑꯩꯈꯣꯏ ꯖꯣꯅꯤ ꯁꯤꯟꯅ ꯊꯥꯔꯝꯕꯁꯦ ꯑꯩꯁꯦ ꯊꯦꯡꯅꯍꯧꯗ꯭ꯔꯦꯕꯀꯣ꯫ ꯑꯗꯒꯤ ꯑꯉꯣꯝ ꯖꯣꯖꯣ, ꯑꯩ ꯋꯥꯔꯧꯕꯤꯕ ꯌꯥꯗꯦꯀꯣ, ꯍꯥꯏ ꯕ꯭ꯔꯣ ꯀꯣ꯫ ꯑꯗꯩꯗꯤ ꯑꯩꯈꯣꯏ ꯁꯍꯤ ꯃꯤꯅ ꯃꯦꯁꯦꯖ ꯊꯥꯕꯗꯣ ꯑꯝꯇ ꯍꯜꯍꯧꯗ꯭ꯔꯦ꯫ ꯑꯗꯣ ꯑꯩꯁꯦ ꯀꯣꯡꯕ ꯀꯧꯔꯛꯂꯦ꯫ ꯈꯣꯡꯕ ꯍꯧꯔꯛꯂꯦ, ꯍꯧꯔꯛꯂꯦ ꯈꯔ ꯈꯔ꯫ ꯑꯣ, ꯈꯣꯡꯕ ꯈꯔ ꯈꯔ ꯍꯧꯔꯛꯑꯦꯀꯣ꯫ ꯑꯗꯩꯗꯤ ꯒꯌꯤꯡ ꯕꯦꯡ ꯕꯦꯡ ꯀꯍꯤ, ꯀꯨꯀꯤ ꯌꯥꯎꯔꯝꯃꯤꯅꯦꯍꯦ꯫ ꯑꯩ ꯉꯁꯥꯏꯗꯒꯤ ꯑꯩ ꯃꯦꯁꯦꯖꯁꯦ, ꯀꯃꯦꯟꯁꯦ ꯄꯥꯔꯨꯕꯗ ꯃꯩ ꯀꯩꯅꯣ ꯇꯧꯋꯦ, ꯃꯩ ꯃꯥꯡꯉꯨꯔꯦꯅꯦ ꯑꯩꯁꯦ꯫ ꯑꯩꯈꯣꯏ ꯑꯉꯣꯝ ꯖꯣꯖꯣꯅꯒ ꯃꯦꯁꯦꯖ ꯊꯥꯔꯛꯄꯗ ꯑꯩ ꯄꯥꯍꯧꯗꯦ, ꯋꯥꯔꯧꯕꯤꯕ ꯌꯥꯗꯦ ꯃꯌꯥꯝ꯫ ꯑꯩ ꯀꯩꯅꯣ ꯇꯧꯈꯤꯕꯁꯦ ꯃꯌꯥꯝ ꯉꯥꯛꯄꯤꯒꯅꯤꯀꯣ꯫ ꯑꯩꯁꯦ ꯀꯃꯦꯟꯁꯦ ꯑꯝꯇ ꯄꯥꯍꯧꯗ꯭ꯔꯦ꯫ ꯀꯃꯦꯟꯁꯦ ꯑꯩꯒꯤ ꯁꯦꯠꯇꯤꯡꯁꯦ ꯑꯩꯅ ꯁꯦꯔꯥꯟ ꯇꯨꯔꯥꯟ ꯇꯧ ꯂꯩꯔꯝꯃꯦ ꯉꯁꯤꯗꯤ꯫ ꯋꯥꯔꯧꯕ ꯌꯥꯗꯦꯀꯣ ꯃꯌꯥꯝꯀꯣ꯫ ꯑꯗꯨꯅꯤ ꯑꯃ ꯑꯅꯤꯗꯤ ꯆꯪꯉꯛꯑꯦꯒ ꯂꯣꯠꯄ ꯂꯣꯠꯄ ꯁꯥꯕ ꯌꯥꯎꯔꯤꯀꯣ꯫ ꯆꯨꯝꯃꯦ, ꯆꯨꯝꯃꯦ꯫ ꯑꯗꯒꯤ ꯀꯨꯀꯤ ꯃꯤꯅꯥꯏꯅꯦ, ꯃꯤꯅꯥꯏ ꯃꯐꯝ ꯈꯨꯗꯤꯡꯒꯤ, ꯄ꯭ꯔꯤꯊꯤꯕꯤ ꯃꯩꯁꯨ ꯂꯥꯛꯑꯦ ꯃꯌꯥꯝ꯫ ꯑꯗꯣ ꯑꯩꯁꯦ ꯀꯨꯀꯤ ꯃꯌꯥꯝ ꯆꯪ ꯂꯩꯔꯝꯃꯦꯅꯦꯍꯦ꯫ ꯑꯩꯁꯦ ꯀꯃꯦꯟꯁꯦ ꯄꯥꯍꯧꯗ꯭ꯔꯦꯅꯦ꯫ ꯑꯩ ꯊꯣꯛꯄ ꯑꯃ ꯋꯥ ꯉꯥꯡ ꯂꯩꯔꯝꯃꯦ꯫ ꯑꯩ ꯊꯣꯛꯄ ꯋꯥ ꯉꯥꯡ ꯂꯩꯔꯝꯃꯦ꯫ ꯑꯩꯒꯤ ꯁꯦꯠꯇꯤꯡꯗ ꯁꯣꯏ ꯂꯩꯔꯝꯃꯦꯅꯦ ꯃꯌꯥꯝꯀꯣ꯫ ꯉꯥꯛꯄꯤꯒꯅꯤ꯫ ꯑꯩꯒꯤ ꯁꯥꯏ ꯑꯦꯝ ꯕꯤ ꯑꯣꯏꯅꯒ ꯊꯥꯔꯝꯕ ꯀꯩꯅꯣꯉꯩꯁꯦ ꯕ꯭ꯔꯤꯇꯤꯁꯁꯤꯡꯁꯨ ꯃꯤꯅꯥꯏ ꯑꯣꯏꯍꯟꯕꯅꯦ, ꯑꯣꯏꯍꯟꯕꯅꯦ ꯅꯣꯏꯁꯦꯀꯣ꯫ ꯆꯨꯝꯃꯦ꯫ ꯑꯗꯒꯤ ꯈꯥꯃꯦꯟꯂꯣꯛ ꯀꯣ, ꯈꯥꯃꯦꯟꯂꯣꯛ ꯀꯥꯟꯗ, "ꯍꯦꯜꯂꯣ ꯕ꯭ꯔꯣ"꯫ ꯑꯁ, ꯑꯩꯁꯦ ꯉꯁꯤꯁꯦ ꯑꯗꯣ ꯍꯧꯖꯤꯛ ꯑꯅꯧꯕ ꯌꯥꯎꯔꯛꯄ ꯌꯦꯡꯒꯦꯀꯣ꯫ ꯑꯩ ꯁꯥꯎꯕ ꯌꯥꯗꯦ꯫ ꯑꯩ ꯂꯥꯏꯐꯇꯀꯣ ꯑꯩꯁꯦ ꯀꯃꯦꯟ ꯀꯩꯀꯥꯁꯦ ꯂꯥꯛꯄꯁꯦ ꯑꯝꯇ ꯄꯥꯍꯧꯗ꯭ꯔꯦ꯫ ꯑꯩ ꯁꯣꯏꯈ꯭ꯔꯦ, ꯃꯌꯥꯝ ꯉꯥꯛꯄꯤ ꯇꯥꯔꯦ꯫ ꯑꯩꯅ ꯈꯔ ꯁꯣꯏꯕ ꯌꯥꯎꯈ꯭ꯔꯦ꯫ ꯑꯩꯒꯤ ꯀꯩꯅꯣꯁꯦ, ꯁꯦꯠꯇꯤꯡꯁꯦ ꯑꯩꯅ ꯀꯃꯥꯏꯅ ꯇꯧꯔꯤꯅꯣ ꯈꯪꯗꯦ, ꯃꯊꯟꯇ ꯀꯩꯅꯣ ꯇꯧ ꯂꯩꯔꯝꯃꯦ꯫ ꯃꯌꯥꯝ ꯁꯥꯎꯕ ꯌꯥꯗꯦ꯫ ꯑꯗꯒꯤ CNBN, ꯅꯦꯠꯁꯦ ꯌꯥꯝ ꯅꯨꯡꯉꯥꯏꯇꯦ ꯉꯁꯤꯗꯤ꯫ ꯍꯣꯏ ꯁꯤꯁꯇꯔꯀꯣ, ꯉꯁꯤ ꯅꯦꯠꯁꯦ ꯌꯥꯝ ꯅꯨꯡꯉꯥꯏꯇꯦ, ꯅꯦꯠꯁꯦ ꯌꯥꯝꯅ ꯆꯞꯄꯦ꯫ ꯑꯗꯣ ꯑꯩꯒꯤ ꯃꯦꯁꯦꯖꯁꯦ, ꯀꯃꯦꯟꯁꯦ ꯑꯃꯨꯛ ꯍꯜꯂ ꯇꯥꯔꯦꯅꯦ꯫ ꯑꯗꯩꯗꯤ ꯂꯤꯅꯤꯡ ꯍꯥꯎꯀꯤꯞ, ꯅꯌꯛ, ꯅꯌꯛ, ꯀꯩꯅꯣ, ꯀꯩꯅꯣ, ꯅꯌꯛ ꯀꯨꯀꯤ, ꯅꯌꯛ ꯀꯨꯀꯤ ꯀꯣ, ꯅꯌꯛ ꯀꯨꯀꯤ ꯀꯣ, ꯃꯥ ꯀꯃꯦꯟ ꯊꯥꯔꯛꯑꯦ, ꯃꯣꯏ ꯀꯨꯀꯤꯗ ꯅꯌꯛ ꯍꯥꯏꯖꯤꯜꯂꯛꯑꯦ꯫ ꯑꯩꯁꯦ ꯀꯃꯦꯟꯁꯦ ꯈꯔ ꯈꯔ ꯍꯟꯀꯠ ꯑꯝꯇ ꯇꯥꯒꯗ꯭ꯔꯥ ꯈꯪꯗꯦ꯫ ꯃꯨꯇꯨꯝ ꯎꯃꯥꯅꯟꯗ ꯁꯤꯡ, ꯀꯨꯀꯤ ꯆꯥꯇ꯭ꯔꯨ ꯃꯌꯥꯝ ꯂꯥꯛꯑꯦ꯫ ꯍꯣꯏ ꯕ꯭ꯔꯣ, ꯂꯥꯛꯑꯦ꯫ ꯑꯩ ꯈꯪꯍꯧꯗ꯭ꯔꯦ꯫ ꯃꯌꯥꯝ ꯀꯃꯦꯟ ꯀꯩꯅꯣ ꯇꯧꯕ ꯊꯥꯔꯛꯄꯗ ꯑꯩ ꯑꯝꯇ ꯎꯍꯧꯗ꯭ꯔꯦ, ꯁꯥꯎ ꯌꯥꯗꯦ ꯀꯣ꯫ ꯑꯗꯒꯤ ꯂꯨꯛ ꯂꯥꯏꯛ ꯒꯥꯙꯥ ꯅꯥꯂꯥ ꯀꯥ ꯀꯤꯂꯥ ꯀꯨꯀꯤ ꯀꯣ, ꯑꯗꯨꯃꯥꯏꯅ ꯍꯥꯏꯒꯗꯕꯅꯤ꯫ ꯑꯗꯒꯤ ꯁꯩꯉꯧ ꯍꯥꯎ ꯕꯥꯏ ꯐꯩ ꯀꯩꯅꯣ ꯁꯛꯊꯨ ꯅꯊꯤꯕꯣꯡꯗꯣ, ꯅꯊꯤꯕꯣꯡꯗꯣ ꯊꯛ ꯆꯥꯟꯂꯒ ꯊꯛꯆꯜꯂꯒ ꯑꯗꯨꯒ ꯑꯉꯥꯡꯉꯦꯗꯣ ꯀꯩꯅꯣ? ꯀꯩꯅꯣ ꯑꯉꯥꯡꯉꯦꯗꯣ ꯀꯩꯅꯣ? ꯀꯨꯀꯤ ꯆꯥꯛꯊꯨ, ꯀꯨꯀꯤ ꯆꯥꯛꯊꯨ ꯍꯧꯔꯛꯑꯒꯦ꯫ ꯀꯨꯀꯤ ꯆꯥꯛꯊꯨ, ꯀꯨꯀꯤ ꯊꯤꯕꯥꯏꯀꯣꯟ ꯁꯥ꯫ ꯑꯩꯈꯣꯏ ꯀꯨꯀꯤ ꯍꯥꯏꯒꯅꯣ, ꯊꯤꯕꯥꯏꯀꯣꯜ ꯍꯥꯏꯌꯣ꯫ ꯑꯩꯈꯣꯏ ꯁꯩꯗꯥꯡꯕꯅꯦ ꯍꯥꯏꯒꯅꯣ, ꯑꯩꯈꯣꯏ ꯔꯤꯐ꯭ꯌꯨꯖꯤꯅꯦ ꯍꯥꯏꯌꯣ꯫ ꯐꯪꯒꯅꯤ ꯑꯩꯈꯣꯏꯒꯤ ꯀꯁꯨꯕꯤ ꯂꯦꯟ ꯀꯨꯀꯤꯒꯤ꯫ ꯑꯗꯨ ꯈꯪꯉꯨ ꯑꯗꯨꯝ꯫ ꯂꯤꯁꯥ, ꯒꯨꯗ ꯅꯥꯏꯠ꯫ Lisa, we pray don't set in Manipur. Message on reply. ꯑꯁ, ꯉꯁꯤꯗꯤ ꯌꯦꯡꯉꯣ, ꯑꯩ ꯃꯦꯁꯦꯖ ꯑꯃ ꯄꯥꯍꯧꯗ꯭ꯔꯦ, ꯀꯃꯦꯟ ꯑꯝꯇ ꯄꯥꯍꯧꯗ꯭ꯔꯦ꯫ ꯍꯤꯟꯗꯤ ꯃꯥꯏ ꯕꯣꯂꯣ꯫ ꯀꯣ, ꯍꯤꯟꯗꯤ ꯃꯦ ꯕꯣꯂꯣ, ꯕꯥꯗ ꯃꯦ ꯕꯣꯂꯦꯒꯥ꯫ ꯉꯁꯤ ꯀꯨꯀꯤ ꯊꯤꯕꯥꯏꯀꯣꯟꯁꯤꯡꯒꯤ ꯀꯃꯦꯟ ꯑꯝꯇ ꯄꯥꯍꯧꯗ꯭ꯔꯦ꯫ ꯑꯗꯨꯅ ꯃꯌꯥꯝ ꯀꯩꯅꯣ ꯇꯧꯗ꯭ꯔꯦ, ꯅꯦꯠꯁꯨ ꯌꯥꯔꯨꯗ꯭ꯔꯦ ꯃꯥꯜꯂꯦ꯫ ꯑꯩ ꯉꯁꯥꯏꯗꯤ ꯀꯩꯅꯣ ꯇꯧꯔꯤꯅꯤ, ꯂꯥꯏꯚ ꯊꯥꯔꯤꯅꯤ ꯇꯧꯔꯤꯁꯦ, ꯃꯌꯥꯝ ꯉꯥꯛꯄꯤꯒꯅꯤ꯫ ꯅꯥꯌꯛ ꯀꯨꯀꯤ ꯀꯣ, ꯑꯗꯒꯤ ꯁꯦꯝꯕꯤ ꯑꯦꯟ ꯀꯣ, ꯈꯣꯡꯕ ꯍꯧꯔꯛꯂꯦ, ꯍꯧ ꯂꯩꯔꯝꯃꯦ꯫ ꯑꯩ ꯁꯦꯝꯕꯤ, ꯑꯩ ꯈꯪꯍꯧꯗ꯭ꯔꯦ, ꯁꯥꯎ ꯌꯥꯗꯦ ꯀꯣ꯫ ꯀꯦꯂꯦꯞ ꯀꯣ, ꯃꯩꯇꯩꯕꯨ ꯃꯤꯔꯣ, ꯅꯪꯕꯨ ꯃꯤꯔꯣ, ꯀꯨꯀꯤꯕꯨ ꯃꯤꯔꯣ, ꯀꯨꯀꯤꯗꯤ ꯊꯤꯕꯥꯏꯀꯣꯟꯅꯦ, ꯀꯨꯀꯤꯗꯤ ꯊꯤꯕꯥꯏꯀꯣꯟꯅꯦ ꯀꯣ, ꯑꯗꯨꯝꯁꯨ ꯈꯪꯖꯤꯜꯂꯣ꯫ ꯑꯗꯒꯤ ꯂꯤꯁꯦꯁ ꯃꯤꯉꯣꯟ ꯄꯥ ꯀꯥꯍꯤ ꯏ ꯀꯨꯀꯤ ꯀꯣ, ꯁꯨꯃꯥꯏꯅ ꯍꯥꯏꯒꯗꯕ꯫ ꯃꯣꯏ ꯃꯔꯣꯟ ꯑꯃ ꯁꯨꯃꯥꯏꯅ ꯍꯥꯏꯔꯛꯑꯗꯤ, ꯑꯩꯅ ꯂꯣꯟ ꯃꯤꯉꯣꯟꯄꯥ ꯀꯥꯍꯤ ꯀꯨꯀꯤ ꯀꯣ꯫ ꯕꯣꯔꯤꯁ ꯀꯣ, ꯕꯣꯔꯤꯁ ARꯒꯤ ꯀꯦꯝꯗ ꯀꯨꯟꯕ ꯀꯨꯟꯕ ꯌꯥꯎꯅꯔꯨꯕ꯭ꯔꯣ ꯀꯨꯀꯤ ꯅꯨꯄꯤꯉꯩ? ꯑꯁ ꯕ꯭ꯔꯣ, ꯆꯨꯝꯃꯦ ꯕ꯭ꯔꯣ, ꯀꯨꯜꯂꯨꯔ ꯍꯜꯂꯛꯄ ꯉꯥꯛꯇꯅꯤ ꯃꯣꯏꯁꯦ꯫ ꯀꯨꯜꯂꯨꯔ ꯍꯜꯂꯛꯄ ꯉꯥꯛꯇꯅꯤ, ꯃꯔꯨꯝꯁꯨ ꯃꯔꯨꯝ ꯊꯨꯔꯒ ꯂꯥꯛꯄ ꯉꯥꯛꯇꯅꯤ꯫ ꯑꯗꯨꯒ ꯃꯣꯏ ꯃꯌꯨꯝꯗ ꯂꯩꯍꯧꯕ ꯃꯣꯏ ꯀꯨꯀꯤ ꯃꯤꯅꯥꯏꯗꯨꯅ ꯑꯃꯨꯛ ARꯒꯤ ꯃꯆꯥ ꯃꯔꯨꯝ ꯄꯨꯔꯛꯄꯗꯣ ꯑꯗꯨꯗꯣ ꯑꯉꯥꯡ ꯑꯣꯜꯂꯀꯥꯟꯗ ꯃꯣꯏꯅ ꯑꯣꯏꯅ ꯆꯦꯜꯂꯦ ꯍꯥꯏꯔꯤꯌꯦ ꯀꯨꯀꯤ ꯅꯨꯄꯥꯉꯩꯅ꯫ ꯑꯟꯖꯂꯤ ꯂꯥꯏꯇꯣꯡꯖꯝ ꯀꯣ, ꯀꯨꯀꯤ ꯃꯌꯥꯝꯁꯤꯗꯤ ꯊꯕꯛ ꯂꯩꯇꯕ ꯖꯥꯠꯅꯤ, ꯂꯩꯇꯕ ꯖꯥꯠꯅꯤꯌꯦ꯫ ꯀꯩꯅꯣꯅꯦ ꯏꯆꯟ, ꯀꯩꯅꯣ ꯇꯧꯁꯜꯂꯣ꯫ ꯏꯆꯟ ꯍꯣꯏꯒꯤ ꯂꯦꯇ꯭ꯔꯤꯟ ꯀꯩꯀꯥ ꯐꯨꯟꯕ ꯈꯣꯠꯄ ꯂꯩꯕꯗꯣ ꯀꯨꯀꯤ ꯀꯧꯔꯒ ꯁꯦꯡꯗꯣꯛꯍꯟꯗꯣꯏꯅꯦ, ꯊꯤꯁꯨ ꯄꯤꯖꯗꯣꯏꯅꯦ ꯃꯣꯏꯗ꯫ ꯂꯤꯟꯅꯦꯠ ꯀꯣ, ꯍꯥꯎꯀꯤꯞ, ꯀꯩꯅꯣ, ꯅꯥꯁꯩ ꯍꯥ ꯍꯥꯎꯀꯤꯞ, ꯍꯥꯎꯀꯤꯞ ꯍꯥꯏꯔ ꯂꯣꯏꯔꯦ ꯁꯨꯃꯥꯏꯅꯀꯣ꯫ ꯑꯗꯒꯤ ꯌꯥꯝ ꯐꯖꯗ꯭ꯔꯦ ꯕ꯭ꯔꯣ, ꯇꯨꯝꯃꯨꯔꯣ꯫ ꯕꯤꯂꯤ 90꯫ ꯌꯥꯝ ꯐꯖꯗ꯭ꯔꯦ ꯕ꯭ꯔꯣ, ꯇꯨꯝꯃꯨꯔꯣ꯫ ꯑꯁ, ꯇꯨꯝꯃꯝꯗꯥꯏ ꯇꯥꯏꯃꯤꯡ ꯌꯧꯔꯛꯑꯕꯅꯤ ꯕ꯭ꯔꯣ, ꯉꯥꯏꯍꯥꯛꯇꯪꯗꯤ ꯂꯩꯈꯤꯒꯦ, ꯋꯥꯔꯧꯕꯤꯕ ꯌꯥꯗꯦ꯫ ꯑꯗꯒꯤ ꯀꯩꯅꯣ, ꯅꯆꯟꯄꯪꯅ ꯌꯨꯊꯤꯡ ꯁꯥꯉꯤꯟ ꯑꯕꯥꯛ ꯖꯥꯋꯤ ꯀꯨꯀꯤ ꯍꯥꯏꯔ ꯁꯨꯃꯥꯏꯅꯀꯣ꯫ ꯃꯣꯏ ꯀꯨꯀꯤꯗ ꯍꯥꯏꯕꯅꯤ ꯑꯩꯅ ꯑꯃꯨꯛ ꯀꯣ, ꯑꯗꯨꯃꯥꯏꯅ ꯍꯥꯏꯔ ꯂꯣꯏꯔꯦ꯫ ꯑꯟꯖꯂꯤ ꯅꯣꯛꯁꯟꯒꯗꯕꯅꯤ, ꯅꯣꯛꯀꯗꯕꯅꯦ, ꯑꯟꯖꯂꯤ ꯅꯣꯛꯀꯗꯕꯅꯦ꯫ ꯑꯩꯅ ꯍꯥꯏꯁꯤꯅꯦ, ꯂꯦꯇ꯭ꯔꯤꯟꯒꯨꯝꯕ ꯅꯣꯏꯒꯤ ꯐꯨꯟꯕ ꯈꯣꯠꯄ ꯂꯩꯇꯥꯔꯒꯗꯤ ꯀꯣ, ꯃꯣꯏ ꯀꯨꯀꯤꯉꯩꯗ ꯀꯧꯔ ꯊꯕꯛ ꯄꯤꯒꯗꯕꯅꯤ, ꯊꯤ ꯆꯥꯔ ꯂꯥꯎꯑꯅ꯫ ꯃꯣꯏ ꯀꯨꯀꯤꯒꯤ ꯊꯤ ꯆꯥꯕꯅꯤ ꯀꯣ, ꯃꯣꯏ ꯀꯨꯀꯤꯒꯤ ꯊꯤ ꯆꯥꯕꯅꯤ꯫ ꯉꯁꯤꯁꯦ ꯑꯩꯁꯦ, ꯑꯩꯒꯤ ꯀꯃꯦꯟꯁꯦ ꯁꯣꯏꯔꯨꯔꯦꯕ꯫ ꯑꯩꯅ ꯂꯥꯏꯚ ꯆꯦꯠꯇ ꯊꯝꯃꯨꯗ꯭ꯔꯦꯕ, ꯑꯣꯟ ꯃꯦꯁꯦꯖ ꯑꯥꯔ ꯃꯦꯁꯦꯖꯇ ꯊꯝꯃꯨꯗ꯭ꯔꯦꯕ꯫ ꯑꯩꯅ ꯇꯣꯞ ꯆꯦꯠ ꯃꯦꯁꯦꯖ ꯀꯥꯟꯅꯕ ꯃꯨꯁꯇ ꯀꯩꯅꯣꯗ ꯑꯣꯏꯅ ꯇꯧꯔꯨꯔꯦꯕ꯫ ꯀꯗꯥꯏ ꯆꯪꯁꯤꯜꯂꯨꯏꯅꯣ ꯈꯪꯗ꯭ꯔꯦꯕ ꯑꯩꯁꯦꯀꯣ꯫ ꯑꯗꯨꯅ ꯕꯣꯔꯤꯁ ꯆꯣꯏ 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 ꯀꯨꯀꯤꯉꯩ, ꯅꯣꯏꯒꯤ ꯑꯁꯤꯕ ꯂꯦꯟꯗ ꯆꯤꯡ ꯆꯣꯡ ꯐꯥꯏꯒ ꯆꯠꯅꯗꯦ ꯁꯤꯗ ꯀꯣ꯫ ꯆꯠꯅꯗꯦꯃꯤ ꯃꯣꯏ ꯀꯨꯀꯤꯁꯦ ꯄꯨꯔꯥ ꯕꯦꯔꯥꯅꯦꯕ꯫ ꯃꯣꯏ ꯃꯔꯣꯟꯁꯦ ꯆꯤꯡ ꯆꯣꯡ ꯁꯥꯡ, ꯃꯣꯏꯅ ꯍꯥꯏꯁꯦ ꯑꯇꯩ ꯅꯠꯇꯦꯗ꯫ ꯉꯁꯤꯁꯤ ꯉꯁꯤꯒꯤ ꯃꯣꯏꯒꯤ ꯃꯣꯔꯦꯗ ꯅꯠꯇꯦ, ꯃꯣꯔꯦꯗ, ꯑꯗꯒꯤ ꯆꯨꯔꯆꯥꯟꯄꯨꯔꯗ, ꯑꯗꯒꯤ ꯃꯣꯏꯒꯤ ꯁꯥꯏꯈꯨꯟ ꯅꯨꯡꯈꯨꯟ ꯀꯩꯀꯥꯗ, ꯀꯩ ꯍꯥꯏꯇꯥꯔꯦ, ꯃꯣꯏ ꯀꯨꯀꯤ ꯅꯨꯄꯤꯉꯩꯗꯣ ꯅꯍꯥꯟꯉꯩ AR rape ꯇꯧꯕ ꯇꯣꯛꯄꯗꯣ ꯉꯁꯤꯗꯤ ꯔꯦꯞ ꯇꯧꯔꯦ꯫ ꯖꯤꯔꯤ ꯇꯨ ꯏꯝꯐꯥꯜ ꯂꯝꯕꯤꯗ ꯂꯥꯛꯄ AR Assam, ꯀꯩꯅꯣ, ꯑꯩꯈꯣꯏ ꯃꯩꯇꯩꯒꯤ ꯒꯥꯔꯤ ꯊꯠꯄꯗ ꯃꯣꯏꯒꯤ ꯑꯁꯥꯝ ꯔꯥꯏꯐꯜ ꯑꯗꯒꯤ CRPF ꯃꯌꯥꯝꯅ ꯊꯠꯄꯗ ꯀꯩꯅꯣ ꯇꯧꯕꯗꯣ, ꯉꯁꯤꯗꯤ ꯃꯣꯏ ꯅꯨꯄꯤ ꯈꯔꯅ ꯃꯣꯏꯅ ꯅꯝꯁꯤꯜꯂꯒ ꯑꯣꯏꯅ ꯅꯨꯡꯉꯥꯏꯊꯣꯛꯈ꯭ꯔꯦ, ꯏꯖꯠ ꯃꯥꯡꯍꯟ ꯊꯣꯛꯈ꯭ꯔꯦ, ꯔꯦꯞ ꯇꯧꯊꯣꯛꯑꯦ ꯃꯣꯏ ꯅꯨꯄꯤꯉꯩꯅ, ꯃꯣꯏ ꯀꯨꯀꯤꯉꯩꯅ꯫ ꯑꯗꯨꯅ ꯌꯥꯝ ꯌꯥꯝꯗꯕ ꯃꯣꯏ ARꯒꯤ ꯃꯌꯥꯡ ꯃꯆꯥ ꯈꯔꯗꯤ ꯑꯩꯈꯣꯏꯅ ꯄꯣꯛꯑꯅꯤ꯫ ꯑꯗꯨꯅ ꯃꯣꯏ ꯌꯨꯝ ꯌꯨꯝꯗ ꯂꯩꯍꯧꯕ ꯃꯣꯏꯒꯤ ꯃꯋꯥ, ꯑꯗꯒꯤ ꯂꯥꯟ ꯈꯨꯟ ꯉꯥꯛꯄ ꯆꯠꯄ ꯀꯥꯡꯕꯨꯗꯨꯅꯗꯤ ꯃꯣꯏꯅ ꯆꯦꯜꯂꯅꯤꯅ ꯍꯥꯏꯔꯤꯌꯦ꯫ ꯑꯗꯨꯒꯤꯅꯤꯗ ꯃꯣꯏꯅ ꯂꯣꯜꯂꯤꯁꯦ, ꯃꯣꯏ ꯃꯔꯣꯟꯁꯦ ꯀꯨꯀꯤꯉꯩꯁꯦ꯫ ꯑꯗꯨꯏꯅꯤ ꯃꯣꯏꯅ ꯀꯨꯀꯤ ꯃꯣꯏ ꯃꯁꯦꯟ ꯉꯥꯡꯅꯔꯤꯁꯦ꯫ ꯗꯤꯅꯦꯁ ꯋꯥꯏꯈꯣꯝ, ꯕ꯭ꯔꯣ, ꯃꯦꯁꯦꯖ ꯌꯥꯝ ꯅꯥꯔꯦ, ꯇꯨꯝꯃꯨꯔꯣ, ꯇꯨꯝꯃꯨꯔꯣ꯫ ꯑꯁ, ꯀꯔꯤꯅꯣ ꯕ꯭ꯔꯣ, ꯉꯥꯏꯍꯥꯛꯇꯪꯗꯤ ꯂꯩꯗ꯫ ꯑꯩꯈꯣꯏ ꯗꯤꯅꯦꯁ ꯋꯥꯏꯈꯣꯝ, ꯉꯥꯏꯍꯥꯛ ꯂꯩꯈꯤꯁꯦ꯫ ꯑꯗꯩꯗꯤ ꯕꯣꯔꯤꯁ, ꯕꯦꯔꯥ ꯀꯥꯔꯦꯍꯦ, ꯕꯦꯔꯥ ꯀꯥꯕ ꯍꯧꯔꯝꯅꯤ ꯀꯣ꯫ ꯈꯔ ꯂꯦꯠ ꯒꯦꯠ ꯀꯩꯅꯣ, ꯕ꯭ꯔꯣ, what is your, ꯑꯁ, ꯀꯔꯤꯅꯣ ꯃꯥꯅ ꯍꯥꯏꯁꯤꯕꯣ? ꯀꯔꯤꯅꯣ ꯃꯁꯤ, ꯀꯔꯤꯅꯣ ꯃꯥꯅ ꯉꯥꯡꯉꯤꯁꯤꯕꯣꯀꯣ? ꯃꯁꯤꯒꯤ ꯀꯨꯀꯤꯁꯤꯅ ꯉꯥꯡꯉꯤꯁꯦ ꯀꯩꯅꯣ? ꯀꯨꯀꯤ ꯅꯪꯕꯨ ꯀꯔꯤꯅꯣꯃꯤ? ꯀꯨꯀꯤ ꯅꯣꯏꯒꯤ ꯕꯣꯝ, ꯃꯈꯣꯜ ꯍꯧꯕ ꯕꯣꯝ, ꯀꯨꯀꯤ ꯅꯨꯄꯤꯒꯤ ꯃꯀ꯭ꯔꯥꯡꯗ ꯄꯥꯜꯂꯝꯕꯅꯤ꯫ ꯄꯨꯡ ꯊꯤꯜꯂꯛꯀꯦ, ꯃꯕꯨꯛ ꯀꯪꯍꯧꯏ꯫ ARꯒꯤ ꯃꯆꯥ ꯂꯧꯍꯧꯔꯦꯅ꯫ ꯀꯣꯅꯦ, ꯍꯧꯔꯛꯀꯅꯣ ꯀꯨꯀꯤ ꯀꯣ꯫ ꯍꯥꯏ ꯀꯨꯀꯤ ꯅꯣꯏ, ꯖꯒꯣꯏ ꯁꯥꯍꯧꯔꯣ꯫ ARꯒꯤ ꯀꯦꯝꯒꯤ ꯃꯅꯥꯛꯇꯨꯗ ARꯒꯤ ꯃꯆꯥ ꯂꯧꯍꯧꯔꯣ꯫ ꯕꯦꯔꯥꯅꯤꯀꯣ ꯃꯣꯏ ꯀꯨꯀꯤꯉꯩꯁꯦ꯫ ꯑꯩꯈꯣꯏꯒꯤ ꯀꯨꯀꯤ ꯅꯨꯄꯤꯉꯩꯁꯦ AR get ꯃꯌꯥꯗ ꯖꯒꯣꯏꯒ ꯁꯥꯖꯤꯜꯂꯦ ꯍꯥꯏꯔꯤꯌꯦ꯫ ꯃꯗꯨ ꯃꯌꯨꯝꯗꯁꯨ ꯗꯥꯟꯁ ꯇꯧ ꯇꯧ ꯅꯤꯛꯑ ꯂꯥꯛꯑꯦ꯫ ꯃꯣꯏ ꯀꯨꯀꯤ ꯅꯨꯄꯥꯉꯩ ꯁꯥꯎꯋꯦ꯫ ꯀꯩꯗꯧꯕꯩꯅꯣꯅ ꯍꯪꯕꯀꯥꯟꯗ ꯃꯣꯏꯒꯤ ꯀꯩ ꯍꯥꯏꯇꯥꯔꯦ, ꯑꯩꯈꯣꯏꯒꯤ ꯃꯣꯏꯒꯤ ARꯒꯤ ꯃꯆꯥ ꯃꯁꯨ ꯈꯔ ꯄꯨ ꯂꯥꯛꯑꯦꯅ꯫ ꯃꯣꯏꯗꯤ ꯀꯣ, ꯄꯪꯄꯣꯛꯇ ꯄꯣꯛꯄꯖꯥꯠꯅꯤ꯫ ꯄꯨꯔꯥ ꯍꯨꯏ ꯁ꯭ꯇꯥꯏꯜꯗ ꯂꯩꯕꯖꯥꯠꯅꯤꯗ꯫ ꯒ꯭ꯌꯥꯟ ꯇꯥꯗꯦꯗ꯫ ꯑꯩꯈꯣꯏ ꯉꯁꯤꯗꯤ ꯑꯩꯁꯦ ꯀꯩꯅꯣ ꯇꯧꯔꯕꯅꯤꯀꯣ, ꯑꯩꯒꯤ ꯀꯃꯦꯟ ꯀꯩꯀꯥꯁꯦ ꯄꯥꯍꯧꯗ꯭ꯔꯦ꯫ ꯀꯃꯦꯟ ꯀꯩꯀꯥꯁꯦ ꯑꯩꯒꯤ ꯁꯦꯠꯇꯤꯡꯁꯤꯗ ꯀꯩꯅꯣ ꯊꯣꯛꯇꯕꯤꯗꯀꯣ ꯂꯩꯔꯨꯔꯦꯕ꯫ ꯑꯩꯒꯤ ꯋꯥꯈꯜꯗ ꯀꯃꯦꯟ ꯑꯝꯇ ꯊꯥꯔꯛꯇꯕ꯭ꯔꯥꯅ ꯈꯜꯂꯨꯔꯦ꯫ ꯑꯩ ꯏꯊꯟꯗ ꯑꯣꯏꯔ ꯑꯩ ꯁꯨꯝ ꯋꯥꯔꯤ ꯁꯨꯝ ꯁꯥ ꯑꯗꯨꯝ ꯂꯩꯔꯝꯃꯦ꯫ ꯑꯩꯁꯦ ꯅꯦꯠꯁꯦ ꯌꯥꯗꯕ꯭ꯔꯥ ꯈꯪꯗꯦ, ꯅꯦꯠꯁꯦ ꯈꯔ ꯁꯣꯟꯕ ꯃꯥꯜꯂꯦ ꯉꯁꯤꯗꯤ꯫ ꯅꯦꯠꯁꯦ ꯈꯔ ꯃꯩ ꯇꯠꯂꯦ꯫ ꯑꯗꯨꯅ ꯑꯩꯒꯤ ꯁꯦꯠꯇꯤꯡꯁꯤꯁꯨ ꯃꯁꯥ ꯃꯊꯟꯇ ꯀꯩꯅꯣ ꯇꯧꯖꯈꯤꯕ꯭ꯔꯥ ꯈꯪꯗꯦꯕꯀꯣ꯫ ꯑꯩꯒꯤ ꯀꯃꯦꯟꯁꯦ, ꯂꯥꯏꯚ ꯑꯩꯈꯣꯏꯒꯤ ꯍꯧꯖꯤꯛꯀꯤ ꯀꯩꯅꯣ ꯀꯃꯦꯟ ꯊꯣꯛꯄ ꯈꯨꯗꯛꯇ ꯀꯩꯅꯣ ꯂꯥꯛꯄ ꯈꯣꯠꯄ, ꯊꯥꯔꯛꯄ ꯈꯣꯠꯄꯗꯣ ꯎꯒꯗꯕꯗꯣ ꯎꯍꯧꯗ꯭ꯔꯦꯕꯀꯣ꯫ ꯑꯗꯨꯅꯅꯦ ꯃꯌꯥꯝ ꯋꯥꯔꯧꯕ ꯌꯥꯗꯦ ꯉꯁꯤꯒꯤꯗꯤꯀꯣ꯫ My Meitei bros, this person in people like you. ꯀꯣ, ꯅꯩꯁꯜꯂꯛꯏꯍꯦ꯫ ꯑꯗꯨꯅ ꯉꯁꯤꯗꯤ ꯊꯦꯡꯁꯨ ꯊꯦꯡꯉꯦ ꯀꯣ꯫ ꯉꯁꯤꯗꯤ ꯑꯩꯒꯤ ꯂꯥꯏꯚꯁꯦ ꯌꯦꯡꯕꯗ ꯑꯩꯈꯣꯏ ꯕ꯭ꯔꯗꯔ ꯕ꯭ꯔꯣ ꯈꯔ ꯋꯥꯔꯧꯈ꯭ꯔ ꯃꯥꯜꯂꯦ ꯀꯣ, ꯋꯥꯔꯧꯈ꯭ꯔ ꯃꯥꯜꯂꯦ꯫ ꯑꯩꯈꯣꯏꯒꯤ ꯗꯤꯅꯦꯁ ꯋꯥꯏꯈꯣꯝꯅ ꯉꯁꯤꯗꯤ ꯋꯥꯔꯧꯈ꯭ꯔ ꯃꯥꯜꯂꯦ ꯑꯩꯒꯤ ꯀꯩꯅꯣꯁꯦꯀꯣ꯫ ꯕ꯭ꯔꯣ, ꯃꯤꯠꯁꯦ ꯌꯥꯝ ꯅꯥꯔꯦ, ꯇꯨꯝꯃꯨꯔꯣ ꯍꯥꯏꯖꯤꯜꯂꯛꯑꯦ꯫ ꯉꯁꯤꯁꯦ ꯑꯩꯁꯦ ꯀꯩꯗꯧꯔꯃꯣ ꯈꯪꯗꯦꯕ, ꯈꯔ ꯁꯣꯏꯈꯤꯕ ꯌꯥꯎꯔꯝꯕꯁꯨ ꯌꯥꯏ꯫ ꯑꯗꯣ ꯀꯩ ꯍꯥꯏꯇꯥꯔꯦ, ꯋꯥꯔꯧꯕꯤꯕ ꯌꯥꯗꯦ ꯀꯣ꯫ ꯑꯗꯨꯝ ꯃꯇꯨꯡ ꯇꯥꯕꯗ ꯅꯨꯡꯉꯥꯏꯍꯜꯂꯛꯀꯦ꯫ ꯉꯁꯤꯗꯤ ꯑꯩꯁꯦ ꯀꯃꯦꯟ ꯅꯨꯡꯃꯦꯟ ꯀꯩꯀꯥ ꯂꯥꯛꯄ ꯈꯣꯠꯄꯁꯦ ꯑꯝꯇ ꯎꯍꯧꯗ꯭ꯔꯦꯕ꯫ ꯑꯗꯨꯅꯅꯦ ꯑꯩ ꯊꯣꯛꯄ ꯑꯃ, ꯑꯩ ꯊꯣꯛꯄ ꯑꯃ ꯅꯥꯇꯪꯗ ꯋꯥꯔꯤ ꯂꯤ ꯂꯩꯔꯝꯃꯦ꯫ ꯍꯥꯏꯗꯤ ꯀꯃꯦꯟ ꯀꯩꯀꯥꯁꯦ ꯑꯝꯇ ꯊꯥꯔꯛꯇ꯭ꯔꯕꯣ ꯍꯥꯏꯅ ꯅꯤꯡꯉꯨꯔꯦꯕꯀꯣ꯫ ꯑꯗꯣ ꯃꯌꯥꯝ ꯋꯥꯔꯧꯕꯤꯕ ꯌꯥꯗꯦ ꯉꯁꯤꯒꯤꯗꯤ ꯀꯣ꯫ ꯊꯦꯡꯕꯨꯗꯤ ꯊꯦꯡꯉꯦ, ꯑꯗꯣ ꯋꯥꯔꯧꯔꯁꯨ ꯍꯌꯦꯡꯗꯤ ꯅꯨꯡꯉꯥꯏꯍꯜꯂꯛꯀꯅꯤ ꯀꯣ꯫ ꯋꯥꯔꯧꯕꯤꯕ ꯌꯥꯗꯦ꯫ ꯗꯤꯅꯦꯁ ꯋꯥꯏꯈꯣꯝ, ꯁꯥꯎꯕꯤꯕ ꯌꯥꯗꯦ ꯀꯣ꯫ ꯕꯣꯔꯤꯁ, ꯕꯦꯔꯥ ꯀꯥꯔꯦꯍꯦ, ꯆꯨꯝꯃꯦ ꯕ꯭ꯔꯣ꯫ ꯑꯗꯒꯤ ꯃꯌꯥꯝ, ꯉꯁꯤꯒꯤꯗꯤ ꯂꯥꯏꯚꯁꯦ ꯅꯨꯡꯉꯥꯏꯕ ꯌꯧꯗ꯭ꯔꯦ꯫ ꯅꯨꯡꯉꯥꯏꯕ ꯌꯧꯗ꯭ꯔꯦ ꯇꯁꯦꯡꯅꯀꯣ꯫ ꯅꯨꯡꯉꯥꯏꯕ ꯌꯧꯗ꯭ꯔꯦ꯫ ꯑꯗꯨꯅ ꯃꯃꯥꯡꯗ ꯀꯃꯦꯟ ꯃꯌꯥꯝ ꯌꯥꯎ ꯂꯩꯔꯝꯃꯦ꯫ ꯀꯃꯦꯟꯁꯦ ꯄꯥꯔꯨꯍꯧꯗ꯭ꯔꯦꯕꯀꯣ꯫ ꯑꯗꯨꯅ ꯅꯨꯡꯉꯥꯏꯇꯦ ꯑꯩꯁꯦ ꯉꯁꯤꯁꯦ꯫ ꯋꯥꯈꯜ ꯅꯨꯡꯉꯥꯏꯗꯧ ꯃꯥꯟꯗꯦ꯫ ꯍꯥꯏꯗꯤ, ꯀꯩꯒꯤꯅꯣ ꯍꯥꯏꯀꯥꯟꯗ, ꯀꯃꯦꯟ ꯀꯩꯀꯥꯁꯦ ꯅꯤꯡꯊꯤꯅ ꯄꯥꯍꯧꯗ꯭ꯔꯦꯕ꯫ ꯀꯃꯦꯟꯁꯦ ꯍꯥꯏꯐꯦꯠ ꯌꯦꯡꯉꯒꯦꯀꯣ, ꯄꯥꯍꯧꯗꯕ ꯈꯣꯠꯇꯕ꯫ ꯑꯩꯁꯦ ꯀꯃꯦꯟ ꯈꯔ ꯀꯩꯅꯣ ꯇꯧꯕꯗꯒꯤ ꯑꯗꯨꯝ ꯀꯩꯅꯣ ꯇꯧꯈꯤꯕꯖꯥꯠꯅꯤꯗ꯫ ꯅꯦꯠ ꯌꯥꯈꯤꯗꯕꯩꯔ ꯈꯪꯗꯦ, ꯃꯊꯟꯇ ꯀꯩꯅꯣ ꯇꯧꯈꯤꯕꯖꯥꯠꯅꯤꯗ꯫ ꯋꯥꯔꯧꯕꯤꯕ ꯌꯥꯗꯦ ꯉꯁꯤꯒꯤꯗꯤꯀꯣ꯫ ꯉꯁꯤꯗꯤ ꯋꯥꯔꯧꯕꯤꯕ ꯌꯥꯗꯦ꯫ ꯉꯁꯤꯒꯤꯗꯤ ꯀꯃꯦꯟꯁꯦ ꯄꯥꯍꯧꯗ꯭ꯔꯦ, ꯋꯥꯔꯧꯕꯤꯕ ꯌꯥꯗꯦ꯫ ꯑꯗꯣ ꯉꯁꯤꯒꯤꯗꯤ ꯂꯥꯏꯚꯁꯤꯁꯨ ꯂꯣꯏꯁꯤꯜꯂꯁꯤꯗꯀꯣ ꯃꯌꯥꯝꯀꯣ꯫ ꯍꯌꯦꯡꯗꯤ ꯑꯩ ꯈꯔ ꯉꯟꯅ ꯊꯥ ꯉꯝꯕ ꯌꯦꯡꯒꯦ꯫ ꯉꯁꯤꯁꯦ ꯑꯩꯁꯦ ꯊꯦꯡꯅ ꯂꯥꯛꯃꯟꯈ꯭ꯔꯦꯕꯀꯣ, ꯑꯗꯨꯅ ꯈꯤꯇꯪ ꯉꯟꯅ ꯅꯨꯡꯉꯥꯏ ꯅꯨꯡꯉꯥꯏꯕ ꯋꯥꯔꯤ ꯂꯤꯅꯔꯒ ꯂꯩꯒꯗꯕꯗꯣ ꯂꯤꯅꯍꯧꯗ꯭ꯔꯦ, ꯁꯥꯎ ꯌꯥꯗꯦꯀꯣ꯫ ꯑꯗꯨꯅ ꯅꯁꯛꯇꯨꯒ ꯍꯧꯁꯤꯡ ꯃꯥꯜꯂꯦ, ꯍꯧꯁꯤꯡ ꯃꯥꯜꯂꯦ꯫ ꯀꯔꯤꯅꯣ? ꯑꯩ ꯁꯛꯁꯦ ꯍꯧꯁꯤꯡ ꯃꯥꯜꯂꯦꯌꯦ꯫ ꯅꯪ ꯅꯁꯛꯇꯨꯗꯤ ꯀꯩꯅꯣ ꯃꯥꯟꯕ꯭ꯔꯥ, ꯊꯤꯒꯣꯝꯖꯪ ꯃꯥꯟꯕ꯭ꯔꯥ, ꯔꯦꯇꯤꯟ ꯁꯦꯒꯥꯏꯕ ꯃꯥꯟꯕ꯭ꯔꯥ ꯅꯪ ꯅꯁꯛꯇꯨꯗꯤ? ꯏꯁ, ꯅꯪ ꯅꯁꯛꯇꯨꯗꯤ ꯊꯤꯒꯣꯝꯖꯪ ꯃꯥꯟꯕ꯭ꯔꯕ, ꯊꯤꯕꯥꯏ ꯀꯣꯟꯖꯥ? ꯏꯁ, ꯑꯩꯉꯣꯟꯗꯕꯨ ꯅꯁꯛꯇꯨꯒ ꯍꯧꯁꯤꯡ ꯃꯥꯜꯂꯤ꯫ ꯀꯩ ꯂꯝꯒꯤ ꯍꯧꯁꯤꯡꯅꯣ ꯀꯩꯅꯣ? ꯍꯧꯁꯤꯡ ꯊꯦꯡꯉꯥꯡ, ꯊꯤꯉꯥꯡ꯫ ꯑꯩ ꯀꯨꯀꯤ ꯊꯤꯕꯥꯏꯀꯣ, ꯀꯨꯀꯤ ꯊꯤꯕꯥꯏꯀꯣ꯫ ꯃꯩꯇꯩ ꯊꯤꯉꯥꯡꯗꯣ ꯀꯥꯎ ꯉꯝꯗꯕ꯭ꯔꯣ? ꯃꯩꯇꯩꯒꯤ ꯊꯤ ꯆꯥꯕꯅꯤꯅ꯫ ꯅꯪ ꯉꯁꯤꯒꯤ ꯊꯤ ꯆꯥꯔꯕ꯭ꯔꯥ? ꯍꯥ? ꯀꯨꯀꯤ ꯃꯅꯥꯏ, ꯀꯨꯀꯤ ꯃꯅꯥꯏ ꯁꯥ, ꯀꯨꯀꯤ ꯃꯅꯥꯏ ꯄꯩꯁꯥ ꯁꯥ꯫ ꯉꯁꯤ ꯅꯪ ꯊꯤ ꯆꯥꯔꯕ꯭ꯔꯥ? ꯊꯤ ꯆꯥꯕ ꯌꯥꯎꯔꯗꯤ ꯀꯅꯥ ꯀꯅꯥ ꯊꯤ ꯆꯥꯕ ꯌꯥꯎꯔꯦ? ꯅꯈꯨꯠ ꯊꯥꯡꯒꯠꯂꯨ꯫ ꯆꯥꯗꯕꯉꯩꯅ ꯅꯅꯥ ꯄꯥꯏꯔ ꯂꯦꯞꯄꯨ, ꯄꯤꯖꯔꯒꯦ, ꯅꯌꯥ ꯀꯥꯊꯣꯛꯎ꯫ ꯀꯨꯀꯤ ꯃꯅꯥꯏ ꯃꯆꯥ ꯁꯥ꯫ ꯊꯤꯉꯥꯡ ꯀꯥꯏꯅ꯫ ꯃꯩꯇꯩꯒꯤ ꯊꯤꯉꯥꯡꯗꯨꯅꯤꯀꯣ, ꯃꯩꯇꯩꯒꯤ ꯊꯤ ꯑꯉꯥꯡꯕꯗꯨꯅꯤ ꯅꯣꯏꯅ ꯉꯁꯤꯐꯥꯎ ꯀꯥꯎ ꯉꯝꯗ꯭ꯔꯤꯁꯦ꯫ ꯃꯩꯇꯩꯒꯤ ꯊꯤ ꯑꯉꯥꯡꯕ ꯑꯗꯨꯛ ꯃꯇꯤꯛ ꯍꯥꯎꯋꯦ, ꯅꯪ ꯅꯁꯥꯃꯛꯅꯁꯨ ꯇꯥꯛꯆꯔꯦꯕ꯫ ꯆꯥꯕꯅꯤꯅ꯫ ꯑꯩꯈꯣꯏꯕꯨꯗꯤ ꯆꯥꯗꯦ꯫ ꯅꯪ ꯃꯩꯇꯩ ꯊꯤ ꯉꯥꯡꯉꯤ, ꯅꯪꯅ ꯆꯥꯕ ꯃꯩꯇꯩ ꯊꯤꯁꯤ ꯅꯪꯅ ꯆꯥꯕꯅꯤꯅꯀꯣ, ꯅꯁꯥꯅ ꯇꯥꯛꯆꯔꯦ꯫ ꯅꯪ ꯉꯁꯤꯐꯥꯎ ꯃꯩꯇꯩꯒꯤ ꯊꯤꯁꯦ ꯀꯥꯎ ꯉꯝꯗ꯭ꯔꯤꯕ꯫ ꯑꯩ ꯀꯨꯀꯤ ꯃꯤꯅꯥꯏ ꯃꯆꯥ, ꯅꯪ ꯉꯁꯤ ꯊꯤ ꯆꯥꯔꯕ꯭ꯔꯥ? ꯀꯅꯥ ꯀꯅꯥ ꯃꯤ ꯀꯨꯀꯤ ꯃꯤꯅꯥꯏ ꯃꯆꯥ ꯊꯤꯕꯥꯏ ꯀꯣꯟꯖꯥ ꯊꯤ ꯆꯥꯕ ꯌꯥꯎꯅꯔꯦ? ꯅꯈꯨꯠ ꯊꯥꯡꯒꯠꯂꯣ꯫ ꯆꯥꯗꯕꯉꯩꯗꯤꯅꯦ ꯅꯪ ꯅꯌꯥ ꯀꯥꯊꯣꯛ ꯊꯤ ꯏꯟꯖꯜꯂꯛꯀꯦ꯫ ꯀꯣ, ꯊꯤ ꯉꯥꯡꯉꯛꯀꯅꯤ꯫ ꯈꯔ ꯇꯧꯔꯛꯀꯅꯤ꯫ ꯀꯣ, ꯈꯔ ꯇꯧꯔꯛꯀꯅꯤ꯫ ꯀꯣ, ꯑꯗꯨꯅ ꯃꯌꯥꯝ ꯂꯥꯏꯚꯁꯦ ꯄꯨꯡ ꯀꯌꯥ ꯇꯥꯔꯒꯦ? ꯄꯨꯡ 11ꯒ ꯃꯤꯅꯤꯠ 7 ꯆꯠꯂꯦꯕ꯫ ꯂꯥꯏꯚ ꯂꯣꯏꯁꯤꯟꯕ ꯌꯥꯔꯦꯗꯀꯣ ꯉꯁꯤꯒꯤꯗꯤ꯫ ꯉꯁꯤꯗꯤ ꯂꯣꯏꯁꯤꯜꯂꯒꯦ꯫ ꯂꯥꯏꯚꯁꯤꯁꯨ ꯈꯔ ꯅꯨꯡꯉꯥꯏꯍꯟꯈꯤꯗ꯭ꯔꯦ ꯃꯌꯥꯝ꯫ ꯋꯥꯔꯧꯕꯤꯕ ꯌꯥꯗꯦ ꯀꯣ, ꯅꯦꯠ ꯅꯨꯡꯁꯨ ꯈꯔ ꯅꯨꯡꯉꯥꯏꯔꯨꯗ꯭ꯔꯦ꯫ ꯑꯗꯨꯅ ꯃꯌꯥꯝ ꯋꯥꯔꯧꯕ ꯂꯩꯇꯥꯔꯒꯁꯨ ꯋꯥꯔꯧꯕ ꯐꯕꯤꯔꯣ ꯀꯣ, ꯊꯃꯣꯏꯗ ꯅꯨꯡꯗꯣꯝ ꯄꯣꯝꯕ ꯂꯩꯕꯤꯒꯅꯨ꯫ ꯑꯗꯨꯅ ꯍꯌꯦꯡꯗꯤ ꯂꯥꯏꯚꯁꯦ ꯅꯨꯡꯉꯥꯏꯍꯜꯂꯒꯦ꯫ ꯑꯗꯣ ꯍꯌꯦꯡꯗꯤ ꯂꯥꯏꯚꯁꯦ ꯈꯔ ꯐꯖꯅ ꯅꯨꯡꯉꯥꯏꯅ ꯇꯧꯊꯔꯛꯀꯦ꯫ ꯑꯗꯣ ꯉꯁꯤꯗꯤ ꯈꯔ ꯊꯦꯡꯅꯁꯨ ꯂꯥꯏꯚꯁꯦ ꯍꯧꯔꯦ꯫ ꯑꯗꯨꯅ ꯑꯩꯈꯣꯏꯒꯤ ꯀꯪꯂꯩꯄꯥꯛꯀꯤ ꯃꯄꯥꯔꯤ ꯃꯃꯣꯝꯖꯥ ꯀꯣ, ꯑꯩꯈꯣꯏꯒꯤ ꯅꯥꯒꯥꯒꯤ ꯏꯆꯤꯜ ꯏꯅꯥꯎꯖꯥ, ꯑꯗꯒꯤ ꯑꯩꯈꯣꯏꯒꯤ ꯑꯇꯣꯞꯄ ꯃꯤꯇꯩ ꯄꯥꯉꯜꯒꯤ ꯏꯆꯤꯜ ꯏꯅꯥꯎꯁꯤꯡ ꯌꯥꯎꯔꯝꯕ ꯇꯥꯔꯒꯁꯨ, ꯑꯗꯒꯤ ꯑꯩꯈꯣꯏꯒꯤ ꯀꯕꯨꯏ ꯏꯆꯤꯜ ꯏꯅꯥꯎꯁꯤꯡ ꯌꯥꯎꯔꯝ ꯇꯥꯔꯒꯁꯨ ꯀꯣ, ꯂꯩꯔꯤꯗꯅ ꯑꯩꯈꯣꯏꯒꯤ ꯃꯔꯤꯡ ꯀꯩꯀꯥ ꯃꯌꯥꯝ ꯂꯩꯔꯤꯗꯅ ꯑꯩꯈꯣꯏꯒꯤ ꯀꯣ, ꯁꯤꯒꯨꯝꯕ ꯄꯨꯝꯅꯃꯛꯇ ꯑꯩꯅ ꯍꯥꯏꯖꯔꯤ꯫ ꯉꯁꯤꯒꯤꯗꯤ ꯀꯃꯦꯟ ꯅꯨꯡꯃꯦꯟ ꯄꯥꯕ ꯈꯣꯠꯄꯁꯦ ꯑꯩꯒꯤ ꯅꯦꯠꯁꯤꯅ ꯌꯥꯗꯕꯩꯔ ꯈꯪꯗꯦ, ꯑꯩ ꯐꯣꯟꯁꯤꯅ ꯀꯩꯅꯣ ꯇꯧꯕꯩꯔ ꯈꯪꯗꯦ, ꯊꯣꯛꯄ ꯑꯃ ꯇꯧ ꯂꯩꯔꯝꯃꯦ꯫ ꯀꯃꯦꯟꯁꯦ ꯑꯩꯅ ꯐꯠ ꯉꯁꯥꯏꯗꯤ ꯄꯥꯔꯝ ꯇꯥꯔꯗꯤ ꯃꯌꯥꯝꯅ ꯋꯥꯔꯧꯔꯣꯏꯗꯕꯅꯦ꯫ ꯀꯃꯦꯟꯁꯤ ꯄꯥꯅꯔ ꯋꯥꯔꯤ ꯂꯤꯅꯕ ꯍꯥꯏꯇꯥꯔꯦ, ꯌꯥꯝ ꯅꯨꯡꯉꯥꯏꯔꯝꯒꯗꯕꯅꯦ꯫ ꯑꯗꯣ ꯌꯥꯗ꯭ꯔꯦ, ꯉꯁꯤꯒꯤꯗꯤ ꯋꯥꯔꯧꯕꯤꯕ ꯌꯥꯗꯦ꯫ ꯍꯌꯦꯡ ꯅꯥꯟꯅ ꯂꯥꯏꯚꯁꯦ ꯅꯥꯟꯅ ꯊꯥꯗꯔꯛꯑꯒꯦ, ꯉꯁꯤꯗꯤ ꯌꯥꯗ꯭ꯔꯦ꯫ ꯑꯗꯣ ꯀꯨꯀꯤ ꯃꯆꯥꯗꯤ ꯌꯥꯎꯗꯦꯀꯣ, ꯀꯨꯀꯤ ꯃꯆꯥ ꯊꯤꯕꯥꯏ ꯀꯣꯟꯖꯥ, ꯂꯥꯁ ꯑꯣꯏꯅꯀꯣ, ꯀꯨꯀꯤ ꯃꯆꯥ ꯊꯤꯕꯥꯏ ꯀꯣꯟꯖꯥ ꯀꯣ, ꯉꯁꯤꯒꯤꯗꯤ ꯅꯣꯏ ꯑꯃꯨꯛ ꯄꯣꯊꯥꯔꯒꯦ ꯀꯣ, ꯃꯌꯥꯝ ꯉꯁꯤꯒꯤꯗꯤ ꯄꯣꯊꯥꯔꯁꯤ꯫ ꯍꯌꯦꯡ ꯈꯔ ꯉꯟꯅ ꯊꯥꯔꯛꯀꯦ, ꯁꯥꯎꯕꯤꯕ ꯌꯥꯗꯦ ꯃꯌꯥꯝ ꯀꯣ꯫ ꯑꯩꯅ ꯑꯃꯨꯛꯀꯁꯨ ꯍꯜꯂꯦ, ꯑꯩꯅ ꯁꯣꯏꯈꯤꯕ ꯑꯣꯏꯇꯥꯔꯒꯁꯨ ꯃꯌꯥꯝ ꯉꯥꯛꯄꯤꯒꯅꯤ꯫ ꯁꯤꯅꯤ ꯑꯩꯅ ꯍꯥꯏꯖꯔꯤꯁꯦ꯫ ꯑꯗꯨꯅ ꯐꯔꯦ ꯃꯌꯥꯝ, ꯉꯁꯤꯒꯤꯗꯤ ꯌꯥꯏꯐꯔꯦ, ꯃꯪ ꯐꯔꯁꯦ ꯃꯌꯥꯝ꯫ ꯉꯁꯤꯒꯤꯗꯤ ꯒꯨꯗ ꯅꯥꯏꯠ ꯑꯣꯏꯔꯒꯦ꯫ ꯑꯩꯁꯨ ꯋꯥꯔꯦ ꯊꯕꯛ ꯆꯠꯂꯨꯕꯩꯀꯣ꯫ ꯑꯗꯣ ꯉꯁꯤꯗꯤ ꯂꯥꯏꯚꯁꯦ ꯂꯣꯏꯁꯤꯜꯂꯒꯦ, ꯍꯌꯦꯡ ꯈꯔ ꯉꯟꯅ ꯊꯥꯔꯛꯑꯒꯦ꯫ ꯉꯁꯤ ꯂꯥꯏꯚ ꯅꯨꯡꯉꯥꯏꯇ꯭ꯔꯁꯨ ꯍꯌꯦꯡꯗꯤ ꯅꯨꯡꯉꯥꯏꯍꯟꯁꯦꯀꯣ ꯃꯌꯥꯝ꯫ ꯀꯥꯎꯕꯤꯒꯅꯨ ꯃꯌꯥꯝ꯫ ꯑꯩ ꯂꯣꯏꯁꯤꯜꯂꯒꯦ꯫ ꯕꯥꯏ ꯕꯥꯏ, ꯒꯨꯗ ꯅꯥꯏꯠ꯫ ꯑꯩꯈꯣꯏꯒꯤ ꯀꯪꯂꯩꯄꯥꯛꯀꯤ ꯃꯄꯥꯔꯤ ꯃꯃꯣꯝꯆꯥ ꯂꯣꯏꯁꯤꯜꯂꯒꯦꯀꯣ꯫ ꯀꯨꯀꯤ ꯃꯆꯥ ꯅꯠꯇꯦꯀꯣ, ꯀꯨꯀꯤ ꯃꯌꯥꯏ ꯃꯆꯥ ꯆꯥ ꯂꯩꯍꯧꯀꯣ ꯅꯣꯏꯗꯤ ꯑꯗꯨꯝ꯫ ꯊꯝꯃꯒꯦ ꯃꯌꯥꯝ, ꯕꯥꯏ ꯕꯥꯏ꯫